ꯑꯍꯥꯟꯕꯃꯛꯇꯗ ꯄꯨꯛꯅꯤꯡꯒꯤ ꯋꯥꯔꯣꯜ ꯊꯧꯔꯝ ꯇꯥꯕꯤꯔꯤꯕꯁꯤꯡꯕꯨ ꯖꯦꯝ ꯁꯔꯒꯨꯖꯝꯅ ꯇꯔꯥꯝꯅ ꯑꯣꯛꯆꯔꯤ, ꯀꯧꯅꯥꯅ ꯈꯨꯔꯨꯝꯖꯔꯤ꯫ ꯉꯁꯤꯒꯤ ꯄꯨꯛꯅꯤꯡꯒꯤ ꯋꯥꯔꯣꯜ ꯊꯧꯔꯝ ꯑꯁꯤꯒꯤꯗꯃꯛ ꯁꯤꯖꯤꯟꯅꯖꯔꯤꯕ ꯅꯝꯕꯔ 9077282001꯫ ꯅꯝꯕꯔ ꯑꯁꯤꯗ ꯀꯣꯜ ꯇꯧꯕꯤꯗꯨꯅ ꯑꯗꯣꯝꯅ ꯄꯨꯛꯅꯤꯡꯒꯤ ꯋꯥꯔꯣꯜ ꯐꯣꯡꯗꯣꯛꯄꯤꯕ ꯌꯥꯒꯅꯤ꯫ ꯂꯣꯏꯅꯅ ꯉꯁꯤꯒꯤ ꯊꯧꯔꯝ ꯑꯁꯤ ꯌꯨꯇ꯭ꯌꯨꯕ ꯂꯥꯏꯚ ꯁ꯭ꯇ꯭ꯔꯤꯃꯤꯡ ꯑꯃꯗꯤ ꯐꯦꯁꯕꯨꯛ ꯄꯦꯖꯇꯁꯨ ꯍꯥꯏꯔꯤꯕ ꯊꯧꯔꯝ ꯑꯁꯤ ꯂꯥꯏꯚ ꯑꯣꯏꯅ ꯁꯟꯗꯣꯛꯆꯔꯤ꯫ Hello. Hello. Good morning, sir. ꯇꯔꯥꯝꯅ ꯑꯣꯛꯆꯔꯤ, ꯃꯤꯡꯒ ꯂꯩꯐꯝꯒ ꯍꯥꯏꯕꯤꯁꯤ꯫ ꯁꯥꯔ, ꯑꯩ ꯇꯦꯟꯊꯥ ꯇꯣꯔꯕꯥꯟꯗꯒꯤ ꯕ꯭ꯔꯣꯖꯦꯟ꯫ ꯇꯥꯛꯄꯤꯌꯨ, ꯀꯔꯤ ꯋꯥꯐꯝ ꯍꯥꯏꯕꯤꯌꯨ? ꯁꯥꯔ, ꯑꯩꯒꯤ ꯊꯃꯣꯏꯒꯤ ꯑꯣꯏꯕ ꯀꯔꯤꯒꯨꯝꯕ ꯑꯃꯈꯛꯇꯪ ꯁꯥꯔ ꯅꯤꯡꯁꯤꯡꯖꯔꯛꯀꯦ꯫ ꯁꯥꯔ, ꯑꯩꯈꯣꯏꯒꯤ ꯇꯣꯔꯕꯥꯟꯒꯤ ꯂꯝꯕꯤꯁꯤ ꯕꯤꯐꯣꯔ ꯏꯂꯦꯛꯁꯟ ꯃꯃꯥꯡꯗ ꯄꯀꯥ ꯂꯧꯕꯤꯈꯤꯕ꯫ ꯑꯗꯨꯕꯨ ꯄꯀꯥ ꯂꯧꯕꯤꯈꯤꯕ ꯏꯆꯤꯜ ꯏꯅꯥꯎꯁꯤꯡꯗ ꯑꯩ ꯗꯥꯏꯃꯜꯒꯤ ꯊꯣꯡꯗ ꯑꯩꯅ ꯁꯦꯡꯗꯣꯛꯆꯔꯤ꯫ ꯂꯧꯕꯤꯈꯤꯕ ꯃꯤꯑꯣꯏꯁꯤꯡꯁꯤꯅ ꯁꯦꯝꯕꯤꯒꯗꯧꯕ ꯂꯩꯔꯒꯗꯤ ꯁꯦꯝꯕꯤꯔꯣ꯫ ꯑꯉꯥꯡꯁꯤꯡ ꯁ꯭ꯀꯨꯜ ꯆꯠꯄꯗ ꯂꯩꯕꯥꯛ ꯂꯩꯉꯥꯡꯁꯤ ꯌꯥꯝ ꯊꯥꯅ ꯆꯥꯏꯈꯤꯕꯅꯤꯅ ꯈꯨꯗꯣꯡ ꯌꯥꯝꯅ ꯊꯤꯔꯦ ꯁꯥꯔ, ꯑꯩꯈꯣꯏꯗꯤ ꯆꯤꯡꯈꯣꯡ ꯆꯤꯡꯌꯥꯗ ꯂꯩꯕꯅꯤꯅ꯫ ꯑꯗꯨ ꯃꯁꯤ ꯍꯧꯖꯤꯛ ꯑꯩꯈꯣꯏ ꯀꯔꯤꯒꯨꯝꯕ ꯃꯄꯥꯟ ꯊꯣꯛꯄ ꯌꯥꯗ꯭ꯔꯦ, ꯂꯝꯕꯤꯁꯤ ꯄꯨꯔꯥ ꯐꯤꯕꯝ ꯊꯤꯅ ꯂꯩꯔꯦ, ꯑꯉꯥꯡ ꯁ꯭ꯀꯨꯜ ꯆꯠꯄꯗ ꯈꯨꯗꯣꯡ ꯊꯤꯔꯕꯅꯤꯅ ꯃꯁꯤ ꯑꯩ ꯗꯥꯏꯃꯜꯒꯤ ꯊꯣꯡꯗ ꯁꯦꯡꯗꯣꯛꯆꯕꯅꯤ ꯁꯥꯔ꯫ ꯑꯩꯅ ꯃꯁꯤ ꯑꯝꯇꯪ ꯑꯩ ꯅꯤꯡꯁꯤꯡꯖꯒꯦ ꯁꯥꯔ꯫ ꯁꯦꯡꯗꯣꯛꯄ ꯍꯥꯏꯕꯤꯒꯅꯨ, ꯈꯪꯍꯟꯖꯕꯅꯦ ꯍꯥꯏꯕꯤꯌꯨ꯫ ꯀꯣ꯫ ꯁꯥꯔ, ꯃꯈꯣꯏꯅ ꯁꯨꯕ ꯉꯝꯃꯣꯏꯗꯧꯕ ꯂꯩꯔꯒꯗꯤ ꯁꯥꯔ, ꯑꯩꯈꯣꯏꯅ ꯃꯊꯛꯇ ꯅꯨꯡꯆꯥꯛ ꯍꯩꯖꯤꯜꯂꯒꯦ ꯁꯤꯅꯤ ꯁꯥꯔ ꯑꯩꯈꯣꯏꯅ ꯈꯟꯖꯔꯤꯅ꯫ ꯑꯦꯅꯤꯋꯦ, ꯈꯨꯗꯣꯡ ꯆꯥꯗ꯭ꯔꯕꯗꯤ ꯑꯗꯨꯝ ꯃꯌꯥꯝ ꯄꯨꯝꯅꯃꯛꯅ, ꯂꯩꯀꯥꯏꯒꯤ ꯃꯤꯅꯁꯨ ꯍꯥꯏꯇꯥꯔꯦ, ꯆꯠꯄ ꯌꯥꯗ꯭ꯔꯒꯗꯤ ꯌꯥꯅꯕ ꯑꯗꯨꯝ ꯈꯔ ꯈꯔ ꯇꯧꯕꯁꯨ ꯑꯗꯨꯝ ꯌꯥꯏ꯫ ꯍꯣꯏ, ꯃꯔꯤ ꯂꯩꯅꯕꯁꯤꯡ ꯇꯥꯕꯤꯕ ꯑꯣꯏꯁꯅꯨ꯫ ꯄꯤꯔꯤꯕ ꯃꯤꯑꯣꯏꯁꯤꯡꯁꯤꯅ ꯀꯔꯤꯒꯨꯝꯕ ꯊꯥꯒꯠꯄ ꯁꯦꯝꯕ ꯉꯝꯃꯣꯏꯗꯧꯕ ꯂꯩꯔꯒꯗꯤ ꯑꯩꯈꯣꯏ ꯅꯨꯡꯆꯥꯛ ꯁꯥꯔ ꯃꯊꯛꯇ ꯇꯨꯔꯦꯟꯒꯤ ꯅꯨꯡꯁꯤ ꯍꯩꯔꯒꯦ ꯍꯥꯏꯅ ꯁꯥꯔ ꯑꯩꯈꯣꯏ ꯄ꯭ꯔꯖꯥꯁꯤꯡꯅ ꯈꯟꯖꯤꯜꯂꯛꯑꯕ ꯁꯥꯔ꯫ ꯍꯣꯏ, ꯑꯌꯥꯝꯕ ꯅꯣꯡꯖꯨ ꯊꯥꯁꯤ ꯂꯣꯏꯕꯒ ꯂꯣꯏꯅ ꯁꯦꯝꯒꯅꯤ ꯍꯥꯏꯕꯒꯤ ꯋꯥꯐꯝꯗꯤ ꯂꯣꯏꯅ ꯄꯟꯈ꯭ꯔꯦ ꯃꯅꯤꯄꯨꯔꯒꯤ ꯀꯦꯟꯗ꯭ꯔ ꯇꯦꯟꯊꯥ, ꯋꯥꯡꯖꯤꯡ ꯇꯦꯟꯊꯥꯒꯤ ꯅꯠꯇꯅ ꯍꯥꯏꯇꯥꯔꯦ, ꯑꯇꯩꯁꯨ ꯂꯣꯏꯅꯕꯨꯗꯤ ꯄꯟꯈ꯭ꯔꯕꯅꯤ꯫ ꯑꯗꯨꯕꯨ ꯃꯔꯤ ꯂꯩꯅꯕꯁꯤꯡꯅ ꯍꯧꯖꯤꯛꯇꯤ ꯅꯣꯡ ꯆꯨꯕꯅꯤꯅ ꯂꯝꯕꯤ ꯁꯦꯝꯕꯗꯤ ꯌꯥꯗꯧ ꯃꯥꯟꯗꯦ, ꯑꯗꯨꯒ ꯈꯤꯇꯪ ꯅꯣꯡꯁꯦ ꯍꯥꯡꯉꯒ ꯇꯧꯔꯛꯀꯗꯧ ꯃꯥꯜꯂꯤ꯫ ꯑꯗꯨꯕꯨ ꯊꯥꯒꯠꯆꯔꯤ ꯍꯥꯏꯕꯤꯔꯛꯄꯀꯣ, ꯄꯨꯛꯅꯤꯡ ꯆꯤꯡꯁꯤꯟꯕꯤꯔꯛꯄꯅꯤ ꯍꯥꯏꯖꯕ ꯇꯥꯔꯦꯅꯦ꯫ ꯃꯔꯤ ꯂꯩꯅꯕꯁꯤꯡꯒꯤ ꯄꯨꯛꯅꯤꯡ ꯆꯤꯡꯁꯤꯟꯕꯤꯔꯛꯄꯅꯦꯅ ꯂꯧꯖꯔꯦ꯫ ꯍꯦꯜꯂꯣ, ꯃꯤꯡ ꯑꯃꯗꯤ ꯂꯩꯐꯝ ꯍꯥꯏꯕꯤꯁꯦ꯫ ꯃꯦꯝ, ꯇꯦꯟꯊꯥꯗꯒꯤ ꯏꯃꯥ ꯆꯥꯎꯊꯣꯝꯕꯤꯅꯦ꯫ ꯏꯃꯥ ꯆꯥꯎꯊꯣꯝꯕꯤ, ꯇꯔꯥꯝꯅ ꯑꯣꯛꯆꯔꯤ, ꯍꯥꯏꯕꯤꯌꯨ꯫ ꯉꯔꯥꯡ ꯂꯨꯄꯥ 200 ꯈꯛ ꯍꯥꯞꯈꯤꯕꯅꯦ꯫ ꯊꯥꯒꯠꯆꯔꯤ, ꯏꯃꯥ꯫ ꯑꯗꯒꯤ GMꯒꯤꯅꯦ, ꯑꯗꯒꯤ ꯑꯣꯖꯥ ꯇꯣꯝꯕꯒꯤꯅꯦ, 1000ꯒ ꯍꯥꯞꯈꯤꯕꯅꯦꯕ꯫ ꯑꯧ, ꯂꯣꯏꯅ ꯐꯪꯖꯔꯦ, ꯏꯃꯥ, ꯂꯣꯏꯅ ꯐꯪꯖꯔꯦ꯫ ꯑꯩꯈꯣꯏꯅ ꯂꯥꯎꯊꯣꯛꯆꯕ ꯉꯝꯖꯗ꯭ꯔꯤ꯫ ꯀꯔꯤꯒꯤꯅꯣ ꯍꯥꯏ ꯇꯥꯔꯗꯤ, ꯏꯃꯥ, ꯍꯧꯖꯤꯛ ꯁꯨꯔꯦꯟꯒꯤ ꯈꯔ ꯈꯔ ꯃꯇꯦꯡ ꯇꯧꯕꯗꯣ, ꯃꯌꯥꯝ ꯂꯨꯄꯥ 50, 100, 50, 100 ꯈꯥꯏꯅꯕꯗꯣ, ꯑꯗꯨꯒꯤ ꯃꯌꯥꯝꯁꯤ ꯂꯣꯏꯅꯃꯛ ꯑꯩꯈꯣꯏꯗ ꯂꯩꯔꯦ꯫ ꯑꯩꯈꯣꯏ ꯑꯦꯀꯥꯎꯟꯁꯤꯡ ꯇꯪꯈꯥꯏ ꯑꯃ ꯍꯦꯟꯅ ꯂꯥꯎꯒꯗꯕ ꯋꯥꯠꯂꯤ꯫ ꯑꯗꯨꯒ ꯄꯩꯁꯥ ꯆꯪꯉꯛꯑꯒꯁꯨ ꯑꯩꯈꯣꯏ ꯅꯣꯡꯃꯒꯤ ꯈꯔ ꯈꯔꯗꯤ ꯂꯥꯎꯖꯒꯦ꯫ ꯉꯁꯤꯁꯨ ꯃꯤ 50, 100 ꯑꯗꯨꯝ ꯂꯥꯎꯖꯒꯦ꯫ ꯑꯗꯨꯒ ꯉꯁꯤꯒꯤꯗꯨꯗ ꯌꯥꯎꯗ꯭ꯔꯒꯁꯨ ꯍꯌꯦꯡ ꯑꯃꯨꯛ ꯂꯥꯎꯖꯒꯦ꯫ ꯑꯩꯈꯣꯏ ꯃꯦꯁꯦꯖ ꯍꯥꯡꯗꯅ ꯊꯝꯃꯤ꯫ ꯀꯔꯤꯒꯤꯅꯣ ꯍꯥꯏꯀꯥꯟꯗ ꯃꯦꯁꯦꯖꯁꯨ ꯍꯥꯡꯉꯨꯔꯒ ꯏꯁꯤꯟꯗ꯭ꯔꯗꯤ ꯌꯥꯔꯣꯏꯗꯧꯕ꯫ ꯑꯗꯨꯅ ꯑꯦꯀꯥꯎꯟꯗꯒꯤ ꯆꯪꯉꯛꯄ ꯄꯩꯁꯥꯗꯤ ꯑꯩꯈꯣꯏ ꯄꯨꯂꯞ ꯇꯣꯇꯦꯜ ꯇꯧꯈ꯭ꯔꯦ꯫ ꯑꯗꯨꯒ ꯍꯧꯖꯤꯛ ꯃꯤꯡ ꯂꯥꯎꯊꯣꯛꯀꯗꯕ ꯋꯥꯠꯂꯤ꯫ ꯐꯅꯌꯥꯝ ꯂꯥꯎꯊꯣꯛꯈ꯭ꯔꯦ, ꯐꯅꯌꯥꯝ ꯋꯥꯠꯂꯤ꯫ ꯏꯃꯥ ꯁꯣꯏꯗꯅ ꯂꯥꯎꯊꯣꯛꯆꯔꯛꯀꯦ, ꯃꯌꯥꯝꯒꯤ ꯄꯨꯛꯅꯤꯡ ꯊꯧꯒꯠꯅꯕꯩ ꯍꯥꯏꯇꯥꯔꯦ꯫ ꯑꯗꯨ ꯏꯃꯥ, ꯀꯔꯤ ꯀꯔꯤ ꯆꯤꯊꯕ ꯂꯩꯕꯤꯔꯦ ꯍꯥꯏꯕꯤꯌꯨ꯫ ꯑꯣ, ꯑꯗꯨꯕꯨ ꯀꯩꯅꯣꯝꯇꯒ ꯍꯥꯏꯖꯔꯨꯒꯦ꯫ ꯍꯨꯏ ꯂꯣꯏꯔꯤꯕ ꯃꯌꯥꯝꯁꯤꯅ ꯍꯨꯏ ꯂꯣꯏꯔꯗꯤ ꯁꯥ ꯉꯥ ꯄꯤꯖꯕꯤꯅꯨ꯫ ꯈꯥꯡꯕ ꯉꯝꯗ꯭ꯔꯦ, ꯀꯔꯤꯝꯇ ꯂꯝꯍꯥꯡꯗ ꯅꯨꯡꯉꯥꯏ ꯊꯝꯕ꯫ ꯑꯗꯨꯅ ꯍꯨꯏꯗꯤ ꯑꯅꯤ ꯑꯍꯨꯝ ꯑꯅꯤ ꯑꯍꯨꯝ ꯂꯣꯏꯁꯜꯂꯦ꯫ ꯃꯔꯩꯗ ꯊꯥꯗꯣꯔꯛꯑꯕꯅꯤꯅ ꯂꯣꯏꯔꯦ, ꯄꯨꯡꯂꯣꯏ ꯏꯪꯈꯣꯜ ꯀꯅꯥꯏ ꯊꯥꯗꯔꯕ ꯂꯣꯏꯔꯦ꯫ ꯑꯗꯨꯝꯇꯒ ꯍꯥꯏꯖꯍꯧꯒꯦ꯫ ꯑꯩꯈꯣꯏꯁꯨ ꯅꯍꯥꯟ ꯁꯥꯒꯩꯒꯤ ꯑꯉꯥꯡ ꯑꯃ ꯂꯩꯇꯗꯅ ꯊꯥꯡꯖꯤꯡ ꯍꯦꯛꯄ ꯆꯠꯈꯤꯕꯗꯒꯤ, ꯑꯌꯨꯛ ꯆꯠꯈ꯭ꯔꯒ ꯅꯨꯡꯊꯤꯟꯗ ꯁꯤꯈꯤꯕꯗꯒꯤ ꯑꯩ ꯐꯣꯟꯒ ꯑꯃꯨꯛ ꯇꯧꯔꯛꯇ ꯀꯨꯏꯔꯦꯕ꯫ ꯄꯨꯡ ꯋꯥꯔꯣꯟꯁꯨ ꯑꯩꯁꯦ ꯇꯥꯍꯧ ꯇꯥꯗ꯭ꯔꯦꯕ ꯍꯟꯗꯛꯇꯤ꯫ ꯑꯗ ꯉꯔꯥꯡ ꯈꯛꯇ ꯍꯥꯏꯔꯛꯄꯗꯨꯗ ꯑꯩꯅ ꯄꯨꯡ ꯋꯥꯔꯣꯟꯗ ꯇꯥꯕꯗꯨꯗ ꯑꯩ ꯄꯩꯁꯥ ꯈꯤꯇ ꯅꯨꯡꯗꯥꯡ ꯍꯥꯞꯈꯤꯕꯅꯦ꯫ ꯀꯔꯤꯅꯣ ꯏꯃꯥ, ꯊꯥꯡꯖꯤꯡ ꯍꯦꯛꯄ ꯆꯠꯄꯗ ꯁꯤꯕ ꯍꯥꯏꯕꯁꯤ ꯀꯩꯅꯣ? ꯑꯩꯈꯣꯏꯒꯤ ꯃꯥꯏꯕꯝ ꯁꯥꯒꯩꯗꯒꯤꯅꯦ, ꯏꯅꯥꯎꯁꯤꯡ ꯊꯣꯛꯄ ꯑꯃ ꯑꯌꯨꯛ ꯊꯥꯡꯖꯤꯡ ꯍꯦꯛꯎꯅꯦ ꯆꯠꯈ꯭ꯔꯒꯅꯦ, ꯅꯨꯡꯊꯤꯟꯗꯅꯦ ꯏꯁꯤꯡꯗ ꯎꯞꯁꯟꯗꯅ ꯃꯥꯏ ꯅꯨꯄꯤꯒ ꯆꯠꯈꯤꯕꯅꯦꯕꯀꯣ꯫ ꯑꯗꯒꯤ ꯁꯤꯗꯅꯅꯦ, ꯅꯨꯡꯗꯥꯡꯋꯥꯏꯔꯝ ꯁꯤꯗꯅ, ꯑꯗꯒꯤꯗꯤ ꯑꯩꯁꯦ ꯐꯣꯟ ꯇꯧꯔꯛꯇ꯭ꯔꯦ, ꯉꯔꯥꯡ ꯈꯛꯇꯪ ꯑꯁꯦꯟꯗꯣ ꯂꯣꯏꯗ ꯉꯥꯏꯔꯤꯕ꯫ ꯃꯊꯟꯗ ꯆꯠꯄ ꯅꯠꯇꯕ, ꯃꯥꯒꯤ ꯅꯨꯄꯤꯒ ꯂꯣꯏꯅꯅ ꯆꯠꯈꯤꯕ? ꯑꯥꯎ, ꯃꯣꯏ ꯑꯍꯨꯝꯅꯤ ꯆꯠꯂꯤꯗꯣ꯫ ꯑꯗꯨ ꯏꯁꯤꯡꯗ ꯎꯞꯁꯜꯂ ꯁꯤꯔꯤꯗꯤ ꯀꯃꯥꯏꯅ ꯁꯤꯔꯤꯅꯣ? ꯃꯥꯅ, "ꯅꯣꯏ ꯆꯥꯛ ꯆꯥꯔꯝꯃꯣ, ꯑꯗꯨꯗꯤ ꯑꯩ ꯂꯥꯡꯕ ꯆꯠꯂꯝꯃꯒꯦ" ꯀꯥꯏꯒꯦ ꯆꯠꯈꯤꯕ꯫ ꯁꯪ ꯃꯃꯥꯡꯗꯨꯗ, ꯑꯗꯨꯒ ꯌꯦꯡꯉꯨꯔꯀꯥꯟꯗ ꯃꯥꯗꯤ ꯎꯞꯁꯟꯗ ꯂꯩꯔꯝꯃꯦꯕ, ꯁꯤꯔꯦꯕ꯫ ꯑꯗꯨꯅ ꯑꯗꯨ ꯅꯨꯡꯉꯥꯏꯇꯕ꯭ꯔꯥ? ꯍꯣꯏ, ꯍꯣꯏ, ꯏꯃꯥ, ꯅꯨꯡꯉꯥꯏꯇꯕ ꯊꯧꯗꯣꯛꯅꯤ ꯍꯥꯏꯇꯥꯔꯦ꯫ ꯑꯗꯨꯅ ꯑꯩ ꯋꯥ ꯑꯝꯇꯒ ꯍꯥꯏꯍꯧꯒꯦ, ꯑꯣꯖꯥ ꯇꯣꯝꯕꯒꯤ ꯄꯩꯁꯥꯗꯣ꯫ ꯇꯌꯥꯏꯒꯤ ꯂꯨꯄꯥ 500, ꯑꯗꯒꯤ ꯑꯉꯥꯡ, ꯋꯥꯡꯖꯤꯡꯒꯤ ꯑꯉꯥꯡꯗꯨꯃꯒꯤ ꯂꯨꯄꯥ 150, ꯑꯗꯒꯤ ꯄꯥꯡꯒꯜ ꯑꯃ ꯀꯩꯗꯧꯕꯗꯒꯤ ꯃꯣꯔꯕꯨꯡ ꯍꯥꯏꯕ꯭ꯔꯥ ꯀꯩꯅꯣ, ꯑꯗꯨꯒꯤ 150 ꯑꯃ, ꯃꯣꯏ ꯑꯅꯤꯒꯤ ꯗꯣꯂꯔ ꯕꯦꯒꯀꯤ 200 ꯑꯃ, 1000 ꯍꯥꯞꯄꯤꯅꯤ ꯑꯣꯖꯥ ꯇꯣꯝꯕꯩꯗꯣ꯫ ꯊꯥꯒꯠꯆꯔꯤ, ꯊꯥꯒꯠꯆꯔꯤ꯫ ꯑꯧ꯫ Thank you so much. ꯊꯝꯃꯒꯦ, ꯊꯝꯃꯒꯦ꯫ ꯌꯥꯝ ꯅꯨꯡꯉꯥꯏꯖꯩ꯫ ꯇꯣꯉꯥꯟ ꯇꯣꯉꯥꯟꯕ ꯊꯧꯗꯣꯛ ꯋꯥꯊꯣꯛꯁꯤꯡ ꯃꯔꯤ ꯂꯩꯅꯕꯁꯤꯡꯗ ꯃꯇꯦꯡ ꯄꯥꯡꯕꯤꯕ ꯍꯥꯏꯖꯕ ꯇꯥꯔꯦꯅꯦ, ꯏꯃꯥ ꯀꯣ꯫ ꯌꯥꯝ ꯅꯨꯡꯉꯥꯏꯖꯩ꯫ ꯑꯗꯨꯒ ꯑꯩꯈꯣꯏꯒꯤ ꯒꯨꯒꯜ ꯄꯦꯒꯤ ꯅꯝꯕꯔꯁꯦ ꯀꯣꯜ ꯌꯥꯝ ꯇꯧꯁꯟꯕꯤ ꯂꯥꯏꯚ ꯇꯧꯔꯤꯉꯩꯗ, ꯑꯗꯨꯅ ꯍꯥꯏꯔꯤꯕꯁꯦ ꯀꯣꯜ ꯇꯧꯁꯟꯕꯤꯕ ꯌꯥꯎꯔꯒꯗꯤ, ꯊꯧꯔꯝꯁꯤ ꯇꯥꯕꯤꯔꯒꯗꯤ, ꯒꯨꯒꯜ ꯄꯦꯒꯤ ꯅꯝꯕꯔꯁꯤꯗꯤ ꯀꯣꯜ ꯇꯧꯅꯅꯕ ꯅꯠꯇꯦ꯫ ꯑꯗꯨꯅ ꯀꯣꯜ ꯇꯧꯕꯤꯔꯒꯗꯤ 001ꯗ ꯑꯣꯏꯅ ꯇꯧꯕꯤꯌꯨ ꯍꯥꯏꯅ ꯅꯣꯂꯨꯛꯆꯔꯒ꯫ ꯍꯜꯂꯣ꯫ ꯍꯜꯂꯣ, ꯇꯥꯃꯣ꯫ ꯑꯣ, ꯃꯤꯡ ꯑꯃꯗꯤ ꯂꯩꯐꯝ ꯍꯥꯏꯕꯤꯁꯤ꯫ ꯒꯣꯕꯤꯟ ꯈ꯭ꯋꯥꯏꯔꯥꯛꯄꯝ ꯑꯣꯏꯔꯅꯤ ꯈꯜꯂꯤ꯫ ꯇꯥꯃꯣ, ꯑꯩ ꯐꯣꯟ ꯇꯧꯖꯔꯛꯏꯁꯦ ꯊꯥꯡꯒ ꯏꯆꯤꯡꯗꯒꯤ ꯒꯣꯕꯤꯟ ꯈ꯭ꯋꯥꯏꯔꯥꯛꯄꯝꯅꯤ꯫ ꯉꯔꯥꯡꯁꯨ ꯇꯥꯃꯣ ꯑꯩ ꯑꯌꯨꯛꯀꯤ ꯄꯨꯡ 9 ꯑꯗꯨꯋꯥꯏ ꯇꯥꯕꯩꯗꯨꯗ ꯇꯥꯃꯣꯒꯤ ꯖꯤꯄꯦ ꯅꯝꯕꯔꯗꯣ ꯑꯩꯅ ꯉꯔꯥꯡ ꯃꯦꯁꯦꯖ ꯊꯥꯖꯔꯛꯀꯦ ꯇꯧꯕꯅꯦ, ꯑꯗꯣ ꯑꯩꯈꯣꯏ ꯏꯃꯥꯟꯅꯕꯗꯨꯅ ꯖꯤꯄꯦ ꯅꯝꯕꯔꯗꯨꯗꯒꯤꯗꯤ ꯃꯉꯣꯟꯗ ꯀꯥꯞꯄ ꯌꯥꯔꯣꯏ ꯍꯥꯏꯔꯛꯄꯗꯒꯤ ꯇꯥꯃꯣꯒꯤ ꯄꯦꯇꯤꯑꯦꯝꯗ ꯂꯨꯄꯥ 200ꯈꯛ ꯑꯩ ꯇꯥꯃꯣ ꯁꯨꯔꯦꯟꯒꯤꯗꯃꯛꯇ ꯃꯇꯦꯡ ꯄꯥꯡꯖꯈꯤꯕꯅꯤ꯫ ꯇꯥꯃꯣ, ꯑꯗꯨ ꯑꯝꯇꯪ ꯍꯥꯏꯖꯒꯦ ꯇꯧꯕꯅꯤ꯫ ꯑꯩꯒꯤ ꯄꯦꯇꯤꯑꯦꯝꯗ? ꯀꯩꯅꯣꯒꯤ, ꯇꯥꯃꯣꯒꯤ ꯄꯦꯇꯤꯑꯦꯝꯗ ꯂꯨꯄꯥ 200 ꯈꯛꯇꯪ, ꯌꯥꯝꯕꯗꯤ ꯅꯠꯇꯦ, ꯅꯅꯥꯎꯒꯤ ꯑꯉꯝꯕ ꯑꯗꯨꯝ ꯀꯥꯞꯆꯈꯤꯕꯅꯦꯕ ꯉꯔꯥꯡ꯫ ꯑꯩꯒꯤꯗꯤ ꯄꯦꯇꯤꯑꯦꯝ ꯁꯤꯖꯤꯟꯅꯗꯦ꯫ ꯑꯗꯣ ꯑꯇꯣꯞꯄ ꯏꯃꯥꯟꯅꯕꯗꯨꯒꯤ ꯄꯦꯇꯤꯑꯦꯝꯗ ꯀꯥꯞꯀꯦ ꯍꯥꯏꯔꯣ? ꯑꯇꯣꯞꯄ ꯄꯦꯇꯤꯑꯦꯝꯁꯦ ꯀꯩꯅꯣꯅꯦ ꯇꯥꯃꯣ, ꯅꯍꯥꯟ ꯑꯩꯅ ꯑꯩꯈꯣꯏꯒꯤ ꯏꯟꯁꯄꯦꯛꯇꯔ ꯇꯌꯥꯏꯒꯤ 100ꯁꯨꯕ ꯏꯄꯤꯁꯣꯗꯇ ꯑꯩ ꯋꯤꯅꯔ ꯑꯣꯏꯖꯈꯤꯕꯀꯣ, ꯑꯗꯨꯒꯤ ꯀꯩꯅꯣꯗ ꯄꯩꯁꯥ ꯀꯥꯞꯄꯗ ꯇꯥꯃꯣꯅ ꯁꯤꯖꯤꯟꯅꯕꯤꯈꯤꯕ ꯄꯦꯇꯤꯑꯦꯝꯗꯣ꯫ ꯑꯗꯨꯗ꯫ ꯑꯩꯗꯤ, ꯒꯣꯕꯤꯟ, ꯑꯩꯗꯤ ꯄꯦꯇꯤꯑꯦꯝ ꯄꯥꯏꯖꯗꯦ꯫ ꯑꯗꯨꯕꯨ ꯍꯣꯏ, ꯑꯦꯅꯤꯋꯦ, ꯊꯥꯒꯠꯆꯔꯤ꯫ ꯑꯇꯣꯞꯄ ꯑꯦꯀꯥꯎꯟꯗ ꯀꯥꯞꯄ ꯑꯣꯏꯔꯝꯃꯅꯤ꯫ ꯑꯗꯨꯝ ꯊꯥꯒꯠꯆꯔꯤ ꯒꯣꯕꯤꯟ꯫ ꯑꯗꯨꯝ ꯃꯔꯛꯇꯁꯨ ꯑꯗꯨꯝ ꯀꯩꯅꯣ ꯇꯧꯕ ꯌꯥꯎꯔꯗꯤ ꯍꯥꯏꯇꯥꯔꯦ, ꯑꯩꯈꯣꯏ ꯆꯦꯛ ꯇꯧꯖꯒꯦ꯫ ꯊꯥꯒꯠꯆꯔꯤ ꯒꯣꯕꯤꯟ꯫ ꯑꯁꯤꯅ ꯂꯣꯏꯕꯤꯔꯕ꯭ꯔꯥ? ꯑꯇꯣꯞꯄ ꯀꯔꯤ ꯍꯥꯏꯕꯤꯅꯤꯡꯕ ꯂꯩꯕꯤꯔꯤ ꯒꯣꯕꯤꯟ? ꯇꯥꯃꯣ, ꯍꯥꯏꯖꯅꯤꯡꯕꯁꯤ, ꯍꯧꯖꯤꯛꯁꯦ ꯑꯩꯈꯣꯏꯒꯤ ꯂꯩꯕꯥꯛ ꯃꯤꯌꯥꯝꯅ ꯍꯥꯏꯇꯥꯔꯦ, ꯑꯩꯈꯣꯏꯒꯤ ꯃꯁꯛ ꯅꯥꯏꯕ ꯁꯤꯡꯒꯔꯁꯤꯡ ꯑꯩꯈꯣꯏꯒꯤ ꯃꯥꯒꯤ ꯄꯨꯟꯁꯤ ꯀꯟꯅꯅꯕꯒꯤꯗꯃꯛꯇ ꯑꯇꯣꯞ ꯑꯇꯣꯞꯄ ꯗꯥꯏꯃꯟꯒꯤ ꯄ꯭ꯂꯦꯠꯐꯣꯝ ꯅꯠꯇꯕ ꯑꯇꯣꯞ ꯑꯇꯣꯞꯄ ꯄ꯭ꯂꯦꯠꯐꯣꯝ ꯃꯌꯥꯝꯗꯒꯤ ꯑꯩꯈꯣꯏꯒꯤ ꯇꯣꯉꯥꯟ ꯇꯣꯉꯥꯟꯕ ꯁꯣꯁꯤꯌꯦꯜ ꯅꯦꯠꯋꯥꯔꯛ ꯃꯌꯥꯝ ꯑꯃ ꯁꯤꯖꯤꯟꯅꯔꯒ ꯃꯥꯒꯤ ꯃꯇꯦꯡ ꯄꯥꯡꯅꯅꯕꯒꯤ ꯊꯕꯛꯁꯨ ꯍꯧꯖꯤꯛ ꯀꯟꯅ ꯆꯪꯁꯤꯜꯂꯤ꯫ ꯑꯗꯨꯅ ꯃꯇꯝ ꯈꯔꯒꯤ ꯃꯇꯨꯡꯗꯗꯤ ꯑꯃꯨꯛ ꯍꯟꯅ ꯐꯔꯛꯇꯨꯅ ꯃꯥꯒꯤ ꯍꯥꯟꯅꯒꯤ ꯐꯤꯕꯝꯗ ꯍꯟꯖꯤꯜꯂꯛꯇꯨꯅ, ꯑꯗꯨꯒ ꯑꯃꯨꯛ ꯍꯟꯅ ꯃꯤꯌꯥꯝꯒꯤ ꯊꯧꯒꯜ ꯇꯧꯕ ꯑꯣꯏꯔꯁꯅꯨ꯫ ꯑꯗꯨꯒ ꯑꯁꯤꯒꯤ ꯃꯇꯨꯡꯗꯒꯤꯗꯤ ꯑꯩꯈꯣꯏꯒꯤ ꯑꯁꯤꯒꯨꯝꯕ ꯃꯥꯅ ꯃꯃꯥꯡꯗ ꯇꯧꯔꯝꯕ ꯐꯠꯇꯕ ꯊꯕꯛꯁꯤꯡ ꯍꯥꯏꯇꯥꯔꯦ, ꯑꯩꯈꯣꯏꯒꯤ ꯅꯤꯁꯥ ꯅꯨꯡꯁꯥꯒꯤ ꯊꯕꯛꯁꯤꯡ ꯑꯁꯤ, ꯑꯁꯤ ꯐꯔꯕ ꯃꯇꯨꯡꯗꯗꯤ ꯑꯃꯨꯛ ꯍꯟꯅ ꯇꯧꯕꯤꯗꯅꯕ ꯂꯩꯕꯥꯛ ꯃꯤꯌꯥꯝꯒꯤ ꯊꯧꯒꯜ ꯃꯇꯝ ꯁꯥꯡꯅ ꯇꯧꯕ ꯑꯣꯏꯔꯁꯅꯨ ꯍꯥꯏꯅ ꯇꯥꯏꯕꯪ ꯃꯄꯨꯒꯤ ꯃꯐꯝꯗ ꯊꯧꯅꯤꯖꯔꯤ ꯇꯥꯃꯣ꯫ ꯊꯥꯒꯠꯆꯔꯤ ꯒꯣꯕꯤꯟ, ꯌꯥꯝ ꯐꯖꯕ ꯋꯥꯐꯝꯁꯤꯡ ꯍꯥꯏꯕꯤ꯫ Thank you Gobin. ꯁꯤꯒꯨꯝꯕ ꯍꯥꯟꯅ ꯃꯥꯅ ꯇꯧꯔꯨꯕ ꯊꯕꯛꯁꯤꯡꯁꯨ ꯊꯥꯗꯣꯛꯄ ꯑꯣꯏꯔꯁꯅꯨ ꯑꯅꯁꯨ ꯇꯥꯛꯄꯤꯔꯦ꯫ Thank you, thank you. ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯀꯥꯡꯄꯣꯛꯄꯤ ꯗ꯭ꯔꯒ ꯐ꯭ꯔꯤ ꯗꯤꯁꯇ꯭ꯔꯤꯛ ꯑꯣꯏꯍꯜꯂꯒꯅꯤ ꯍꯥꯏꯗꯨꯅ ꯃꯤꯌꯥꯝ ꯍꯨꯞꯅ ꯔꯦꯂꯤ ꯆꯠꯈꯤꯕꯒꯤ ꯐꯣꯇꯣ ꯀꯣꯟꯅꯅ ꯐꯣꯡꯉꯤ꯫ ꯌꯥꯝꯅ ꯅꯨꯡꯉꯥꯏꯕ ꯋꯥꯐꯝꯅꯤ꯫ ꯀꯨꯝꯁꯤ ꯆꯍꯤ ꯁꯉꯥꯏ ꯐꯦꯁꯇꯤꯚꯦꯜ ꯄꯥꯡꯊꯣꯛꯀꯅꯤ꯫ 10 ꯑꯃꯁꯨꯡ 11ꯁꯨꯕ IRBꯒꯤ ꯔꯤꯖꯜꯠ ꯖꯨꯟꯗ ꯂꯥꯎꯊꯣꯛꯂꯒꯅꯤ ꯍꯥꯏꯕ ꯆꯤꯐ ꯃꯤꯅꯤꯁꯇꯔꯒꯤ ꯋꯥꯐꯝ ꯌꯥꯝ ꯄꯨꯛꯅꯤꯡ ꯆꯤꯡꯁꯤꯟꯅꯤꯡꯉꯥꯏꯅꯤ꯫ ꯚꯩꯒꯆꯟꯗ꯭ꯔꯅ ꯁꯥꯃꯨ ꯐꯥꯕꯒꯤ ꯃꯤꯇꯝ ꯁꯦꯝꯖꯤꯟ ꯁꯥꯖꯤꯟꯕ ꯂꯣꯏꯁꯤꯜꯂꯛꯂꯦ ꯍꯥꯏꯕ ꯋꯥꯐꯝ꯫ ꯉꯁꯤꯒꯤ ꯌꯨꯇ꯭ꯌꯨꯕ ꯂꯥꯏꯚ ꯁ꯭ꯇ꯭ꯔꯤꯃꯤꯡꯗ ꯂꯩꯕꯤꯔꯤꯕꯁꯤꯡ ꯇꯔꯥꯝꯅ ꯑꯣꯛꯆꯔꯤ꯫ ꯌꯨꯇ꯭ꯌꯨꯕ ꯂꯥꯏꯚ ꯁ꯭ꯇ꯭ꯔꯤꯃꯤꯡꯁꯤ ꯄ꯭ꯔꯥꯏꯚꯦꯠ ꯑꯣꯏꯅ ꯊꯝꯕꯤꯔꯝꯃꯦ, ꯑꯗꯨꯅꯅꯤ ꯁꯣꯝꯗ ꯆꯠꯇ꯭ꯔꯤꯁꯦ꯫ ꯄꯕ꯭ꯂꯤꯛ ꯑꯣꯏꯅ ꯊꯝꯕꯤꯒꯗꯕꯅꯤ꯫ ꯍꯜꯂꯣ꯫ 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 ꯑꯣꯖꯥ ꯆꯟꯗ꯭ꯔꯀꯨꯃꯥꯔ, ꯌꯥꯝ ꯇꯣꯏꯅ ꯀꯣꯜ ꯇꯧꯕꯤ ꯄꯨꯛꯅꯤꯡ ꯋꯥꯔꯣꯜꯁꯤ ꯑꯣꯖꯥ꯫ ꯀꯔꯤ ꯍꯥꯏꯕꯤꯅꯤꯡꯉꯤ ꯉꯁꯤ? ꯀꯩꯅꯣꯝꯇ ꯍꯪꯖꯒꯦ ꯇꯧꯕꯅꯦ꯫ ꯑꯉꯥꯡ ꯑꯩꯈꯣꯏ ꯏꯕꯨꯡꯉꯣ ꯁꯨꯔꯦꯟꯒꯤ ꯗꯣꯅꯦꯁꯟ ꯇꯧꯕꯗꯨ ꯄꯩꯁꯥ ꯄꯨꯝꯅꯃꯛ ꯀꯌꯥ ꯇꯥꯔꯒꯦ ꯑꯗꯨ? ꯊꯥꯒꯠꯆꯔꯤ ꯑꯣꯖꯥ ꯆꯟꯗ꯭ꯔꯀꯨꯃꯥꯔ꯫ ꯍꯧꯖꯤꯛ ꯄꯥꯡꯕ ꯂꯦꯞꯇ꯭ꯔꯤ, ꯄꯥꯡꯕ ꯑꯗꯨꯝ ꯈꯔ ꯈꯔ ꯂꯥꯛꯏ꯫ ꯑꯗꯨꯒ ꯂꯥꯈ 2 ꯍꯥꯏꯇꯥꯔꯦ ꯑꯩꯈꯣꯏ ꯀ꯭ꯔꯣꯁ ꯇꯧꯔꯦ꯫ ꯑꯗꯨꯒ ꯑꯩꯈꯣꯏ ꯃꯌꯥꯝ ꯄꯨꯝꯅꯃꯛ ꯈꯨꯠꯁꯤꯟꯅꯔꯝꯗꯥꯏꯗ ꯑꯩꯈꯣꯏꯅ ꯀꯌꯥ ꯈꯨꯠꯁꯤꯟꯅꯒꯗꯒꯦ ꯍꯥꯏꯕꯗꯨ ꯂꯥꯎꯊꯣꯛꯆꯔꯛꯀꯦ ꯑꯣꯖꯥ ꯆꯟꯗ꯭ꯔꯀꯨꯃꯥꯔ꯫ ꯁꯣꯏꯗꯅꯃꯛꯀꯤ ꯊꯧꯔꯝ ꯑꯁꯤꯗ ꯃꯤꯌꯥꯝꯗ ꯈꯪꯍꯟꯖꯔꯛꯀꯦ ꯍꯥꯏꯕ ꯋꯥꯐꯝ ꯍꯥꯏꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ Hello, hello. Hello. Thoubal ꯑꯊꯣꯛꯄꯝꯗꯒꯤ ꯈ꯭ꯋꯥꯏ ꯀꯩꯊꯦꯜ ꯃꯥꯟꯕꯤ ꯁꯨꯃꯥꯁꯪ꯫ ꯇꯥꯛꯄꯤꯌꯨ, ꯀꯔꯤ ꯍꯥꯏꯕꯤꯅꯤꯡꯉꯤ? ꯁꯨꯝ ꯀꯩꯅꯣꯒꯤ ꯇꯥꯅꯤꯡꯗꯅ ꯁꯨꯝ ꯐꯣꯡꯗꯣꯛꯆꯔꯛꯄꯅꯤ꯫ ꯑꯩꯈꯣꯏꯒꯤ ꯁꯤꯒꯤ ꯆꯦꯅꯦꯜꯁꯦ ꯑꯩꯈꯣꯏꯒꯤ ꯅꯤꯉꯣꯝꯕꯝ, ꯀꯩꯅꯣꯒꯤ ꯐꯨꯔꯥꯃꯈꯣꯡ ꯍꯥꯏꯕꯗꯣ, ꯑꯗꯨꯗꯤ ꯐꯥꯕ ꯉꯝꯗ꯭ꯔꯤ, ꯀꯃꯥꯏꯅ ꯇꯧꯖꯥꯠꯅꯣ? ꯍꯣꯏ, ꯃꯐꯝꯗꯨꯗ ꯗꯤꯁꯇꯔꯕꯦꯟꯁ ꯂꯩꯔꯝꯒꯅꯤ, ꯑꯌꯦꯠ ꯑꯄꯟ ꯂꯩꯔꯝꯒꯅꯤ꯫ ꯑꯣ꯫ ꯍꯣꯏ, ꯆꯤꯡ ꯃꯅꯥꯛꯅꯦꯕꯀꯣ꯫ ꯆꯤꯡ ꯃꯅꯥꯛꯁꯤꯗ ꯑꯩ ꯅꯍꯥꯟ ꯂꯥꯏꯌꯦꯡꯕꯩ ꯂꯩꯔꯨꯏꯕ꯫ ꯍꯣꯏ, ꯍꯣꯏ꯫ ꯑꯗ ꯑꯩꯅ ꯔꯦꯗꯤꯑꯣꯁꯤ ꯄꯨꯖꯔꯒ ꯑꯁꯤ ꯇꯥꯕꯒꯤ ꯄꯨꯖꯕ ꯑꯗ ꯐꯥꯕ ꯑꯝꯇ ꯐꯪꯗꯕ꯫ ꯍꯣꯏ, ꯂꯝ ꯂꯥꯞꯈꯤꯕ ꯈꯣꯠꯈꯤꯕ ꯑꯗꯨꯕꯨ ꯃꯌꯥꯝ ꯇꯥꯕꯤꯔꯦ, ꯄꯨꯈꯥꯎꯗ ꯐꯥꯔꯤꯗꯨꯅꯤꯀꯣ꯫ ꯄꯨꯈꯥꯎꯗ ꯐꯥꯔꯤꯁꯤꯅꯤ, ꯄꯨꯈꯥꯎꯒ ꯅꯤꯉꯣꯝꯕꯝꯒꯗꯤ ꯄꯨꯈꯥꯎꯅ ꯅꯤꯉꯣꯝꯕꯝꯗꯒꯤ ꯁꯔꯨꯛ ꯃꯔꯤ ꯍꯦꯟꯅ ꯂꯥꯞꯄꯤ ꯍꯥꯏꯇꯥꯔꯦ꯫ ꯃꯥꯏ ꯃꯥꯏꯒꯤ ꯖꯒꯥ ꯑꯗꯨꯋꯥꯏꯗ ꯗꯤꯁꯇꯔꯕꯦꯟꯁ ꯑꯗꯨꯝ ꯂꯩꯔꯝꯒꯅꯤꯅ ꯈꯟꯖꯔꯦꯀꯣ꯫ ꯑꯣ꯫ ꯑꯗꯨꯅ ꯈꯪꯗꯦ, ꯅꯣꯏ ꯂꯩꯕ ꯇꯧꯕꯨꯗꯤ ꯆꯤꯡ ꯃꯅꯥꯛꯅꯦꯕ ꯑꯩꯈꯣꯏꯅ ꯂꯩꯗꯣ, ꯆꯤꯡꯅꯦ, ꯍꯣꯏ, ꯍꯣꯏ꯫ ꯆꯤꯡꯅꯦꯕꯀꯣ꯫ ꯆꯤꯡꯅ ꯈꯟꯖꯟꯕ ꯈꯣꯠꯆꯟꯕ ꯀꯩꯗꯧꯕ ꯌꯥꯎꯕꯤꯔꯝꯕ ꯌꯥꯏ꯫ ꯀꯩꯅꯣꯒꯤ, ꯁꯤꯡꯖꯃꯩꯒꯤ ꯀꯩꯅꯣꯒꯤ ꯊꯣꯉꯥꯝ ꯂꯩꯀꯥꯏꯒꯤ ꯁꯨꯁꯤꯟꯗꯣ, ꯃꯥꯒꯤ ꯀꯩꯅꯣꯗꯨꯅꯤꯕ ꯂꯩꯔꯤꯕꯗꯣ꯫ ꯊꯥꯒꯠꯆꯔꯤ, ꯊꯥꯒꯠꯆꯔꯤ꯫ ꯌꯥꯝ ꯅꯨꯡꯉꯥꯏꯖꯩ ꯁꯔꯨꯛ ꯌꯥꯕꯤꯔꯛꯄ꯫ ꯁꯤꯅ ꯂꯣꯏꯕꯤꯔꯕ꯭ꯔꯣ? ꯑꯇꯣꯞꯄ ꯀꯔꯤ ꯍꯥꯏꯕꯤꯅꯤꯡꯕ ꯂꯩꯕꯤꯔꯤ? ꯁꯨꯝ ꯇꯥꯕꯗ ꯌꯥꯝꯅ ꯅꯨꯡꯉꯥꯏꯖꯩ꯫ ꯁꯤ ꯇꯥꯔꯒ ꯃꯇꯝ ꯂꯦꯟꯖꯕꯅꯤꯅꯕ, ꯑꯗꯨꯒꯤ ꯁꯨꯝ ꯍꯥꯏꯖꯔꯛꯄ꯫ ꯊꯥꯒꯠꯆꯔꯤ, ꯊꯥꯒꯠꯆꯔꯤ꯫ ꯑꯩꯗꯤ ꯁꯨꯝ ꯆꯠꯊꯣꯛ ꯈꯣꯠꯇꯣꯛꯄ ꯉꯝꯗꯕꯅꯤꯅꯕ꯫ ꯍꯣꯏ, ꯍꯣꯏ꯫ ꯑꯗꯨꯒꯤ ꯐꯣꯡꯗꯣꯛꯆꯔꯛꯄꯅꯤ꯫ ꯌꯥꯝ ꯅꯨꯡꯉꯥꯏꯖꯩ ꯁꯔꯨꯛ ꯌꯥꯕꯤꯔꯛꯄ, ꯍꯥꯏꯕꯤꯔꯛꯄ ꯍꯥꯏꯇꯥꯔꯦ꯫ ꯑꯌꯥꯝꯕ ꯑꯗꯣꯝꯅ ꯀꯣꯜ ꯇꯧꯔꯛꯄ ꯈꯨꯗꯤꯡꯗ ꯍꯥꯏꯕ ꯋꯥꯍꯩꯁꯦ, ꯗꯥꯏꯃꯟ ꯔꯦꯗꯤꯑꯣꯅ ꯄꯣꯊꯥꯖꯔꯤ, ꯅꯨꯡꯉꯥꯏꯖꯩ ꯍꯥꯏꯗꯅ ꯌꯥꯝ ꯁꯧꯒꯠꯄꯤ꯫ Thank you so much. ꯃꯌꯥꯝꯒꯤꯗꯃꯛꯇꯅꯤ ꯑꯩꯈꯣꯏꯅ ꯍꯣꯠꯅꯖꯔꯤꯕ꯫ ꯍꯟꯅ ꯍꯟꯅ ꯊꯥꯒꯠꯆꯔꯤ ꯊꯧꯔꯝ ꯁꯔꯨꯛ ꯌꯥꯕꯤꯔꯛꯄꯁꯤꯒꯤꯗꯃꯛꯇꯁꯨ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯀꯣꯜꯁꯦ ꯌꯥꯝ ꯅꯨꯡꯉꯥꯏꯇꯦ ꯉꯁꯤꯁꯦ, ꯄꯠ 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 ꯇꯠꯄ ꯌꯥꯎꯏ꯫ ꯍꯜꯂꯣ꯫ ꯍꯜꯂꯣ, ꯁꯥꯔ꯫ ꯃꯤꯡꯒ ꯂꯩꯐꯝꯒ ꯇꯥꯛꯄꯤꯌꯨ꯫ ꯁꯥꯔ, ꯑꯩ ꯆꯔꯥꯡꯄꯥꯠ ꯃꯅꯤꯡ ꯂꯩꯀꯥꯏꯗꯒꯤ ꯕꯁꯟꯇ ꯅꯦꯄ꯭ꯔꯝ꯫ ꯍꯥꯏꯕꯤꯁꯤ, ꯁꯥꯔ, ꯑꯩ ꯅꯍꯥꯟ ꯄꯩꯁꯥꯗꯣ ꯑꯩꯒꯤ ꯑꯦꯀꯥꯎꯟꯗꯤ ꯂꯩꯇꯕꯅꯤꯅ ꯑꯩꯈꯣꯏꯒꯤ ꯏꯅꯥꯎ ꯑꯃꯒꯤ ꯑꯧ, ꯑꯣꯖꯥ ꯕꯁꯟꯇ, ꯑꯗꯣ ꯍꯥꯏꯕꯤꯔꯛꯈ꯭ꯔꯦ, ꯑꯩ ꯃꯦꯁꯦꯖꯁꯨ ꯐꯪꯖꯔꯦ, ꯑꯩꯈꯣꯏ ꯏꯁꯤꯟꯖꯔꯦ ꯍꯥꯏꯇꯥꯔꯦꯀꯣ꯫ ꯑꯗꯨꯒ ꯑꯩꯈꯣꯏꯒꯤ ꯏꯅꯥꯎ ꯁꯨꯔꯦꯟꯕꯨ ꯏꯁꯣꯔꯅ ꯆꯥꯟꯕꯤꯗꯨꯅ ꯇꯦꯛꯇ ꯀꯥꯏꯗꯅ ꯐꯕ ꯑꯣꯏꯔꯁꯅꯨ ꯍꯥꯏꯔꯒ, ꯁꯤ ꯍꯥꯏꯔꯒ ꯑꯩ ꯁꯥꯔ ꯊꯝꯖꯔꯒꯦ꯫ ꯌꯥꯝ ꯅꯨꯡꯉꯥꯏꯖꯩ, ꯑꯣꯖꯥ ꯕꯁꯟ, ꯂꯩꯕꯥꯛ ꯃꯤꯌꯥꯝꯅ ꯁꯨꯔꯦꯟꯒꯤꯗꯃꯛ ꯃꯇꯦꯡ ꯄꯥꯡꯕꯤꯕ꯫ ꯃꯅꯤꯄꯨꯔꯗ ꯑꯅꯥ ꯑꯌꯦꯛ ꯌꯥꯝ ꯂꯩ꯫ ꯑꯅꯥ ꯑꯌꯦꯛ ꯂꯩꯕꯁꯦ ꯑꯩꯅ ꯄꯩꯁꯥ ꯈꯥꯏꯖꯕꯗ ꯍꯥꯏꯇꯥꯔꯦ, ꯂꯨꯄꯥ 5,000-10,000 ꯐꯥꯎ ꯁꯨꯕ ꯉꯝꯗꯕ ꯑꯗꯨꯝ ꯌꯥꯎꯋꯦ꯫ ꯍꯧꯖꯤꯛꯁꯨ ꯂꯦꯞꯄ ꯂꯩꯇꯦ꯫ ꯁꯨꯔꯦꯟꯒꯤ ꯑꯅꯥꯕꯁꯦ ꯈꯣꯝꯃꯨꯕꯗꯒꯤ ꯉꯔꯥꯡ ꯑꯅꯥꯕ ꯇꯔꯨꯛꯀꯨꯝꯕ ꯁꯨꯔꯦ ꯑꯩꯈꯣꯏ ꯃꯇꯦꯡ ꯄꯥꯡꯕꯤꯌꯣꯅ ꯍꯥꯏꯔꯛꯄꯁꯦ꯫ ꯂꯨꯔꯤꯕ ꯋꯥꯐꯝꯁꯤ ꯇꯣꯉꯥꯟ ꯇꯣꯉꯥꯟꯕ ꯑꯩꯈꯣꯏꯒꯤ ꯂꯩꯕꯤꯔꯤꯕ ꯃꯤꯌꯥꯝ ꯄꯨꯝꯅꯃꯛ ꯍꯥꯏꯇꯥꯔꯦꯀꯣ, ꯁꯣꯁꯤꯌꯦꯜ ꯃꯦꯗꯤꯌꯥꯗꯁꯨ ꯍꯧꯖꯤꯛ ꯑꯗꯨꯝ ꯇꯣꯉꯥꯟ ꯇꯣꯉꯥꯟꯕ ꯃꯤꯑꯣꯏ ꯀꯌꯥꯝꯅ ꯑꯗꯨꯝ ꯇ꯭ꯔꯣꯜ ꯅꯠꯇ꯭ꯔꯒ ꯑꯗꯨꯝ ꯔꯨꯃꯔꯁ ꯇꯧꯕ ꯑꯗꯨꯝ ꯈꯔ ꯈꯔ ꯍꯧꯔꯦ꯫ ꯑꯩꯈꯣꯏ ꯂꯝꯗꯝꯁꯤꯒꯤ ꯆꯠꯅꯕꯤꯅꯤ꯫ ꯑꯗꯨꯝ ꯃꯤꯌꯥꯝ ꯄꯨꯝꯅꯃꯛ ꯃꯥꯏ ꯃꯥꯏ ꯋꯥꯈꯜꯂꯣꯟꯗ ꯐꯥꯎꯔꯛꯄ ꯋꯥꯈꯜꯗ ꯑꯗꯨꯃꯛ ꯇꯧꯕꯁꯦ ꯑꯗꯨꯝ ꯌꯥꯎꯋꯦ꯫ ꯁꯨꯔꯦꯟꯗ ꯄꯥꯡꯕꯤꯔꯤꯕ ꯑꯗꯨꯃꯥꯏꯅ ꯑꯇꯩ ꯑꯅꯥꯕꯁꯤꯡꯗ ꯄꯥꯡꯕꯤꯗ꯭ꯔꯤꯕ ꯀꯔꯤꯒꯤꯅꯣꯅ ꯍꯪꯉꯛꯄ ꯑꯗꯨꯝ ꯌꯥꯎꯋꯦ꯫ ꯃꯗꯨ ꯑꯩꯅ ꯄꯥꯎꯈꯨꯝꯖꯕ ꯉꯝꯕ ꯋꯥ ꯅꯠꯇꯦꯕ꯫ ꯃꯗꯨꯃ ꯃꯤꯌꯥꯝꯒꯤ ꯑꯣꯏꯕ ꯍꯥꯏꯕ ꯑꯃꯁꯨ ꯂꯩ꯫ ꯑꯗꯨꯒ ꯍꯣꯏ, ꯃꯤ ꯍꯥꯏꯕꯁꯦ ꯆꯞ ꯃꯥꯟꯅꯩ ꯑꯃꯒ ꯑꯃꯒ꯫ ꯑꯗꯨ ꯑꯩꯅ ꯏꯆꯟꯅꯨꯄꯤ ꯑꯃ, ꯑꯕꯦ ꯍꯥꯏꯗꯅ ꯀꯩꯅꯧ ꯊꯣꯡꯈꯥꯗꯒꯤ, ꯃꯥꯒꯤꯗꯃꯛꯇ ꯂꯨꯄꯥ 23,000ꯗ ꯍꯦꯟꯅ ꯄꯥꯡꯕ ꯉꯝꯗꯦ꯫ ꯗꯥꯏꯃꯟ ꯔꯦꯗꯤꯑꯣꯅꯗꯤ ꯁꯨꯔꯦꯟꯒꯤꯗꯃꯛ ꯍꯥꯏꯇꯥꯔꯦ, ꯃꯤꯌꯥꯝꯅ ꯄꯥꯡꯕꯤꯔꯛꯄꯒꯤ ꯃꯇꯨꯡ ꯏꯟꯅ ꯑꯩꯈꯣꯏ ꯂꯨꯄꯥ ꯂꯥꯈ 2.5ꯒꯨꯝꯕꯒꯤ ꯆꯥꯡꯗꯤ ꯄꯥꯡꯅꯕ ꯑꯩꯈꯣꯏ ꯀꯟꯅ ꯍꯣꯠꯅꯖꯔꯤ ꯍꯥꯏꯇꯥꯔꯦ ꯍꯧꯖꯤꯛꯁꯦ꯫ ꯉꯔꯥꯡ ꯂꯨꯄꯥ ꯂꯥꯈ 2 ꯑꯩꯈꯣꯏꯅ ꯉꯝꯖꯈꯤꯕ ꯄꯨꯟꯅ ꯅꯍꯥꯟ ꯄꯥꯡꯊꯣꯛꯆꯕꯗꯨꯒ, ꯑꯗꯣ ꯍꯧꯖꯤꯛꯁꯤ ꯂꯥꯈ 2.5ꯒꯨꯝꯕ ꯌꯧꯒꯗꯧꯔꯦ꯫ ꯑꯗꯨꯝ ꯈꯔ ꯌꯧꯔꯛꯑꯅꯦꯅ ꯈꯜꯂꯦ, ꯃꯆꯤꯠ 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 ꯂꯥꯛꯄꯁꯤꯡꯁꯤꯒ꯫ ꯑꯗꯨꯒ ꯋꯥꯍꯪꯗꯨꯒꯤ ꯄꯥꯎꯈꯨꯝꯗꯤ ꯑꯩꯁꯨ ꯑꯗꯨꯝ ꯍꯪꯖꯩ ꯍꯥꯏꯇꯥꯔꯦ꯫ ꯑꯅꯥ ꯑꯌꯦꯛ ꯌꯥꯎꯔꯛꯄ ꯃꯇꯝꯗ, ꯑꯗꯨꯒ ꯃꯅꯤꯄꯨꯔꯗ ꯂꯩꯔꯤꯕ ꯑꯅꯥꯕ ꯍꯣꯁꯄꯤꯇꯥꯜ ꯑꯃ ꯆꯪꯀꯥꯟꯗ ꯍꯣꯁꯄꯤꯇꯥꯜꯗ ꯐꯃꯨꯡꯗ ꯇꯥꯔꯤꯗꯣ ꯑꯅꯥꯕ ꯉꯥꯛꯇꯅꯦꯕ꯫ ꯑꯩꯈꯣꯏꯅ ꯁꯦꯝꯖꯔꯤꯕ ꯒ꯭ꯔꯨꯞ ꯅꯠꯇ꯭ꯔꯒ ꯑꯩꯈꯣꯏꯅ ꯇꯧꯖꯔꯤꯁꯤꯗꯤ ꯑꯅꯥꯕ ꯃꯇꯦꯡ ꯄꯥꯡꯅꯕꯒꯤ ꯒ꯭ꯔꯨꯞ ꯍꯥꯏꯕꯗꯤ ꯅꯠꯇꯦꯕ꯫ ꯑꯩꯈꯣꯏ ꯒ꯭ꯔꯨꯞꯁꯤ ꯀꯔꯤꯅꯣ? ꯏꯃꯨꯡꯗ ꯁꯨꯕ ꯅꯣꯝꯕ ꯉꯝꯗ꯭ꯔꯕ, ꯃꯤ ꯂꯩꯇ꯭ꯔꯕ, ꯎꯄꯥꯏ ꯂꯩꯇ꯭ꯔꯕ, ꯂꯧꯁꯤꯡ ꯂꯩꯇ꯭ꯔꯕ, ꯃꯥꯒꯤꯅꯤ ꯍꯥꯏꯕꯗ ꯀꯔꯤꯝ ꯂꯩꯇ꯭ꯔꯕ, ꯑꯗꯨꯒꯨꯝꯕ ꯃꯤꯗꯨ ꯈꯛꯇꯅꯦꯕ꯫ ꯑꯗꯣꯝ ꯍꯧꯖꯤꯛ ꯍꯣꯁꯄꯤꯇꯥꯜ ꯑꯃꯗ ꯆꯠꯀꯥꯟꯗ, ꯍꯣꯁꯄꯤꯇꯥꯜ ꯑꯃꯗ ꯑꯅꯥꯕꯁꯦ ꯉꯥꯏꯍꯥꯛꯇꯪ ꯍꯣꯁꯄꯤꯇꯥꯜꯒꯤ ꯑꯦꯃꯥꯔꯖꯦꯟꯁꯤ ꯒꯦꯠꯇ ꯂꯦꯞꯄꯤꯌꯣꯕ꯫ ꯗꯣꯡ ꯌꯩꯁꯟꯅꯕꯩ ꯄꯨꯔꯛꯀꯅꯤ, ꯊꯦꯡꯖꯟꯅꯕꯩ ꯄꯨꯔꯛꯀꯅꯤ, ꯑꯍꯜ ꯑꯃ ꯄꯨꯔꯛꯀꯅꯤ, ꯂꯦꯡꯕꯩ ꯊꯤꯟꯕꯩ ꯄꯨꯔꯛꯀꯅꯤ, ꯑꯣꯄꯔꯦꯁꯟꯒꯤ ꯄꯨꯔꯛꯀꯅꯤ, ꯑꯗꯒꯤ ꯑꯉꯥꯡ ꯎꯅꯕꯒꯤ ꯃꯌꯥꯝꯅꯦꯕꯀꯣ ꯍꯣꯁꯄꯤꯇꯥꯜꯗ ꯄꯨꯔꯛꯏꯁꯦ꯫ ꯃꯗꯨ ꯃꯌꯥꯝꯗꯨꯒꯤꯗꯃꯛ ꯑꯩꯈꯣꯏꯁꯦ ꯁꯔꯀꯥꯔꯅ ꯇꯣꯂꯣꯞ ꯄꯤꯔꯒ ꯅꯈꯣꯏ ꯃꯇꯦꯡ ꯄꯥꯡꯉꯣꯅ ꯂꯩꯕ ꯒ꯭ꯔꯨꯞꯇꯤ ꯅꯠꯇꯦꯕ ꯑꯩꯈꯣꯏꯁꯦ꯫ ꯃꯤ ꯃꯤꯒꯤ, ꯃꯥꯒꯤ ꯃꯥꯒꯤ ꯏꯃꯨꯡꯗ ꯊꯣꯛꯂꯤꯕ ꯋꯥꯐꯝꯁꯤꯡ ꯑꯗꯣ, ꯊꯧꯗꯣꯛ ꯋꯥꯊꯣꯛꯁꯤꯡꯗꯨꯗ ꯏꯃꯣꯁꯅꯦꯜꯂꯤ ꯃꯌꯥꯝꯗ ꯊꯃꯣꯏꯗ ꯇꯆ ꯇꯧꯕ ꯁꯣꯛꯄꯗꯨꯅꯤ꯫ ꯃꯌꯥꯝ ꯑꯗꯨꯝ ꯍꯥꯏꯔꯛꯄ ꯌꯥꯎꯋꯤꯗꯅꯀꯣ꯫ ꯁꯤ ꯉꯔꯥꯡ ꯅꯍꯥꯟꯁꯨ ꯑꯗꯨꯝ ꯏꯆꯤꯟ ꯏꯅꯥꯎ ꯑꯃ ꯍꯥꯏꯔꯛꯑꯦ, "ꯑꯩꯈꯣꯏ ꯂꯩꯀꯥꯏꯗ ꯃꯤ ꯑꯃ ꯂꯩ, ꯃꯣꯏ ꯏꯃꯨꯡꯗꯣ ꯌꯥꯝ ꯅꯨꯡꯉꯥꯏꯇ꯭ꯔꯦ, ꯑꯗꯣ ꯀꯤꯗꯅꯤꯒ ꯂꯣꯏ ꯐꯦꯜ ꯑꯣꯏꯔꯦ, ꯑꯗꯣ ꯃꯇꯦꯡ ꯈꯤꯇ ꯄꯥꯡꯕꯤꯌꯨ ꯁꯥꯔ꯫" ꯁꯤꯗꯩꯗ ꯃꯤꯌꯥꯝ ꯄꯨꯝꯅꯃꯛꯀꯤ ꯊꯃꯣꯏꯁꯤ ꯌꯧꯕ ꯉꯝꯃꯣꯏꯕ, ꯇꯆ ꯇꯧꯕ ꯉꯝꯃꯣꯏꯕ꯫ ꯑꯗꯣ ꯑꯩꯈꯣꯏ ꯏꯃꯣꯁꯅꯦꯜꯂꯤ ꯀꯔꯤ ꯁꯥꯒꯠꯂꯤ? ꯚꯤꯗꯤꯑꯣ ꯃꯇꯦꯛ ꯑꯃ ꯍꯦꯛ ꯎꯠꯂꯤ, ꯅꯠꯇ꯭ꯔꯒ ꯏꯃꯨꯡ ꯃꯅꯨꯡꯗꯒꯤ ꯃꯤꯅ "ꯎꯄꯥꯏ ꯑꯃꯠꯇ ꯂꯩꯖꯗ꯭ꯔꯦ, ꯃꯇꯦꯡ ꯈꯤꯇ ꯄꯥꯡꯕꯤꯌꯨ" ꯍꯥꯏꯔꯛꯄꯗ ꯅꯨꯡꯁꯤꯕ ꯌꯥꯎꯕ, ꯊꯃꯣꯏꯗꯒꯤ ꯄꯤ ꯇꯥꯔꯛꯄ ꯌꯥꯎꯔꯀꯥꯟꯗ ꯃꯇꯦꯡ ꯄꯥꯡꯕꯁꯨ ꯌꯥꯎꯋꯦꯕ꯫ ꯑꯗꯣ ꯁꯤꯒꯨꯝꯕꯁꯤ ꯈꯔ ꯂꯩ ꯍꯥꯏꯇꯥꯔꯦ꯫ ꯑꯗꯣ ꯑꯩꯈꯣꯏꯒꯤꯗꯤ ꯁꯨꯔꯦꯟꯅ ꯍꯦꯟꯅ ꯂꯧꯕ ꯑꯣꯔ ꯑꯗꯨꯅ ꯂꯧꯕ ꯂꯩꯇꯦ꯫ ꯑꯗꯨꯅ ꯃꯤꯌꯥꯝꯅ ꯄꯥꯡꯉꯛꯄꯗꯨꯒꯤ ꯃꯇꯨꯡ ꯏꯜꯂꯤ꯫ ꯁꯤꯃꯇꯪ ꯑꯩ ꯃꯌꯥꯝꯗ ꯁꯦꯡꯗꯣꯛꯆꯍꯧꯒꯦ꯫ ꯑꯗꯨꯒ ꯇꯣꯉꯥꯟ ꯇꯣꯉꯥꯟꯕ ꯁꯣꯁꯤꯌꯦꯜ ꯃꯦꯗꯤꯌꯥꯗꯁꯨ ꯍꯥꯏꯇꯥꯔꯦ, ꯁꯤꯒꯨꯝꯕꯁꯦ ꯑꯗꯨꯝ ꯌꯥꯎꯏ ꯍꯥꯏꯇꯥꯔꯦ꯫ ꯌꯥꯝ ꯅꯨꯡꯉꯥꯏꯇꯕꯗ ꯉꯔꯥꯡ ꯑꯩꯅ ꯑꯃꯗ ꯊꯦꯡꯅꯕꯗꯨ ꯁꯨꯃꯥꯏꯅ ꯍꯥꯏ, "ꯁꯨꯔꯦꯟꯗꯗꯤ ꯃꯇꯦꯡ ꯄꯥꯡꯕꯗ ꯅꯥꯀꯟꯗꯨꯗ ꯂꯥꯛꯑꯣ, ꯂꯤꯁꯤꯡꯑꯣ ꯃꯌꯥꯝꯗꯨꯅ ꯐꯣꯇꯣ ꯄꯣꯁ ꯇꯧ ꯇꯧꯗꯅ ꯄꯪꯄꯥꯡꯗ ꯄꯥꯡꯉꯤ, ꯑꯗꯨꯒ ꯁꯨꯔꯦꯟꯒ ꯊꯪꯅꯔꯤꯕ ꯀꯥꯗꯨꯗ ꯀꯅꯥꯝꯇ ꯂꯩꯖꯍꯧꯗꯕ ꯃꯌꯥꯝꯗꯣ, ꯃꯣꯏꯗꯗꯤ ꯂꯨꯄꯥ 10 ꯐꯥꯎ ꯊꯥꯗꯕꯤꯅꯕ ꯃꯤ ꯂꯩꯍꯧꯗꯦꯅ" ꯍꯥꯏꯕ ꯄꯣꯁ ꯑꯃ ꯊꯥꯒꯠꯂꯦ ꯍꯥꯏꯇꯥꯔꯦ꯫ ꯃꯥꯒꯤꯗꯨ ꯐꯥꯒꯤ ꯑꯣꯏꯔꯒꯁꯨ ꯑꯗꯨꯝ, ꯁꯣ ꯃꯌꯥꯝ ꯀꯔꯤ ꯐꯥꯎꯕꯤ ꯋꯥꯈꯜꯂꯣꯟꯗ? ꯇꯦꯟꯁꯤꯟꯖꯒꯦ ꯋꯥꯐꯝꯁꯦ꯫ ꯃꯊꯪꯒꯤ ꯀꯣꯂꯔ ꯑꯃ ꯃꯤꯅꯤꯠ 3 ꯍꯣꯜ ꯇꯧꯕꯤꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯇꯔꯥꯝꯅ ꯑꯣꯛꯆꯔꯤ, ꯃꯤꯡꯒ ꯂꯩꯐꯝꯒ ꯍꯥꯏꯕꯤꯌꯨ꯫ ꯑꯣ, ꯆꯣꯡꯊꯥꯝ ꯀꯣꯅꯥꯗꯒꯤꯅꯦ꯫ ꯍꯜꯂꯣ꯫ ꯑꯣ, ꯇꯥꯛꯄꯤꯌꯨ, ꯀꯔꯤ ꯍꯥꯏꯕꯤꯅꯤꯡꯉꯤ? ꯑꯣ, ꯑꯩꯈꯣꯏ ꯁꯤꯗ ꯅꯍꯥꯟ ꯂꯤꯂꯥ ꯇꯧꯒꯅꯤ ꯇꯥꯕ, ꯑꯗꯣ ꯂꯤꯂꯥꯗꯨ, ꯀꯩꯅꯣ, ꯑꯩꯈꯣꯏꯒꯤ ꯂꯤꯂꯥꯗꯨ, ꯑꯩ ꯍꯥꯏꯖꯔꯒꯦ, ꯑꯩ ꯍꯥꯏꯖꯔꯒꯦ꯫ ꯂꯤꯂꯥꯗꯨ ꯇꯧꯔꯔꯣꯏ꯫ ꯃꯇꯝ ꯈꯤꯇꯪ, ꯃꯇꯝ ꯈꯤꯇꯪ ꯇꯧꯔꯔꯣꯏ꯫ ꯀꯔꯤꯒꯤꯅꯣ, ꯅꯍꯥꯟ ꯑꯍꯥꯟꯕꯗ ꯅꯣꯡ ꯆꯨꯔꯦ, ꯑꯅꯤꯁꯨꯕꯗ ꯑꯩꯈꯣꯏ ꯑꯣꯖꯥ ꯏꯕꯣꯌꯥꯏꯃ ꯈꯨꯃꯟꯁꯦ ꯀꯤꯗꯅꯤꯗ ꯅꯨꯡ ꯂꯩꯕ ꯑꯃꯗꯤ ꯏꯁꯤꯡ ꯃꯣꯡꯈꯠꯂꯕ꯫ ꯑꯗꯣ ꯃꯥꯁꯤ ꯑꯣꯄꯔꯦꯁꯟ ꯇꯧꯒꯗꯧꯔꯤ꯫ ꯉꯁꯤ CT scan ꯂꯧꯒꯅꯤ꯫ ꯑꯗꯨꯒ ꯃꯇꯝ ꯑꯃ ꯂꯦꯞꯄꯒ ꯍꯥꯏꯇꯥꯔꯦꯀꯣ, ꯁꯣꯏꯗꯅ ꯇꯧꯅꯕ ꯍꯣꯠꯅꯒꯅꯤ꯫ ꯑꯣꯄꯔꯦꯁꯟ ꯇꯧꯕꯅ ꯍꯧꯖꯤꯛꯀꯥꯟꯗꯤ ꯌꯥꯝꯅ ꯇꯨꯝꯗꯅ ꯈꯣꯠꯇꯅ ꯂꯩꯗꯧ ꯅꯠꯇꯦ꯫ ꯑꯩꯁꯨ ꯗꯣꯛꯇꯔꯗꯣ ꯑꯣꯄꯔꯦꯁꯟ ꯇꯧꯕꯗꯣ ꯑꯣꯟꯂꯤ 1 ꯗꯦꯖ ꯈꯛꯇꯅꯤ, ꯅꯣꯡꯃ ꯈꯛꯇꯅꯤ꯫ ꯅꯨꯃꯤꯠ 3ꯅꯤ ꯁꯨꯕꯗ ꯑꯩ ꯑꯗꯨꯝ ꯂꯤꯂꯥ ꯆꯠꯂꯦ ꯍꯥꯏꯇꯥꯔꯦ꯫ ꯁꯣ, ꯑꯗꯨꯃꯥꯏꯅ ꯑꯗꯨꯝ ꯇꯧꯔꯛꯀꯅꯤ꯫ ꯑꯗꯣ ꯍꯧꯖꯤꯛ ꯍꯧꯖꯤꯛꯀꯤꯗꯤ ꯈꯨꯗꯣꯡꯆꯥꯗꯕꯒꯤ ꯈꯔ ꯌꯩꯊꯣꯛ ꯌꯩꯁꯤꯟ ꯇꯧꯔꯤ꯫ ꯉꯔꯥꯡꯁꯨ ꯄꯥꯎꯒꯤ ꯃꯤꯐꯝ ꯑꯃ ꯐꯣꯡꯈ꯭ꯔꯦꯀꯣ꯫ ꯑꯗꯣ ꯍꯥꯏꯕꯤꯌꯨ, ꯑꯇꯩ ꯀꯔꯤ ꯀꯔꯤ ꯍꯥꯏꯕꯤꯅꯤꯡꯕ ꯍꯥꯏꯕꯤꯁꯤ꯫ ꯑꯣ, ꯌꯥꯔꯦ, ꯌꯥꯔꯦ, ꯊꯝꯖꯔꯒꯦ ꯑꯗꯨ꯫ ꯍꯣꯏ, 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 ꯍꯣꯏ꯫ ꯁꯣꯏꯗꯅ, ꯑꯣꯖꯥ ꯏꯕꯣꯌꯥꯏꯃꯒꯤ ꯍꯛꯆꯥꯡ ꯌꯥꯝ ꯊꯨꯅ ꯐꯒꯠꯂꯛꯄ ꯑꯣꯏꯔꯁꯅꯨ꯫ ꯑꯩꯈꯣꯏ ꯑꯗꯨꯒ ꯃꯤꯌꯥꯝꯒꯤ ꯊꯧꯒꯜ ꯇꯧꯕ ꯂꯥꯛꯆꯒꯦ ꯆꯣꯡꯊꯥꯝ ꯀꯣꯅꯥꯗ꯫ ꯊꯥꯒꯠꯆꯔꯤ꯫ ꯅꯍꯥꯟꯗꯤ ꯆꯠꯂꯅꯦꯅ ꯇꯧꯔꯝꯕꯅꯦ, ꯅꯣꯡꯅꯁꯨ ꯌꯥꯈꯤꯗꯕ꯫ ꯑꯗꯣ ꯃꯄꯥꯁꯤ ꯂꯣꯏꯅ ꯆꯥꯈ꯭ꯔꯦ ꯍꯥꯏꯇꯥꯔꯦ꯫ ꯑꯗꯨꯒ ꯖꯤꯄꯦꯁꯤ ꯀꯣꯜ ꯌꯥꯝꯅ ꯇꯧꯁꯟꯕꯤꯔꯦ꯫ ꯑꯗꯣ ꯖꯤꯄꯦꯗ ꯀꯣꯜ ꯇꯧꯕꯁꯤꯃꯗꯤ, ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯊꯧꯕꯥꯜ ꯍꯥꯎꯈꯗꯒꯤ ꯁꯣꯏꯕꯝ ꯁꯨꯅꯣꯇꯥ꯫ ꯁꯥꯔ, ꯋꯥ ꯑꯝꯇ ꯍꯥꯏꯖꯔꯛꯀꯦ꯫ ꯀꯩꯅꯣꯅꯦ, ꯑꯩꯈꯣꯏ ꯇꯦꯟꯊꯥꯗꯅꯦ, ꯑꯩꯈꯣꯏꯒꯤ ꯏꯅꯝꯃꯒꯤ ꯃꯁꯨꯀꯣ, ꯃꯃꯥꯅ ꯉꯍꯥꯟꯋꯥꯏ ꯂꯨꯍꯣꯡꯕ ꯗꯣꯟ ꯈꯣꯡꯕ ꯆꯠꯄꯗ ꯕ꯭ꯔꯖꯅ ꯄꯥꯟ ꯁꯤꯈꯤ ꯇꯧꯕꯗꯣ, ꯑꯗꯨꯏꯗꯨꯅꯤ꯫ ꯑꯗꯨꯒ ꯃꯄꯥꯅ ꯑꯃꯨꯛ ꯃꯤ ꯈꯠꯅꯕ ꯈꯥꯝꯃꯨꯕꯗ ꯁꯤꯗꯣꯛꯈ꯭ꯔꯦꯕꯀꯣ꯫ ꯑꯗꯣ ꯍꯧꯖꯤꯛꯁꯦ ꯃꯣꯏꯒꯤ ꯏꯃꯨꯡꯁꯦꯒꯤ ꯑꯣꯏꯅ ꯀꯅꯥꯝꯇ ꯂꯩꯇꯦ꯫ ꯃꯆꯤꯟ ꯃꯅꯥꯎ ꯃꯣꯏ ꯑꯍꯨꯝ ꯂꯩꯕꯗꯣ, ꯑꯩꯈꯣꯏ ꯏꯅꯝꯃꯁꯤꯁꯨ ꯑꯃꯨꯛ ꯁꯤꯗꯣꯛꯈ꯭ꯔꯦꯕ꯫ ꯑꯗꯨꯒ ꯃꯆꯤꯟ ꯃꯅꯥꯎ ꯑꯍꯨꯝꯈꯛ ꯂꯩꯕꯁꯦ, ꯑꯃꯅ ꯂꯨꯍꯣꯡꯈ꯭ꯔꯦ, ꯆꯔꯥꯡꯄꯥꯠꯇ ꯀꯣꯔꯣꯅꯥ ꯃꯅꯨꯡꯗ ꯑꯩꯈꯣꯏꯅ ꯐꯃꯨꯡ ꯑꯅꯤ ꯇꯧꯔꯒ꯫ ꯑꯗꯣ ꯍꯧꯖꯤꯛꯁꯦ ꯂꯩꯁꯥꯕꯤꯗꯨ ꯃꯊꯟꯇ ꯂꯩꯌꯦꯕꯀꯣ꯫ ꯃꯅꯥꯎ ꯅꯨꯄꯥꯁꯤꯅ ꯅꯣꯕꯣꯗꯤꯌꯥꯗ ꯇꯝꯃꯨꯕꯗꯒꯤ, ꯀꯣꯃꯦꯠꯇ ꯇꯝꯃꯦ, ꯃꯥ ꯗꯣꯛꯇꯔ ꯇꯝꯅꯤꯡꯉꯦ ꯍꯥꯏꯗꯅ ꯃꯦꯇ꯭ꯔꯤꯛ ꯄꯥꯁ ꯇꯧꯔ ꯊꯣꯛꯂꯛꯑꯦ ꯅꯣꯕꯣꯗꯤꯌꯥꯗꯒꯤ꯫ ꯑꯗꯣ ꯍꯧꯖꯤꯛꯁꯦ ꯃꯣꯏ ꯕꯕꯥꯒꯤ ꯐꯪꯕ ꯄꯩꯁꯥ ꯈꯔꯗꯨꯅ ꯃꯣꯏꯒꯤ ꯀꯩꯔꯣꯜ ꯂꯩꯀꯥꯏꯗ ꯌꯥꯝ ꯅꯨꯡꯁꯤ, ꯌꯥꯝ ꯐꯩ꯫ ꯑꯗꯨꯒꯤ ꯄꯩꯁꯥ ꯈꯔꯗꯨꯅ ꯑꯉꯥꯡꯗꯨꯒꯤ ꯊꯥꯕꯤꯔꯤꯕꯀꯣ꯫ ꯗꯣꯛꯇꯔ ꯇꯝꯅꯕꯒꯤ? ꯀꯣꯃꯦꯠꯇ ꯍꯥꯟꯅ ꯇꯝꯖꯔꯦꯗꯅ ꯃꯥꯁꯦ꯫ ꯇꯝꯃꯒ ꯍꯧꯖꯤꯛꯁꯤꯅ ꯑꯃꯨꯛ 12 ꯄꯩꯈꯥꯁꯦ ꯂꯣꯏꯔꯒ ꯃꯥ ꯗꯣꯛꯇꯔ ꯊꯥꯅꯕꯒꯤ ꯇꯧꯖꯔꯤꯕ꯫ ꯑꯗꯣ ꯍꯧꯖꯤꯛꯁꯦ ꯂꯩꯁꯥꯕꯤ ꯃꯆꯦꯗꯨ ꯈꯛꯇꯅꯤ ꯃꯌꯨꯝꯗ ꯈꯥꯂꯤ ꯂꯩꯔꯤꯁꯦ, ꯃꯄꯥ ꯑꯃ ꯂꯩꯇ꯭ꯔꯦ, ꯑꯗꯒꯤ ꯃꯕꯨꯡ ꯑꯃ ꯂꯩꯇꯦ, ꯀꯅꯥꯝꯇ ꯂꯩꯇꯦꯕꯀꯣ꯫ ꯍꯥꯏꯕꯤꯌꯨ, ꯃꯈꯥ ꯇꯥꯕꯤꯌꯨ꯫ ꯑꯗꯨꯒꯤꯗꯣ, ꯑꯗꯨꯒꯨꯝꯕꯗꯨꯗꯤ ꯁꯥꯔ ꯍꯣꯏꯅ ꯑꯩꯈꯣꯏ ꯁꯨꯝ ꯃꯇꯦꯡ ꯄꯥꯡꯕꯤꯕ ꯈꯣꯠꯄꯤꯕꯒꯤ ꯂꯩꯕ꯭ꯔꯥ ꯁꯨꯝ ꯍꯪꯖꯔꯛꯄꯅꯤꯗ꯫ ꯑꯗꯨꯒꯨꯝꯕꯒꯤꯗꯤ ꯊꯣꯏꯗꯣꯛꯄꯗꯤ ꯂꯩꯇꯦ꯫ ꯏꯃꯨꯡ ꯃꯅꯨꯡꯗꯨꯅ ꯑꯩꯈꯣꯏ ꯆꯥꯅꯤꯡꯉꯥꯏ ꯊꯛꯅꯤꯡꯉꯥꯏ ꯂꯩꯇ꯭ꯔꯦ, ꯎꯄꯥꯏ ꯂꯩꯇ꯭ꯔꯦ ꯍꯥꯏꯔꯛꯄ, ꯇꯧꯔꯛꯄ ꯌꯥꯎꯔꯛꯑꯗꯤ ꯃꯌꯥꯝꯅ ꯇꯥꯕꯤꯔꯒ ꯃꯌꯥꯝꯅ ꯃꯇꯦꯡ ꯄꯥꯡꯉꯛꯑꯒ ꯋꯥꯅꯤ ꯀꯣ꯫ ꯑꯗꯨꯃꯥꯏꯅꯗꯤ ꯑꯗꯣ ꯏꯃꯨꯡ ꯃꯅꯨꯡꯁꯦ, ꯀꯩꯅꯣꯅꯦ, ꯃꯣꯏ ꯍꯧꯖꯤꯛ ꯂꯧꯁꯨ ꯑꯝꯇ ꯂꯩꯇꯦ, ꯌꯨꯝꯐꯝꯗꯨ ꯈꯛꯇꯅꯦꯕꯀꯣ ꯂꯩꯖꯔꯤꯁꯦ꯫ ꯑꯩꯅ ꯑꯩꯈꯣꯏ ꯇꯥꯆꯧꯗꯁꯨ ꯍꯥꯏꯔꯕꯅꯦꯕ꯫ ꯇꯥꯆꯧ ꯑꯖꯤꯠꯇꯣ꯫ ꯑꯗ ꯇꯥꯆꯧꯅ ꯑꯗꯨꯒꯤꯗꯨ ꯊꯥꯡꯒꯠꯄꯗꯤ ꯊꯥꯡꯒꯠꯂꯤꯅꯦꯅꯕꯨꯗꯤ ꯇꯧꯈꯤ, ꯃꯣꯏꯒꯤ ꯑꯩꯈꯣꯏ ꯏꯅꯝꯃꯁꯦ ꯁꯤꯕ ꯀꯟꯗꯥꯗ꯫ ꯑꯗ ꯁꯤꯒꯨꯝꯕꯁꯦ ꯁꯣꯅꯣꯇꯥꯔꯝꯒ ꯃꯌꯥꯝ ꯂꯩꯕꯅꯤꯅ ꯃꯥꯏ ꯁꯦꯔꯦꯟꯗ ꯂꯩ ꯈꯣꯠꯂꯦꯒ ꯍꯥꯏꯔꯛꯑꯦꯕꯀꯣ꯫ ꯁꯦꯔꯦꯜꯗ ꯂꯩꯕꯕꯨ ꯍꯧꯖꯤꯛꯅꯦ, ꯁꯦꯔꯦꯜ 27, 8 ꯂꯩꯌꯦ, ꯄꯔꯦꯡ ꯅꯥꯏꯅ ꯂꯩꯕ ꯍꯥꯏꯇꯥꯔꯦ꯫ ꯑꯗꯨꯅꯦ ꯑꯩꯅ ꯅꯍꯥꯟ ꯑꯩꯅ ꯒ꯭ꯔꯨꯞꯇ ꯍꯥꯏꯖꯩ, "ꯏꯆꯤꯟ ꯏꯅꯥꯎꯁꯥ, ꯑꯩꯁꯦ ꯄꯥꯞ ꯄꯨꯕ ꯇꯥꯔꯦꯅ꯫ ꯈꯔ ꯑꯃꯅ ꯌꯦꯡꯕꯤꯔꯦ, ꯈꯔ ꯑꯃꯅ ꯌꯦꯡꯕꯤꯗ꯭ꯔꯦꯅ꯫ ꯑꯗ ꯑꯩꯈꯣꯏꯁꯨ ꯁꯤꯗ ꯇꯧꯖꯩꯁꯦ ꯇꯣꯂꯣꯞ ꯐꯪꯕ ꯅꯠꯇꯦꯗꯣ꯫ ꯑꯗꯒꯤ ꯑꯗꯣꯝꯒꯤꯗꯤ ꯏꯕꯨꯡꯅꯤ ꯍꯥꯏꯇꯥꯔꯦ, ꯂꯦꯋꯥ ꯑꯣꯖꯤꯠ, ꯑꯩꯈꯣꯏ ꯁꯥꯔ ꯑꯣꯖꯤꯠ, ꯑꯩ ꯉꯔꯥꯡꯁꯨ ꯄꯥꯎ ꯋꯥꯔꯤ ꯁꯥꯟꯅꯔꯤꯕꯅꯤ ꯑꯩꯈꯣꯏꯅ ꯇꯧꯖꯔꯤ ꯊꯕꯛ ꯃꯌꯥꯝꯁꯤꯗꯀꯣ꯫ ꯑꯗꯣ ꯁꯥꯔ ꯑꯣꯖꯤꯠꯁꯨ ꯁꯨꯔꯦꯟꯒꯤꯗꯃꯛꯇ ꯑꯥꯗ ꯃꯅꯥꯛꯇ ꯂꯩꯗꯅ ꯑꯗꯨꯝ ꯂꯩ꯫ ꯑꯗꯨꯒ ꯑꯩꯈꯣꯏ ꯐꯥꯎꯅꯖꯔꯤꯕꯅꯤ ꯄꯨꯝꯅꯃꯛꯁꯦ꯫ ꯑꯗꯣ ꯑꯩꯈꯣꯏꯗ ꯍꯥꯏꯔꯛꯏꯕ ꯃꯌꯥꯝꯁꯦ ꯐꯣꯇꯣ ꯊꯥꯖꯤꯜꯂꯛꯀꯅꯤ, ꯚꯤꯗꯤꯑꯣ ꯊꯥꯖꯤꯜꯂꯛꯀꯅꯤ, ꯃꯇꯦꯡ ꯄꯥꯡꯕꯤꯌꯣꯅ꯫ ꯑꯗ ꯑꯩꯈꯣꯏꯗ ꯁꯔꯀꯥꯔꯅ ꯅꯣꯏꯁꯤ ꯃꯇꯦꯡ ꯄꯥꯡꯅꯅꯕꯅ ꯑꯩꯈꯣꯏꯗ ꯄꯩꯁꯥ ꯄꯤꯔ ꯊꯝꯕꯗꯤ ꯅꯠꯇꯦꯕ꯫ ꯈ꯭ꯋꯥꯏꯗꯒꯤ ꯑꯩꯈꯣꯏꯗ ꯈꯨꯗꯣꯡ ꯆꯥꯗ꯭ꯔꯤꯁꯦ, ꯑꯩꯈꯣꯏ ꯁꯤꯗꯩꯗ ꯃꯁꯥ ꯃꯁꯥꯅ ꯐꯣꯟ ꯇꯧꯔꯛꯄ, ꯑꯗꯨꯒ ꯃꯈꯣꯏꯒꯤ ꯏꯃꯣꯁꯅꯦꯜꯗꯨ ꯁꯥꯒꯠꯂꯀꯥꯟꯗ ꯃꯤꯌꯥꯝꯅ, "ꯑꯦ, ꯏꯃꯨꯡꯗꯨꯗ ꯃꯇꯦꯡ ꯄꯥꯡꯈꯤꯁꯤ" ꯍꯥꯏꯗꯅ꯫ ꯁꯝꯅ ꯍꯥꯏꯔꯕꯗ ꯑꯩꯅ ꯁꯨꯔꯦꯟꯒꯤ, ꯑꯩꯈꯣꯏ ꯁꯨꯔꯦꯟꯒꯤ ꯇꯦꯡꯕꯥꯡꯕꯤꯌꯨ ꯍꯥꯏ ꯀꯥꯟꯗ, ꯍꯥꯏꯖꯔꯨꯔꯀꯥꯟꯗ ꯃꯌꯥꯝ ꯇꯦꯡꯕꯥꯡꯕꯤꯔꯛꯏꯅꯦꯕ꯫ ꯍꯧꯖꯤꯛꯀꯤꯗꯨꯁꯨ ꯍꯧꯖꯤꯛꯀꯤ ꯏꯃꯨꯡꯗꯨꯅ ꯍꯥꯏꯇꯥꯔꯦ, ꯃꯇꯦꯡ ꯄꯥꯡꯕꯤꯌꯨ ꯍꯥꯏꯗꯅ ꯏꯃꯨꯡꯗꯨꯒꯤ, ꯍꯣꯏ, ꯃꯆꯥꯅꯨꯄꯤꯗꯨꯅ ꯂꯩꯁꯥꯕꯤꯅꯤꯅ ꯏꯀꯥꯏꯔꯝꯕ ꯌꯥꯏ, ꯑꯗꯨ ꯃꯆꯥꯅꯨꯄꯥꯗꯨ ꯁꯣꯝꯗ ꯀꯣꯃꯦꯠꯇ ꯂꯩ, ꯂꯥꯏꯔꯤꯛ ꯇꯝꯅꯕ ꯍꯣꯠꯅꯩꯒ ꯍꯥꯏꯔꯤꯗꯨꯅꯗꯤ, ꯀꯔꯤ ꯍꯥꯏꯇꯥꯔꯦ, ꯁꯣꯝꯗꯅ ꯑꯃꯨꯛ ꯆꯥꯅꯤꯡꯉꯥꯏ ꯊꯛꯅꯤꯡꯉꯥꯏ ꯂꯩꯇꯕ, ꯁꯣꯝꯗꯅ ꯑꯃꯨꯛ ꯗꯣꯛꯇꯔ ꯇꯝꯕꯒꯤ ꯋꯥꯐꯝ ꯑꯃ ꯑꯃꯨꯛꯁꯨ ꯂꯥꯛꯇꯣꯏꯅꯤ꯫ ꯑꯗꯒꯤ ꯃꯔꯛ ꯑꯃꯇꯪꯒ ꯑꯩ ꯊꯠꯆꯍꯧꯒꯦ, ꯌꯥꯝꯅ ꯅꯨꯡꯁꯤꯕ ꯋꯥꯔꯤ ꯑꯃꯒ ꯂꯩ꯫ ꯌꯥꯝ ꯂꯩꯈ꯭ꯔꯦ, ꯑꯃꯈꯛꯇ ꯅꯠꯇꯦ ꯋꯥꯔꯤꯁꯦ꯫ ꯁꯦꯛꯃꯥꯏꯖꯤꯡꯗꯒꯤ ꯅꯨꯄꯤ ꯃꯆꯥ ꯑꯃꯈꯛ ꯑꯩꯉꯣꯟꯗ ꯀꯣꯜ ꯇꯧꯔꯛꯈꯤ꯫ ꯑꯩ ꯃꯥꯒꯤ ꯃꯇꯦꯡꯗꯣ ꯄꯥꯡꯕ ꯉꯝꯍꯧꯗꯦ, ꯅꯨꯄꯤ ꯃꯆꯥꯗꯣ ꯀꯞꯁꯨ ꯀꯞꯈꯤ ꯍꯥꯏꯇꯥꯔꯦ꯫ ꯑꯗꯨꯒ ꯈ꯭ꯋꯥꯏꯗꯒꯤ ꯂꯥꯏꯕꯛ ꯊꯤꯕꯅ ꯅꯨꯄꯤ ꯃꯆꯥꯗꯨꯒꯤ ꯃꯇꯦꯡ ꯄꯥꯡꯒꯦ ꯇꯧꯔꯀꯥꯟꯗ ꯀꯣꯜꯁꯦ ꯃꯌꯥꯝ ꯂꯥꯛꯃꯟꯗꯅ, ꯀꯣꯜꯁꯦ ꯃꯌꯥꯝ ꯂꯥꯛꯃꯟꯗꯅ ꯍꯥꯏꯇꯥꯔꯦ, ꯐꯣꯟꯁꯦ ꯑꯩꯈꯣꯏꯗꯤ ꯁꯦꯞ ꯇꯧꯖꯗꯦꯕ, ꯂꯥꯛꯏꯕ ꯀꯣꯜ ꯇꯧꯔꯛꯏꯁꯦ꯫ ꯀꯅꯥꯒꯨꯝꯕꯅ ꯑꯩꯈꯣꯏꯒꯤ ꯀꯩꯅꯣꯗ ꯃꯃꯤꯡꯗꯨ ꯁꯦꯞ ꯇꯧꯗꯨꯅ ꯂꯩꯔꯝꯃꯒꯗꯤ ꯑꯩꯈꯣꯏꯗ ꯆꯣꯡꯊꯣꯔꯛꯑꯦꯕ꯫ ꯑꯗꯨꯅ ꯑꯩꯈꯣꯏꯗ ꯃꯤꯡ ꯆꯣꯡꯊꯣꯔꯛꯇꯕ, ꯑꯗꯨꯒ ꯅꯝꯕꯔꯁꯤ ꯀꯅꯥꯅꯣ ꯈꯪꯗꯕ ꯌꯥꯎꯋꯦ꯫ ꯅꯨꯄꯤ ꯃꯆꯥꯗꯨꯅ ꯍꯥꯏꯔꯛꯄꯁꯦ ꯁꯤꯅꯤ, ꯃꯌꯥꯝ ꯇꯥꯕꯤꯌꯣꯕꯀꯣ꯫ ꯑꯩ ꯈꯨꯗꯣꯡꯆꯥꯕꯁꯤ ꯂꯧꯖꯒꯦꯕ꯫ ꯃꯥꯏ ꯄꯥꯕꯨꯡꯁꯤ ꯌꯨ ꯊꯛꯑꯦꯕ꯫ ꯌꯨ ꯊꯛꯄꯁꯤꯅ ꯃꯣꯏ ꯏꯃꯨꯡꯗꯣ ꯌꯥꯝ ꯋꯥꯔꯦꯕ, ꯌꯥꯝ ꯂꯩꯐꯝ ꯆꯥꯐꯝ ꯈꯪꯗ꯭ꯔꯦꯕ꯫ ꯑꯇꯣꯞꯄ ꯃꯣꯏꯒꯤ ꯁꯤꯟꯐꯝ ꯑꯝꯇ ꯂꯩꯇꯦ, ꯂꯧꯁꯤꯡꯁꯨ ꯑꯝꯇ ꯂꯩꯇꯦꯕ꯫ ꯇꯧꯕꯗꯤ ꯃꯄꯥꯗꯣ ꯂꯤꯚꯔ ꯁꯤꯔꯣꯁꯤꯁ ꯅꯥꯔꯦꯕ, ꯌꯥꯝꯅ ꯌꯨ ꯊꯛꯄꯗꯒꯤ ꯍꯥꯏꯇꯥꯔꯦ, ꯑꯩꯈꯣꯏ ꯁꯨꯔꯦꯟꯅ ꯅꯥꯔꯤꯗꯣ ꯑꯗꯨꯃꯥꯏꯅ ꯅꯥꯔꯦꯕ꯫ ꯑꯗꯣ ꯍꯤꯗꯥꯛ ꯒꯨꯂꯤ ꯈꯔ ꯆꯥꯅꯕꯒꯤ ꯍꯤꯗꯥꯛꯐꯥꯎ ꯂꯩꯅꯤꯡꯉꯥꯏ ꯄꯩꯁꯥ ꯂꯩꯇꯦꯅ ꯍꯥꯏꯔꯛꯑꯦꯕ ꯅꯣꯡꯃ, ꯀꯣꯔꯣꯅꯥ ꯃꯃꯥꯡꯗꯅꯤꯀꯣ, ꯑꯩꯅ ꯀꯣꯔꯣꯅꯥ ꯅꯥꯗ꯭ꯔꯤꯉꯩꯗ꯫ ꯑꯗꯨ ꯁꯤꯒꯨꯝꯕꯁꯤꯕꯨ ꯃꯇꯦꯡ ꯄꯥꯡꯕ ꯌꯥꯕ꯭ꯔꯥ? ꯑꯩꯉꯣꯟꯗ ꯍꯥꯏꯔꯛꯑꯦ꯫ ꯑꯗ ꯑꯩꯅ, ꯃꯥꯅ ꯍꯥꯏ, ꯑꯩꯅ ꯍꯥꯏꯔꯛꯀꯗꯣꯏꯁꯦ ꯑꯇꯥꯕ ꯃꯤꯅ ꯇꯥꯀꯥꯟꯗ ꯌꯥꯝ ꯅꯨꯡꯁꯤꯔꯣꯏ꯫ ꯃꯔꯝꯗꯤ ꯃꯄꯥꯅ ꯌꯨ ꯊꯛꯑꯒ ꯑꯣꯛꯇꯕ, ꯌꯨ ꯊꯛꯄ ꯍꯥꯏꯁꯦ ꯑꯣꯛꯇꯦꯗꯅꯀꯣ, ꯑꯣꯛꯇꯕ ꯌꯨ ꯊꯛꯄ ꯅꯤꯁꯥ ꯆꯥꯕ, ꯃꯥꯅ ꯅꯤꯁꯥ ꯆꯥꯔꯒ ꯃꯥꯅ ꯂꯤꯚꯔ ꯁꯤꯔꯣꯁꯤꯁ ꯇꯧꯔꯀꯥꯟꯗ ꯗꯥꯏꯃꯟꯗ ꯃꯇꯦꯡ ꯄꯥꯡꯕꯤꯌꯣꯅ ꯍꯥꯏꯕꯗꯨ ꯃꯤꯅ ꯅꯣꯛꯅꯒꯗ꯭ꯔꯥ ꯗꯗꯥ? ꯍꯥꯏꯔꯛꯑꯦ ꯑꯩꯉꯣꯟꯗ꯫ ꯆꯨꯝꯃꯦ, ꯅꯪꯅ ꯍꯥꯏꯗꯣ ꯃꯤꯅꯗꯤ ꯅꯨꯡꯁꯤꯗꯕ ꯌꯥꯏ, ꯑꯗꯨꯕꯨ ꯀꯔꯤꯅꯣ ꯀꯔꯤꯅꯣ ꯃꯇꯦꯡ ꯄꯥꯡꯕ ꯌꯥꯕ꯭ꯔꯥ ꯌꯦꯡꯒꯦ ꯍꯥꯏ ꯀꯥꯟꯗ, ꯗꯗꯥ ꯇꯣꯛꯑꯣꯗ, ꯃꯤꯅ ꯇꯥꯔꯒ ꯏꯀꯥꯏꯕ ꯋꯥꯅꯤ, ꯑꯗꯨꯒ ꯑꯩꯁꯨ ꯂꯩꯁꯥꯕꯤ ꯑꯣꯏꯕꯅꯤꯅ ꯃꯄꯥ ꯌꯨ ꯉꯥꯎꯕꯒꯤꯗꯃꯛꯇ ꯃꯆꯥꯅꯨꯄꯤ ꯂꯩꯁꯥꯕꯤ ꯑꯩꯅ ꯗꯥꯏꯃꯟꯗ ꯃꯇꯦꯡ ꯅꯤ ꯍꯥꯏꯔ ꯃꯤꯅ ꯅꯣꯛꯅꯕ ꯌꯥꯏꯌꯦꯅ ꯍꯥꯏ꯫ ꯃꯥꯁꯤ ꯐꯣꯟꯁꯦ ꯇꯨꯠ ꯑꯅ ꯑꯗꯨꯝ ꯀꯛꯊꯠꯈ꯭ꯔꯦꯕ꯫ ꯑꯗꯣ ꯑꯩꯅ ꯐꯣꯟꯗꯨ ꯁꯨꯝ ꯍꯣꯔꯦꯟ ꯉꯥꯏꯍꯥꯛ ꯂꯩꯔ ꯁꯦꯞ ꯇꯧꯒꯦꯅ ꯇꯧꯕꯗꯤ ꯁꯦꯞꯁꯦ ꯁꯨꯝ ꯇꯧꯍꯧꯗ꯭ꯔꯦ, ꯁꯨꯝ ꯇꯧꯍꯧꯗ꯭ꯔꯦ꯫ Then ꯅꯨꯄꯤ ꯃꯆꯥꯗꯨꯒꯤ ꯅꯝꯕꯔꯗꯨ ꯑꯗꯨꯝ ꯈꯪꯈꯤꯗ꯭ꯔꯦ ꯍꯥꯏꯇꯥꯔꯦ꯫ ꯈꯪꯗꯕꯗꯨꯅ ꯀꯔꯤ ꯇꯧꯒꯦꯕꯨ, ꯃꯌꯥꯝ ꯃꯊꯪ ꯃꯊꯪ ꯀꯣꯜ ꯂꯥꯛꯄꯅꯤꯅ ꯑꯩ ꯃꯇꯦꯡ ꯄꯥꯡꯍꯧꯗꯦꯕ꯫ ꯑꯗꯨꯝ ꯅꯨꯡꯉꯥꯏꯇꯦ꯫ ꯁꯦꯛꯃꯥꯏꯖꯤꯡꯗ ꯆꯠꯂꯀꯥꯟꯗꯅꯦ ꯑꯩꯅꯅꯦ, ꯁ꯭ꯋꯥꯏꯗ ꯑꯣꯏꯔꯝꯒꯗ꯭ꯔꯥ, ꯁ꯭ꯋꯥꯏ ꯂꯩꯔꯝꯒꯗ꯭ꯔꯥ, ꯂꯩꯀꯥꯏꯁꯨ ꯁꯦꯛꯃꯥꯏꯖꯤꯡ ꯈꯛ ꯍꯥꯏꯔꯝꯕ, ꯁꯦꯛꯃꯥꯏꯖꯤꯡ ꯀꯔꯝꯕ ꯂꯩꯀꯥꯏꯅꯣꯁꯨ ꯈꯪꯍꯧꯗ꯭ꯔꯕ ꯍꯥꯏꯇꯥꯔꯦ꯫ ꯑꯗꯣ ꯊꯧꯔꯝꯁꯦ ꯀꯔꯤꯒꯨꯝꯕ ꯇꯥꯕꯤꯔꯝꯃꯒꯗꯤ ꯍꯥꯏꯇꯥꯔꯦ, ꯏꯆꯟꯗꯨꯅ ꯀꯝꯗꯧꯈ꯭ꯔꯦ, ꯀꯃꯥꯏꯅ ꯇꯧꯈ꯭ꯔꯦ ꯍꯥꯏꯕꯗꯨꯁꯨ ꯑꯩꯗꯤ ꯈꯪꯖꯗꯦ꯫ ꯑꯗꯨꯕꯨ ꯃꯇꯝꯗꯨꯗ ꯃꯇꯦꯡꯗꯨ ꯈꯖꯤꯛꯇ ꯑꯣꯏꯔꯁꯨ ꯍꯤꯗꯥꯛ ꯒꯨꯂꯤ ꯂꯩꯅꯕ ꯄꯥꯡꯍꯧꯗ꯭ꯔꯗꯤꯅ ꯌꯥꯝ ꯅꯨꯡꯉꯥꯏꯇꯕ ꯍꯥꯏꯇꯥꯔꯦ꯫ ꯌꯥꯝ ꯊꯣꯛꯂꯛꯑꯦ꯫ ꯑꯗꯨꯅ ꯁꯨꯅꯣꯇꯥ, ꯋꯥꯐꯝꯁꯦ ꯑꯗꯨꯝ ꯑꯗꯨꯁꯨ ꯍꯣꯏ꯫ ꯃꯣꯏꯅ ꯏꯃꯨꯡꯗꯨꯅ ꯍꯥꯏꯔꯛꯄ ꯌꯥꯕ ꯂꯩꯔꯒꯗꯤ ꯍꯥꯏꯇꯥꯔꯦ, ꯀꯔꯤ ꯃꯈꯥ ꯇꯥꯅꯤꯡꯕ ꯂꯩꯔꯤ ꯍꯥꯏꯕꯤꯌꯨ꯫ ꯁꯥꯔ, ꯁꯨꯔꯦꯟꯒꯤꯗꯃꯛ ꯑꯩ ꯇꯥꯏꯕꯪ ꯁꯦꯝꯕ ꯃꯄꯨꯗ ꯑꯝꯇ ꯐꯖꯅ ꯅꯤꯖꯒꯦ꯫ ꯀꯩꯅꯣ ꯍꯥꯏꯕꯗ ꯑꯩꯉꯣꯟꯗ ꯄꯥꯟꯈ꯭ꯔꯕ ꯊꯕꯛꯅꯤꯅꯅꯦ꯫ ꯍꯣꯏ, ꯍꯣꯏ꯫ ꯑꯩ ꯏꯕꯨꯡꯗ ꯍꯪꯕꯤꯌꯣꯕꯀꯣ, ꯑꯩ ꯇꯧꯈꯤꯕ ꯃꯇꯝꯗꯨꯒꯤ ꯀꯟꯗꯤꯁꯟꯗꯣ꯫ ꯑꯗꯨꯅ ꯑꯁ ꯑꯩ ꯌꯥꯝ ꯅꯨꯡꯉꯥꯏꯇꯦ, ꯉꯍꯥꯟꯗꯩ ꯑꯗꯨꯝ ꯏꯁꯣꯔ ꯃꯄꯨꯗ ꯑꯗꯨꯝ ꯅꯤꯖꯔꯤꯕꯅꯤ꯫ ꯊꯥꯒꯠꯆꯔꯤ, ꯊꯥꯒꯠꯆꯔꯤ꯫ ꯑꯗꯣꯝꯒꯤꯁꯨ ꯏꯄꯨꯔꯣꯏꯕ ꯑꯩꯈꯣꯏꯒꯤ ꯂꯤꯚꯔ ꯁꯤꯔꯣꯁꯤꯁ ꯍꯥꯏꯇꯥꯔꯦ, ꯇꯥꯔꯨꯕꯅꯤ꯫ ꯂꯤꯚꯔ ꯁꯤꯔꯣꯁꯤꯁꯇꯒꯤ ꯃꯄꯨꯔꯣꯏꯕ ꯍꯤꯡꯍꯧꯕꯅꯤ꯫ ꯀꯣꯜ ꯇꯧꯕꯤꯔꯛꯏꯁꯦ ꯍꯥꯎꯈꯥꯗꯒꯤ ꯑꯩꯈꯣꯏꯒꯤ ꯁꯨꯅꯣꯇꯥ ꯂꯦꯋꯥ ꯂꯝꯗꯤꯡ, ꯑꯩꯈꯣꯏꯒꯤ ꯁꯥꯔ ꯑꯣꯖꯤꯠꯀꯤ ꯍꯦꯛ ꯄꯣꯛꯃꯤꯟꯅꯕ ꯃꯆꯟꯅꯨꯄꯤꯅꯤ ꯍꯥꯏꯇꯥꯔꯦ꯫ So thank you so much ꯊꯧꯔꯝꯁꯤ ꯁꯔꯨꯛ ꯌꯥꯕꯤꯔꯛꯄꯁꯤꯒꯤꯗꯃꯛ꯫ ꯃꯇꯦꯡꯗꯤ ꯌꯥꯝ ꯄꯥꯡꯅꯤꯡꯉꯤ, ꯑꯗꯨꯕꯨ ꯑꯩꯈꯣꯏꯁꯨ ꯀꯔꯤ ꯍꯥꯏꯇꯥꯔꯦ, ꯃꯗꯨꯒꯤꯗꯃꯛꯇ ꯄꯩꯔꯒ ꯈꯤꯜꯂꯒ ꯂꯩꯕ ꯅꯠꯇꯕꯅꯤꯅ, ꯑꯋꯥ ꯑꯅꯥ ꯃꯌꯥꯝꯁꯦ ꯑꯗꯨꯝ ꯇꯥꯔꯨꯕꯗ ꯄꯥꯡꯈꯤꯕꯅ ꯍꯔꯥꯎꯕ, ꯄꯥꯡꯍꯧꯗꯕꯁꯤꯡꯅ ꯑꯩꯈꯣꯏꯗ ꯋꯥꯔꯧꯕ ꯍꯥꯏꯕꯁꯤꯗꯤ ꯁꯣꯏꯗ꯭ꯔꯕꯅꯤ꯫ ꯑꯗꯨꯗꯅꯦ ꯑꯩꯅ ꯑꯩꯒꯤ ꯒ꯭ꯔꯨꯞꯇ ꯑꯩꯅ ꯍꯥꯏꯖꯔꯤꯁꯦ, "ꯏꯆꯤꯜ ꯏꯅꯥꯎꯁꯥ, ꯑꯩꯁꯦ ꯄꯥꯞ ꯄꯨꯕ ꯇꯥꯔꯦꯅ"꯫ ꯍꯜꯂꯣ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ Hello, good afternoon, sir. ꯇꯔꯥꯝꯅ ꯑꯣꯛꯆꯔꯤ꯫ ꯁꯥꯔ, ꯀꯩꯅꯣ, ꯑꯩ ꯐꯣꯟ ꯇꯧꯖꯔꯤꯁꯦ ꯑꯩ ꯅꯣꯡꯄꯣꯛ ꯁꯦꯛꯃꯥꯏꯗꯩꯅꯦ, ꯁꯥꯔ꯫ ꯇꯥꯛꯄꯤꯌꯨ, ꯃꯤꯡ ꯀꯔꯤ ꯀꯧꯕꯤꯕꯒꯦ? ꯁꯥꯔ, ꯈꯣꯡꯖꯣꯝꯒꯤ ꯗꯥꯏꯃꯟ ꯔꯦꯗꯤꯑꯣꯒꯤ ꯑꯣꯏꯕꯤꯔꯕ꯭ꯔꯥ, ꯁꯥꯔ? ꯍꯣꯏ, ꯍꯣꯏ, ꯏꯁꯥꯒꯤ ꯃꯤꯡꯁꯦ ꯑꯝꯇꯪ ꯍꯥꯏꯕꯤꯁꯤ, ꯑꯣꯖꯥ꯫ ꯁꯥꯔ, ꯑꯩ ꯏꯁꯥ ꯅꯣꯡꯄꯣꯛ ꯁꯦꯛꯃꯥꯏꯗꯩꯅꯦ꯫ ꯑꯩ ꯀꯩꯅꯣ, BSFꯇ ꯁꯥꯔꯚꯤꯁ ꯇꯧꯔ ꯂꯩꯖꯕꯅꯦ꯫ ꯑꯩ ꯌꯨꯝꯗ ꯁꯨꯇꯤ ꯊꯣꯛꯑꯒ ꯍꯧꯖꯤꯛ ꯂꯩꯖꯕꯅꯦ, ꯁꯥꯔ, ꯌꯨꯝꯗ꯫ ꯑꯧ, ꯃꯤꯡꯅ ꯀꯔꯤ ꯀꯧꯕꯤꯕꯅꯣ? ꯃꯤꯡꯅ ꯑꯩ, ꯁꯥꯔ, ꯅꯣꯡꯄꯣꯛ ꯁꯦꯛꯃꯥꯏꯗꯒꯤ ꯑꯩ ꯌꯨꯝꯈꯥꯏꯕꯝ ꯁꯨꯕꯥꯁ ꯆꯟꯗ꯭ꯔ ꯃꯩꯇꯩ, ꯁꯥꯔ꯫ ꯇꯔꯥꯝꯅ ꯑꯣꯛꯆꯔꯤ꯫ ꯇꯥꯛꯄꯤꯁꯤ, ꯑꯣꯖꯥ, ꯀꯔꯤ ꯀꯔꯤ ꯋꯥꯐꯝ ꯊꯝꯕꯤꯅꯤꯡꯉꯤ? ꯀꯔꯤ ꯍꯥꯏꯕꯤꯅꯤꯡꯉꯤ, ꯑꯣꯖꯥ? ꯁꯥꯔ, ꯑꯩꯅ ꯊꯝꯖꯅꯤꯡꯕ ꯋꯥꯐꯝꯁꯤꯗ ꯑꯩꯈꯣꯏꯒꯤ ꯍꯟꯗꯛꯀꯤ ꯑꯣꯖꯥ ꯁꯨꯔꯦꯟꯒꯤ, ꯏꯁꯩ ꯁꯤꯡꯒꯔꯒꯤ ꯃꯥꯒꯤ ꯂꯤꯚꯔ ꯁꯤꯔꯣꯁꯤꯁꯀꯤ ꯃꯥꯒꯤ ꯂꯤꯚꯔ ꯇ꯭ꯔꯥꯟꯁꯐꯔ ꯇꯧꯕꯒꯤ ꯃꯇꯥꯡꯗ, ꯁꯥꯔ, ꯃꯤꯌꯥꯝꯗ ꯃꯣꯏꯅ ꯀꯩꯅꯣ ꯇꯧꯅ, ꯁꯣꯁꯦꯜ ꯑꯣꯏꯅ ꯑꯩꯈꯣꯏꯒꯤ ꯀꯔꯤ ꯍꯥꯏꯇꯥꯔꯦ, ꯃꯥ ꯗꯣꯅꯦꯠ ꯇꯧꯕꯒꯤ ꯃꯇꯥꯡꯁꯦ, ꯁꯥꯔ꯫ ꯑꯁꯤꯒꯤ ꯃꯇꯥꯡꯁꯤꯗ ꯑꯉꯝꯕ ꯀꯌꯥꯁꯨ ꯃꯤꯌꯥꯝꯅ ꯄꯥꯡꯕꯤꯔꯦ, ꯑꯗꯨꯒ ꯑꯩꯈꯣꯏꯅꯁꯨ ꯄꯥꯡꯖꯕ ꯂꯩꯔꯦ, ꯂꯩꯇꯕ ꯂꯥꯏꯔꯕ ꯃꯌꯥꯝꯅꯁꯨ ꯃꯥꯕꯨ ꯅꯨꯡꯁꯤꯕ, ꯃꯤꯌꯥꯝꯒꯤ ꯁꯦꯕꯥ ꯇꯧꯕꯒꯤ ꯃꯤꯡꯗ ꯄꯥꯡꯕꯤꯕꯁꯨ ꯌꯥꯎꯔꯦ, ꯁꯥꯔ꯫ ꯑꯁꯤꯗ, ꯁꯥꯔ, ꯑꯩ ꯑꯁꯦꯡꯕꯗꯤ ꯑꯩꯅ ꯐꯣꯟ ꯇꯧꯔꯒ ꯍꯥꯟꯅ ꯁꯥꯔ ꯂꯥꯏꯟ ꯂꯧꯖꯔꯛꯄꯅꯦ꯫ ꯑꯁꯦꯡꯕꯗꯤ ꯁꯥꯔꯒ ꯑꯩꯒ ꯐꯦꯁ ꯇꯨ ꯐꯦꯁ ꯎꯅꯔꯒ ꯑꯩ ꯋꯥꯔꯤ ꯁꯥꯟꯅꯕ ꯑꯃꯇꯪꯗꯤ ꯄꯥꯝꯖꯕꯅꯦ꯫ ꯊꯥꯒꯠꯆꯔꯤ, ꯑꯣꯖꯥ꯫ ꯍꯣꯏ, ꯑꯩꯗꯤ ꯈꯤꯇꯪ ꯊꯕꯛꯁꯤ ꯆꯤꯟꯖꯔꯦ, ꯑꯗꯨꯕꯨ ꯑꯩꯅ ꯂꯩꯕ ꯀꯥꯟꯗ ꯑꯗꯨꯃꯛ ꯄꯨꯡ 2ꯒꯤ ꯃꯇꯨꯡꯗ ꯂꯦꯡꯊꯣꯛꯄꯤꯕ ꯌꯥꯏ꯫ ꯑꯗꯣ ꯉꯁꯤꯒꯤ ꯑꯣꯏꯅꯗꯤ ꯑꯩ ꯄꯨꯡ 2ꯒꯤ ꯃꯇꯨꯡꯁꯦ ꯂꯩꯖꯔꯣꯏꯗꯧꯔꯤ꯫ ꯑꯩꯁꯤ ꯑꯅꯗꯔ ꯑꯊꯣꯛꯄ ꯑꯃꯗ ꯏꯁꯩ ꯑꯃ ꯂꯩꯖꯩ꯫ ꯏꯁꯩꯁꯤ ꯁꯨꯔꯦꯟꯒꯤ ꯇꯦꯡꯕꯥꯡ ꯁꯣ ꯍꯥꯏꯇꯥꯔꯦ꯫ ꯑꯗꯨꯒꯤ ꯏꯁꯩꯗꯨꯒꯤ ꯑꯩꯁꯦ ꯃꯐꯝꯗꯨꯗ ꯍꯣꯁ ꯑꯣꯏꯕ, ꯍꯥꯏꯗꯤ ꯑꯦꯡꯀꯔ ꯍꯥꯏꯇꯥꯔꯦꯅꯦ, ꯑꯩ ꯆꯠꯆꯒꯗꯧꯔꯤ꯫ ꯑꯗꯨꯅ ꯑꯗꯨꯝ ꯃꯇꯥꯡ ꯃꯇꯝ ꯆꯥꯕ ꯑꯃꯗ ꯑꯣꯖꯥ ꯑꯗꯨꯝ ꯂꯦꯡꯊꯣꯛꯄꯤꯔꯣ꯫ ꯑꯗꯨꯝ ꯀꯩꯁꯨ ꯑꯩꯈꯣꯏ ꯊꯣꯡ ꯂꯥꯎꯅ ꯍꯥꯡꯗꯣꯛꯆꯔꯤ, ꯑꯩꯈꯣꯏꯅ ꯍꯣꯠꯅꯖꯔꯤꯕ ꯄꯨꯝꯅꯃꯛ, ꯑꯩꯈꯣꯏꯅ ꯇꯧꯖꯔꯤꯕꯁꯦ ꯍꯥꯏꯇꯥꯔꯦ꯫ ꯑꯗꯨꯒ ꯂꯩꯄꯥꯛ ꯃꯤꯌꯥꯝꯕꯨꯁꯨ ꯍꯟꯅ ꯍꯟꯅ ꯊꯥꯒꯠꯆꯩ꯫ ꯃꯥꯒꯤ ꯃꯥꯒꯤ ꯃꯇꯤꯛ ꯃꯒꯨꯟ ꯃꯇꯨꯡ ꯏꯟꯅ ꯃꯤꯌꯥꯝꯅ ꯃꯥꯒꯤ ꯃꯥꯒꯤ ꯃꯇꯨꯡ ꯏꯟꯅ ꯅꯨꯡꯁꯤꯕ ꯑꯗꯨꯒ ꯐꯥꯎꯔꯛꯄ ꯉꯥꯛꯇꯅꯤ꯫ ꯑꯗꯨꯅꯕꯨ ꯃꯤꯌꯥꯝꯗ ꯃꯇꯦꯡ ꯂꯥꯛꯂꯤꯕꯅꯤ, ꯃꯤ ꯑꯃꯒ ꯑꯃꯒ ꯍꯥꯏꯕꯁꯤꯗ ꯈꯨꯗꯣꯡꯆꯥꯕꯁꯤ ꯂꯥꯛꯂꯤꯕꯅꯤ ꯍꯥꯏꯇꯥꯔꯦ꯫ ꯁꯣ, ꯊꯥꯒꯠꯆꯔꯤ ꯍꯟꯅ ꯍꯟꯅ꯫ ꯑꯋꯥ ꯑꯅꯥꯇꯅ ꯄꯤꯛ ꯊꯜꯂꯕ ꯏꯔꯝꯗꯝ ꯁꯅꯥ ꯂꯩꯄꯥꯛ ꯃꯅꯤꯄꯨꯔꯅꯤ꯫ ꯀꯅꯥꯅ ꯀꯅꯥꯅꯣ ꯆꯞ ꯃꯥꯟꯅꯩ ꯑꯃꯔꯣꯝꯗꯗꯤ, ꯑꯗꯨꯕꯨ ꯑꯋꯥꯕ ꯇꯥꯔꯤꯕ ꯃꯌꯥꯝ ꯄꯨꯝꯅꯃꯛꯇꯗꯤ꯫ ꯁꯣ, ꯃꯊꯪꯒꯤ ꯀꯣꯂꯔ ꯑꯃꯗ ꯈꯨꯗꯣꯡꯆꯥꯕ ꯄꯤꯖꯔꯤ꯫ ꯉꯁꯤꯒꯤ ꯀꯣꯜꯁꯤ ꯑꯗꯨꯝ ꯄꯠ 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 ꯌꯥꯝꯅ ꯇꯠꯂꯤ꯫ ꯅꯦꯠꯋꯥꯛ ꯅꯨꯡꯉꯥꯏꯇꯕꯅ ꯑꯣꯏꯕ ꯌꯥꯏꯅ ꯍꯥꯏꯖꯒꯦ꯫ ꯑꯗꯨꯒ ꯊꯥꯒꯠꯆꯔꯤ ꯉꯁꯤꯒꯤ ꯌꯨꯇ꯭ꯌꯨꯕ ꯂꯥꯏꯚ ꯁ꯭ꯇ꯭ꯔꯤꯃꯤꯡꯗ ꯂꯩꯕꯤꯔꯤꯕ ꯃꯤꯑꯣꯏ 750, ꯑꯗꯨꯒ ꯐꯦꯁꯕꯨꯛꯇ ꯂꯩꯕꯤꯔꯤꯕ ꯃꯤꯑꯣꯏ 305 ꯍꯟꯅ ꯍꯟꯅ ꯊꯥꯒꯠꯆꯔꯤ꯫ ꯍꯜꯂꯣ꯫ ꯂꯥꯏꯟꯁꯤ ꯇꯠꯈ꯭ꯔꯦ꯫ ꯁꯣ, ꯃꯊꯪꯒꯤ ꯀꯣꯂꯔꯗ ꯈꯨꯗꯣꯡꯆꯥꯕ ꯄꯤꯖꯒꯦ꯫ ꯈꯣꯏꯁꯅꯥꯝ ꯄ꯭ꯔꯦꯝꯖꯣꯏ꯫ ꯊꯥꯒꯠꯆꯔꯤ꯫ ꯁꯔꯨꯛ ꯌꯥꯕꯤꯕ ꯁꯕꯤꯔ꯫ ꯍꯜꯂꯣ꯫ ꯍꯜꯂꯣ꯫ ꯀꯣꯜꯁꯤ ꯄꯥꯏꯈꯠꯂꯒ ꯈꯨꯝꯗꯕ, ꯇꯥꯟꯅꯗꯕꯁꯨ ꯑꯗꯨꯝ ꯌꯥꯎꯔꯦ꯫ ꯅꯦꯠꯋꯥꯛꯅꯅꯤ ꯍꯥꯏꯖꯔꯒꯦ꯫ ꯍꯧꯖꯤꯛ ꯃꯅꯤꯄꯨꯔꯒꯤ ꯃꯐꯝ ꯀꯌꯥꯗ ꯅꯣꯡ ꯆꯨꯕꯒꯤ ꯆꯥꯡꯁꯤꯅ ꯃꯦꯒꯤ ꯇꯥꯡ 18 ꯐꯥꯎꯕꯗ ꯍꯧꯖꯤꯛ ꯐꯥꯎꯕ ꯅꯣꯡ ꯆꯨꯔꯤꯕꯁꯤ MM 318.1 ꯅꯣꯡ ꯆꯨꯈ꯭ꯔꯦ꯫ ꯃꯅꯤꯄꯨꯔꯗ ꯅꯣꯡ ꯆꯨꯕꯒꯤ ꯆꯥꯡꯁꯦ ꯇꯨꯔꯦꯟꯒꯤ ꯏꯃꯥꯏ ꯌꯥꯝꯅ ꯋꯥꯡꯈꯠꯂꯦ, ꯇꯨꯔꯦꯟ ꯏꯃꯥꯏ ꯀꯥꯏꯕ ꯌꯥꯝꯅ ꯌꯥꯎꯔꯦ꯫ ꯍꯜꯂꯣ꯫ ꯃꯤꯡ ꯑꯃꯗꯤ ꯂꯩꯐꯝ ꯍꯥꯏꯕꯤꯁꯤ꯫ ꯑꯩ ꯇꯧꯖꯔꯛꯏꯕ ꯊꯤꯌꯥꯝ ꯂꯩꯁꯥꯡꯈꯣꯡꯗꯒꯤ ꯊꯤꯌꯥꯝ ꯔꯥꯝ꯫ ꯇꯥꯛꯄꯤꯁꯤ ꯑꯣꯖꯥ ꯔꯥꯝ, ꯉꯁꯤꯁꯤ ꯐꯣꯟ ꯅꯦꯠꯋꯥꯛꯁꯦ ꯌꯥꯝ ꯅꯨꯡꯉꯥꯏꯇꯕ, ꯄꯠ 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 ꯇꯠꯄ, ꯉꯥꯡꯕ ꯇꯥꯟꯅꯗꯕ ꯌꯥꯝ ꯇꯧꯏ꯫ ꯑꯣꯖꯥ, ꯍꯥꯏꯕꯤꯌꯨ꯫ ꯅꯨꯡꯉꯥꯏꯇꯦ ꯁꯥꯔ, ꯈꯔ, ꯑꯗꯨꯕꯨ ꯅꯨꯡꯁꯥ ꯊꯥꯗꯣꯔꯛꯄꯗꯩ ꯈꯔꯗꯤ ꯐꯔꯦ꯫ ꯑꯩꯉꯣꯟꯗꯗꯤ ꯉꯁꯥꯏ ꯋꯥꯏꯗꯤ ꯍꯣꯏ, ꯈꯔꯗꯤ ꯍꯣꯏ, ꯍꯣꯏ꯫ ꯅꯨꯡꯉꯥꯏꯇꯦ꯫ ꯍꯥꯏꯕꯤꯌꯨ, ꯍꯥꯏꯕꯤꯌꯨ꯫ ꯁꯥꯔ, ꯑꯩꯅ ꯊꯝꯖꯅꯤꯡꯕ ꯋꯥꯐꯝꯁꯦ, ꯑꯩꯈꯣꯏꯒꯤ ꯀꯣꯔꯣꯅꯥꯅ ꯁꯤꯈꯤꯕꯗꯅꯦ, ꯑꯗꯨꯒꯤ ꯗꯥꯏꯅꯥꯍꯥꯅꯦꯁꯀꯤ ꯍꯥꯏꯒꯗ꯭ꯔꯥ, ꯑꯦꯛꯁꯒ꯭ꯔꯦꯁꯤꯌꯥ ꯍꯥꯏꯒꯗ꯭ꯔꯥ, ꯗꯥꯏꯅꯥꯍꯥꯅꯦꯁ ꯍꯥꯏꯕꯗꯤ ꯌꯥꯗ꯭ꯔꯦ, ꯁꯥꯔ ꯉꯥꯛꯄꯤꯒꯅꯤ, ꯑꯦꯛꯁꯒ꯭ꯔꯦꯁꯤꯌꯥꯅꯦ, ꯂꯨꯄꯥ 50,000 50,000 ꯄꯤꯅꯦꯅ ꯇꯧꯕꯁꯦ, ꯁꯤꯗꯩꯁꯤꯗ ꯑꯩꯈꯣꯏꯒꯤ ꯁꯤꯕꯒꯤ ꯗꯦꯊ ꯁꯥꯔꯇꯤꯐꯤꯀꯦꯠꯁꯤꯗꯤ ꯌꯥꯎꯔꯕ, ꯑꯗꯨꯒ ꯑꯩꯈꯣꯏꯒꯤ ꯇꯦꯁ ꯇꯧꯕꯒꯤ ꯆꯦꯁꯦ, ꯇꯦꯁ ꯄꯣꯖꯤꯇꯤꯚ ꯑꯣꯏ ꯍꯥꯏꯕꯒꯤ ꯆꯦꯁꯤꯃꯗꯤ ꯊꯤꯐꯝ ꯈꯪꯗ꯭ꯔꯕ꯫ ꯑꯗꯩꯗ ꯑꯗꯨꯒꯤ ꯊꯥꯖꯤꯟꯕꯗ ꯁꯤꯔꯦ ꯈꯪꯉꯃꯛꯇꯗ ꯑꯗꯨꯒꯤ ꯇꯦꯁ ꯇꯧꯕꯒꯤ ꯆꯦꯗꯨ ꯌꯥꯎꯗꯦꯅ ꯐꯣꯝꯁꯤ ꯂꯧꯁꯤꯜꯂꯨ ꯌꯥꯗꯕ꯫ ꯑꯗꯨꯒꯤ ꯇꯧꯕꯗ ꯍꯟꯗꯣꯛ ꯍꯟꯖꯤꯟ ꯆꯠꯅꯕꯗ ꯑꯋꯥꯕ ꯑꯃ ꯑꯣꯏꯔꯦ꯫ ꯑꯗꯨ ꯁꯤꯔꯕꯃꯛꯇꯗ ꯑꯃꯨꯛ ꯄꯣꯖꯤꯇꯤꯚ ꯑꯣꯏꯕꯒꯤ ꯆꯦꯗꯨ ꯑꯃꯨꯛ ꯀꯔꯤ ꯗꯔꯀꯥꯔ ꯑꯣꯏꯒꯦ? ꯑꯇꯣꯞꯄ ꯋꯥꯐꯝ ꯑꯃꯅꯅꯦ, ꯑꯩꯈꯣꯏꯒꯤ ꯄꯣꯂꯤꯡ ꯍꯥꯏꯇꯥꯔꯦ, ꯁꯤꯗꯩꯁꯤꯗ ꯆꯦꯡ ꯌꯦꯟꯕꯗꯣ ꯀꯦꯖꯤ 5 5 ꯃꯤ ꯑꯃꯗ, ꯑꯩꯈꯣꯏꯒꯤ ꯃꯦꯝꯕꯔ ꯑꯃꯗ ꯐꯪꯉꯦ ꯍꯟꯗꯛꯀꯤ ꯑꯣꯏꯅ꯫ ꯅꯍꯥꯟꯒꯩ ꯑꯝꯇ ꯐꯪꯗꯕ, ꯑꯗꯨꯕꯨꯗꯤ ꯅꯨꯡꯉꯥꯏꯕ ꯍꯔꯥꯎꯕꯁꯤ ꯃꯣꯏꯗ ꯐꯣꯡꯗꯣꯛꯄꯤꯒꯦ ꯇꯧꯕ꯫ ꯊꯥꯒꯠꯆꯔꯤ, ꯑꯣꯖꯥ ꯔꯥꯝꯊꯤꯌꯥꯝ꯫ ꯍꯣꯏ, ꯆꯦ ꯌꯥꯎꯗ꯭ꯔꯒꯁꯨ ꯑꯅ ꯇꯥꯛꯄꯤꯔꯦ, ꯑꯗꯨ ꯀꯔꯤ ꯀꯔꯤꯅꯣ ꯄ꯭ꯔꯣꯁꯦꯁ ꯑꯃꯗꯤ ꯑꯗꯨꯝ ꯂꯩꯔꯝꯒꯅꯦꯅ ꯈꯜꯂꯤ꯫ ꯊꯥꯒꯠꯆꯔꯤ, ꯑꯣꯖꯥ ꯔꯥꯝ ꯀꯣ꯫ ꯌꯥꯝ ꯅꯨꯡꯉꯥꯏꯖꯩ꯫ ꯍꯣꯏ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯍꯜꯂꯣ꯫ ꯍꯜꯂꯣ꯫ ꯑꯧ, ꯃꯤꯡꯒ ꯂꯩꯐꯝꯒ ꯍꯥꯏꯕꯤꯌꯨ꯫ ꯁꯉꯥꯏꯌꯨꯝꯐꯝꯗꯒꯤ ꯑꯂꯥꯎꯗꯤꯟ꯫ ꯑꯣ, ꯍꯥꯏꯕꯤꯌꯨ, ꯍꯥꯏꯕꯤꯌꯨ, ꯑꯣꯖꯥ, ꯀꯔꯤ ꯍꯥꯏꯕꯤꯅꯤꯡꯉꯤ? ꯑꯩꯈꯣꯏ ꯅꯣꯡꯁꯨ ꯆꯨꯏ, ꯆꯨꯕꯗꯤ, ꯑꯗꯨꯕꯨ ꯇꯣꯇꯤꯒꯤ ꯏꯁꯤꯡꯁꯤ ꯑꯅꯩꯕ ꯉꯥꯛꯇ ꯊꯛꯄ ꯇꯥꯔꯕ ꯑꯩꯈꯣꯏꯕꯨ ꯇꯣꯇꯤ ꯈꯤꯇ ꯄꯤꯕꯤꯔꯗꯤ ꯐꯅꯤꯗ꯫ ꯇꯣꯇꯤ ꯏꯁꯤꯡ ꯇꯥꯕꯤꯗ꯭ꯔꯤꯕ꯭ꯔꯣ? ꯇꯥꯗ꯭ꯔꯤ, ꯑꯩꯈꯣꯏ ꯐꯪꯗ꯭ꯔꯤ꯫ ꯀꯨꯏꯔꯦ, ꯆꯍꯤ 2ꯔꯣ 3ꯔꯣ ꯐꯥꯔꯦ꯫ ꯍꯣꯏ, ꯍꯣꯏ, ꯍꯣꯏ꯫ ꯌꯥꯝ ꯅꯨꯡꯉꯥꯏꯖꯔꯦ ꯍꯥꯏꯕꯤꯔꯛꯄ ꯑꯁꯤ꯫ ꯑꯗꯨ ꯇꯣꯇꯤ ꯏꯁꯤꯡꯒꯤ ꯃꯇꯥꯡꯁꯤꯁꯨ ꯍꯔ ꯘꯔ ꯃꯦ ꯖꯜ 2022 ꯐꯥꯎꯕꯗ ꯌꯨꯝꯊꯣꯡ ꯈꯨꯗꯤꯡꯗ ꯏꯁꯤꯡ ꯄꯤꯕ ꯍꯥꯏꯕ ꯂꯩꯈ꯭ꯔꯕꯅꯤ꯫ ꯀꯔꯤ ꯂꯩ ꯍꯥꯏꯕꯗꯨ ꯌꯦꯡꯃꯤꯟꯅꯁꯤ꯫ ꯍꯣꯏ, ꯑꯇꯩ ꯀꯔꯤ ꯀꯔꯤ ꯍꯥꯏꯕꯤꯅꯤꯡꯕ ꯂꯩꯕꯤꯔꯤ, ꯄꯥꯕꯨꯡ? ꯑꯇꯩꯗꯤ ꯊꯣꯏꯗꯣꯛꯄ ꯂꯩꯈꯤꯗꯦ꯫ ꯑꯗꯨꯒ ꯋꯥꯍꯩꯗꯨꯗꯤ ꯐꯖꯕ꯫ ꯇꯣꯇꯤ ꯏꯁꯤꯡ ꯌꯨꯝꯊꯣꯡꯒꯤ ꯄꯤꯒꯅꯤ ꯍꯥꯏꯔꯒ ꯍꯧꯖꯤꯛ ꯐꯥꯎꯕ ꯃꯤꯠꯌꯦꯡ ꯇꯥꯕꯤꯗꯕꯁꯤ ꯑꯩꯈꯣꯏ ꯈꯤꯇꯪ ꯅꯤꯡꯕ ꯀꯥꯏ꯫ ꯑꯗꯨꯒꯤ ꯋꯥꯅꯤ꯫ ꯐꯔꯦ, ꯂꯣꯏꯖꯔꯦ꯫ ꯊꯥꯒꯠꯆꯔꯤ ꯄꯥꯕꯨꯡ꯫ ꯇꯣꯇꯤ ꯏꯁꯤꯡ, ꯑꯐꯕ ꯏꯁꯤꯡ ꯊꯛꯅꯤꯡꯕ, ꯑꯐꯕ ꯏꯁꯤꯡ ꯐꯪꯅꯤꯡꯗꯕ ꯀꯅꯥꯕꯨ ꯂꯩꯕꯒꯦ? ꯄꯥꯕꯨꯡꯒꯤ ꯋꯥꯈꯜꯂꯣꯟ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯁꯤ, ꯑꯣꯖꯥ꯫ ꯂꯥꯡꯉꯊꯦꯟꯗꯒꯤ ꯊꯧꯕꯅꯤ, ꯏꯅꯥꯎ ꯏꯕꯨꯡꯉꯣ꯫ ꯇꯔꯥꯝꯅ ꯑꯣꯛꯆꯔꯤ, ꯍꯥꯏꯕꯤꯌꯨ꯫ ꯈꯣꯡꯖꯣꯝ ꯃꯥꯏꯀꯩꯁꯤꯗꯩꯁꯤꯗ ꯑꯔꯪꯕ ꯊꯋꯥꯟꯃꯤꯆꯥꯛꯀꯨꯝꯅ ꯉꯥꯟꯊꯣꯏꯔꯤꯕ ꯏꯕꯨꯡꯉꯣ꯫ ꯏꯕꯨꯡꯉꯣꯒꯨꯝꯕ ꯃꯅꯤꯄꯨꯔꯁꯤꯗ ꯃꯉꯥ ꯇꯔꯥꯇꯪ ꯂꯩꯔꯗꯤ ꯃꯅꯤꯄꯨꯔꯒꯤ ꯑꯋꯥ ꯑꯅꯥ ꯇꯥꯔꯕ ꯂꯩꯇ ꯂꯥꯏꯔꯕ ꯀꯌꯥ ꯑꯃ ꯅꯥꯕ ꯌꯦꯛꯄ ꯇꯧꯔꯤꯁꯤꯗ ꯇꯦꯡꯕꯥꯡꯕꯤꯔꯤꯕ ꯇꯦꯡꯕꯥꯡ ꯃꯌꯥꯝꯒꯤ ꯃꯇꯦꯡꯒ ꯂꯣꯏꯅꯅ ꯇꯦꯡꯕꯥꯡꯒꯤ ꯂꯝꯖꯤꯡ ꯃꯩꯔꯥ ꯑꯣꯏꯔꯤꯕ ꯏꯕꯨꯡꯉꯣ ꯅꯪꯒꯨꯝꯕꯁꯤ ꯃꯇꯝ ꯁꯥꯡꯅ ꯃꯌꯥꯝꯒꯤ ꯁꯦꯕꯥ ꯇꯧꯕ ꯑꯣꯏꯕꯤꯌꯨ ꯍꯥꯏꯗꯅ ꯅꯌꯥꯝꯕꯅ ꯂꯥꯡꯉꯊꯦꯟ ꯂꯝꯗꯝꯁꯤꯗꯒꯤ ꯑꯣꯏꯅ ꯌꯥꯏꯐ ꯃꯉꯣꯟ ꯄꯤꯖꯔꯤ꯫ ꯊꯥꯒꯠꯆꯔꯤ ꯏꯌꯥꯝꯕ, ꯌꯥꯝ ꯅꯨꯡꯉꯥꯏꯖꯩ ꯍꯥꯏꯕꯤꯕ꯫ ꯑꯅꯤꯁꯨꯕꯗꯅ, ꯉꯁꯤ ꯃꯅꯤꯄꯨꯔꯒꯤ ꯗꯥꯛꯇꯔ ꯍꯣꯁꯄꯤꯇꯥꯜ, ꯂꯅꯥꯏ ꯍꯣꯁꯄꯤꯇꯥꯜ, ꯁꯔꯀꯥꯔꯤ ꯍꯣꯁꯄꯤꯇꯥꯜꯁꯤꯡꯁꯤꯗꯩꯁꯤꯗ ꯉꯁꯤꯃꯛ ꯊꯦꯡꯅꯔꯤꯕ ꯁꯃꯁ꯭ꯌꯥ ꯃꯌꯥꯝꯁꯤ ꯗꯣꯛꯇꯔꯁꯤꯡ, ꯁꯔꯀꯥꯔꯒꯤ ꯑꯣꯏꯕ ꯗꯣꯛꯇꯔꯁꯤꯡꯅ ꯍꯣꯁꯄꯤꯇꯥꯜꯁꯤꯡꯗ ꯉꯥꯏꯍꯥꯛ ꯉꯥꯏꯍꯥꯛꯇ ꯂꯥꯛꯑꯝꯃꯒ ꯔꯅꯥꯏ ꯍꯣꯁꯄꯤꯇꯥꯜꯗ ꯑꯣꯏꯅ ꯃꯊꯧꯁꯦ ꯑꯌꯥꯝꯕ ꯑꯣꯏꯅ ꯇꯧꯕ ꯑꯣꯏꯅ ꯎꯕ꯫ ꯃꯁꯤ ꯃꯇꯥꯡ ꯂꯩꯉꯥꯛꯁꯤꯅ ꯃꯤꯠꯌꯦꯡ ꯆꯪꯕꯤꯔꯗꯤ ꯄ꯭ꯔꯖꯥꯒꯤ ꯃꯤꯌꯥꯝꯁꯤꯒꯤ ꯑꯋꯥꯕ ꯈꯔ ꯃꯈꯩꯗꯤ ꯀꯣꯛꯀꯗ꯭ꯔꯥ ꯍꯥꯏꯕꯁꯤꯒꯤ ꯃꯌꯥꯝꯕꯅ ꯃꯌꯥꯝꯗ ꯁꯔꯀꯥꯔꯒꯤ ꯃꯦꯁꯤꯅꯔꯤꯁꯤꯡꯗ ꯃꯁꯤꯃꯁꯨꯡ ꯄꯥꯎꯖꯦꯜꯁꯤ ꯄꯤꯖꯅꯤꯡꯕ ꯍꯥꯏꯇꯥꯔꯦ꯫ ꯑꯁꯤ ꯑꯣꯏꯇꯥꯔꯗꯤ ꯉꯁꯤ ꯃꯅꯤꯄꯨꯔ ꯑꯁꯤꯗꯩꯁꯤꯗ ꯂꯥꯏꯅꯥ ꯃꯈꯜ ꯃꯈꯜꯒꯤ ꯂꯥꯏꯅꯥ ꯃꯌꯥꯝ ꯑꯃ꯫ ꯍꯜꯂꯣ꯫ ꯇꯥꯖꯔꯤ, ꯍꯥꯏꯕꯤꯌꯨ ꯏꯌꯥꯝꯕ꯫ ꯃꯈꯜ ꯃꯈꯜꯒꯤ ꯂꯥꯏꯅꯥ ꯃꯌꯥꯝ ꯑꯃ ꯊꯣꯛꯂꯤꯕꯁꯦ ꯂꯩꯇ ꯂꯥꯏꯔꯕꯁꯨ ꯅꯥꯗꯕ ꯌꯥꯗꯦ꯫ ꯈꯔ ꯈꯔ ꯁꯦꯟꯕꯥꯏꯅ ꯅꯥꯕꯅ ꯀꯣꯝꯃꯤ꯫ ꯑꯗꯨꯒ ꯂꯩꯇ ꯂꯥꯏꯔꯕꯁꯤꯡꯅ ꯑꯅꯥꯕꯁꯤꯡꯁꯤꯗ ꯂꯥꯌꯦꯡꯕ ꯆꯠꯄ ꯉꯝꯗꯗꯅ ꯃꯁꯤ ꯑꯋꯥꯕꯗ ꯏꯁꯤꯡ ꯏꯄꯥꯛꯇ ꯇꯥꯎꯕꯒꯨꯝ ꯇꯥꯎꯊꯔꯤꯕꯁꯦ ꯃꯁꯤꯇꯪ ꯀꯣꯛꯅꯅꯕꯒꯤꯗꯃꯛꯇ꯫ ꯍꯜꯂꯣ꯫ ꯍꯥꯏꯕꯤꯌꯨ, ꯍꯥꯏꯕꯤꯌꯨ꯫ ꯁꯔꯀꯥꯔꯅ ꯃꯤꯠꯌꯦꯡ ꯑꯃꯨꯛꯇꯪ ꯆꯪꯕꯤꯔꯗꯤ ꯈꯔ ꯃꯈꯩꯗꯤ ꯑꯋꯥꯕꯁꯤ ꯀꯣꯛꯀꯅꯤ ꯍꯥꯏꯕ ꯋꯥꯐꯝꯁꯤ ꯊꯝꯖꯔꯒ ꯌꯥꯝ ꯅꯨꯡꯉꯥꯏꯖꯩ꯫ ꯊꯥꯒꯠꯆꯔꯤ ꯏꯌꯥꯝꯕ ꯍꯥꯏꯕꯤꯔꯛꯄꯁꯤꯒꯤꯗꯃꯛ ꯍꯥꯏꯇꯥꯔꯦ꯫ ꯆꯞ ꯃꯥꯟꯅꯩ ꯏꯌꯥꯝꯕ, ꯑꯩꯈꯣꯏꯅꯅꯦ ꯀꯅꯥꯗꯒꯤ ꯀꯔꯤꯁꯨ ꯍꯦꯜꯂꯨꯕ ꯂꯩꯇꯦ꯫ ꯌꯦꯁ, ꯑꯗꯨꯕꯨ ꯂꯝꯗꯝꯁꯤꯗ ꯍꯥꯏꯇꯥꯔꯦ, ꯏꯄꯥ ꯏꯄꯨꯁꯤꯡ ꯂꯩꯈꯤꯗ꯭ꯔꯕ ꯃꯌꯥꯝ ꯑꯃ ꯍꯥꯏꯇꯥꯔꯦꯅꯦ, ꯊꯋꯥꯏ ꯀꯌꯥꯒꯤ ꯃꯤꯔꯦꯟ ꯃꯐꯝ ꯑꯁꯤꯗ ꯂꯩꯈꯤꯗꯕ, ꯃꯐꯝꯁꯤꯗ ꯄꯣꯛꯆꯕ, ꯑꯗꯨꯒ ꯃꯐꯝꯁꯤꯗ ꯍꯧꯖꯔꯤꯕ ꯗꯥꯏꯃꯟ ꯔꯦꯗꯤꯑꯣ, ꯉꯝꯖꯕ ꯗꯥꯏꯃꯟ ꯔꯦꯗꯤꯑꯣꯕꯨ ꯅꯨꯡꯁꯤꯕꯤꯕ ꯃꯌꯥꯝ ꯄꯨꯝꯅꯃꯛꯅꯅꯤ꯫ ꯑꯩꯅ ꯀꯔꯤꯒꯨꯝꯕ ꯑꯃꯠꯇ ꯂꯩꯖꯕ ꯅꯠꯆꯗꯦ꯫ ꯑꯩꯅ ꯇꯧꯕ ꯉꯝꯕ ꯅꯠꯇꯦ, ꯃꯤꯌꯥꯝꯒꯤ ꯒꯨꯟꯅꯅꯤ, ꯃꯤꯌꯥꯝꯅ ꯇꯧꯊꯣꯔꯛꯄ ꯃꯌꯥꯝ ꯑꯗꯨꯗꯅꯤ꯫ ꯑꯩꯅ ꯈꯖꯤꯛꯇꯪ ꯃꯀꯣꯛ ꯊꯪꯖꯔꯨꯕ, ꯂꯨꯆꯤꯡꯖꯔꯨꯕ ꯍꯥꯏꯇꯥꯔꯦ, ꯃꯀꯣꯛ ꯊꯪꯅ ꯆꯠꯆꯔꯨꯕ, ꯑꯗꯨꯒ ꯇꯨꯡ ꯏꯟꯖꯕ ꯍꯥꯏꯖꯕ ꯇꯥꯔꯦ꯫ ꯑꯗꯨꯒ ꯊꯥꯒꯠꯆꯔꯤ ꯍꯥꯏꯕꯤꯔꯤꯕ ꯑꯁꯤꯒꯤꯗꯃꯛ꯫ ꯑꯗꯨꯒ ꯔꯦꯗꯤꯑꯣ ꯁ꯭ꯇꯦꯁꯟ ꯑꯃ, ꯔꯦꯗꯤꯑꯣꯅ ꯄ꯭ꯔꯣꯒ꯭ꯔꯥꯝ ꯇꯧꯔꯀꯥꯟꯗ ꯈꯨꯗꯣꯡꯆꯥꯗꯕꯁꯤꯡ, ꯑꯋꯥ ꯑꯅꯥꯗ ꯃꯇꯦꯡ ꯄꯥꯡꯕ ꯑꯗꯨꯒꯨꯝꯕ ꯔꯦꯗꯤꯑꯣ ꯆꯦꯅꯦꯜ ꯑꯃ ꯑꯣꯏꯈꯤꯕ ꯈꯛꯀꯤ ꯋꯥꯅꯤ꯫ Thank you, ꯏꯌꯥꯝꯕ, ꯍꯟꯅ ꯊꯥꯒꯠꯆꯔꯤ꯫ ꯃꯇꯦꯡ ꯄꯥꯡꯕꯤꯔꯛꯄ ꯑꯗꯨꯛꯀꯤ ꯃꯇꯤꯛ ꯌꯥꯝꯈ꯭ꯔꯦ꯫ ꯃꯃꯤꯡꯁꯤꯡꯁꯦ, ꯄꯩꯁꯥꯗꯤ ꯑꯗꯨꯝ ꯂꯨꯄꯥ 50, 100ꯗꯤ ꯑꯣꯏꯕ, ꯑꯗꯨꯒ ꯑꯩꯈꯣꯏꯁꯤꯅꯁꯨ ꯂꯥꯎꯊꯣꯛꯆꯅꯤꯡꯕꯁꯨ ꯂꯩꯕ, ꯈꯔ ꯈꯔ ꯃꯔꯛꯇ ꯑꯗꯨꯝ ꯂꯥꯎꯊꯣꯛꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯁꯥꯔ, ꯇꯈꯦꯜꯗꯩ ꯕꯃꯣꯅꯦ꯫ ꯁꯨꯔꯦꯟꯒꯤ ꯌꯥꯝ ꯌꯥꯝꯗꯤ ꯂꯨꯄꯥ 100ꯈꯛ ꯀꯥꯞꯆꯈꯤꯕꯅꯦ ꯅꯍꯥꯟ꯫ ꯊꯥꯒꯠꯆꯔꯤ꯫ ꯑꯗꯣ ꯃꯦꯗꯥꯝꯅꯁꯨ ꯑꯗꯨꯝ ꯅꯤꯡꯁꯤꯡꯕꯤꯔꯕꯅꯤꯅ ꯑꯗꯨꯝ ꯂꯥꯎꯊꯣꯛꯇ꯭ꯔꯁꯨ ꯌꯥꯔꯅꯦꯅ ꯍꯥꯏꯔꯒꯦ꯫ ꯃꯔꯛꯇ ꯂꯥꯎꯊꯣꯔꯛꯑꯁꯨ ꯑꯗꯨꯝ ꯂꯥꯎꯊꯣꯛꯆꯔꯛꯀꯦ꯫ ꯍꯧꯖꯤꯛ ꯂꯥꯎꯕꯁꯤ ꯂꯣꯏꯗ꯭ꯔꯤ꯫ ꯏꯁꯟꯕ ꯂꯣꯏꯗ꯭ꯔꯤ ꯍꯥꯏꯇꯥꯔꯦ꯫ ꯋꯥꯆꯞ ꯍꯥꯡ ꯉꯝꯗꯦ ꯍꯧꯖꯤꯛꯁꯦ꯫ ꯋꯥꯆꯞꯇ ꯃꯦꯁꯦꯖ ꯌꯥꯝꯗ꯭ꯔꯕꯗ ꯃꯦꯁꯦꯖ 300 ꯈꯔ ꯍꯦꯟꯅ ꯂꯩ꯫ ꯑꯗꯨꯅ ꯃꯁꯤ ꯍꯥꯡꯗ꯭ꯔꯦ꯫ ꯇꯞꯅ ꯇꯞꯅ ꯍꯥꯡꯉꯒ ꯑꯣꯏꯅ ꯏꯁꯤꯜꯂꯦ꯫ ꯏꯁꯤꯟꯒꯗꯕ ꯃꯇꯝꯗꯨꯁꯨ ꯊꯕꯛ ꯑꯃ ꯑꯣꯏꯔꯦ꯫ ꯑꯗꯨꯅ ꯊꯥꯒꯠꯆꯔꯤ ꯏꯇꯩꯃ꯫ ꯀꯔꯤ ꯀꯔꯤ ꯍꯥꯏꯕꯤꯅꯤꯡꯕ ꯂꯩꯕꯤꯔꯤ? ꯁꯤꯅ ꯂꯣꯏꯕꯤꯔꯕ꯭ꯔꯥ? ꯑꯣ, ꯀꯩꯁꯨ ꯍꯥꯏꯗꯦ ꯁꯥꯔ, ꯉꯔꯥꯡ ꯇꯌꯥꯏꯒꯗꯣ ꯌꯥꯝ ꯅꯨꯡꯉꯥꯏ꯫ ꯊꯝꯖꯔꯒꯦ꯫ ꯊꯥꯒꯠꯆꯔꯤ꯫ ꯌꯥꯝ ꯅꯨꯡꯉꯥꯏꯖꯩ꯫ ꯑꯗꯨꯒ ꯃꯔꯛꯁꯤꯗ ꯋꯥꯡꯖꯤꯡ ꯍꯩꯇꯨꯞꯄꯣꯛꯄꯤ GP ward number 6ꯀꯤ ꯑꯣꯀ꯭ꯔꯝ ꯂꯩꯔꯛꯇ, ꯍꯜꯂꯣ, ꯐꯣꯟꯁꯤ, ꯀꯣꯜ ꯉꯥꯏꯍꯥꯛꯇꯪ ꯄꯥꯏꯕꯤꯁꯤꯀꯣ꯫ ꯃꯔꯛꯇ ꯁꯂꯥꯝ ꯄ꯭ꯔꯤꯌꯣꯀꯨꯃꯥꯔ ꯁꯤꯡ ꯂꯨꯄꯥ 100, ꯁꯂꯥꯝ ꯔꯣꯃꯦꯁ ꯁꯤꯡ ꯂꯨꯄꯥ 100, ꯁꯂꯥꯝ ꯖꯦꯅꯁ ꯂꯨꯄꯥ 50, ꯁꯤꯟꯅꯥꯝ ꯕꯤꯟꯅꯥꯃꯦꯟ ꯁꯤꯡ ꯂꯨꯄꯥ 100, ꯃꯤꯡ ꯄꯥꯕ ꯁꯣꯏꯔꯁꯨ ꯉꯥꯛꯄꯤꯒꯅꯤ꯫ ꯁꯤꯟꯅꯥꯝ ꯑꯃꯔꯖꯤꯠ ꯁꯤꯡ ꯂꯨꯄꯥ 200, ꯑꯍꯩꯕꯝ ꯇꯣꯝꯕꯤ ꯁꯤꯡ, ꯑꯗꯨꯒ ꯑꯩ ꯄꯩꯁꯥꯗꯤ ꯍꯥꯏꯖꯔꯔꯣꯏꯒꯦ꯫ ꯑꯍꯩꯕꯝ ꯃꯅꯤ ꯁꯤꯡ, ꯑꯍꯩꯕꯝ ꯔꯕꯤ ꯁꯤꯡ, ꯀꯥꯡꯉꯨꯖꯝ ꯔꯘꯨꯃꯅꯤ, ꯀꯥꯡꯉꯨꯖꯝ ꯅꯥꯎꯕ ꯍꯥꯏꯔ ꯅꯥꯏꯕ ꯍꯥꯏꯔ ꯑꯃ ꯂꯩꯔꯦ, ꯀꯥꯡꯉꯨꯖꯝ ꯍꯦꯜꯕꯣꯏ ꯃꯩꯇꯩ, ꯀꯥꯡꯉꯨꯖꯝ ꯕꯤꯁꯦꯟ ꯃꯩꯇꯩ, ꯑꯗꯨꯒ ꯑꯣꯀ꯭ꯔꯝ ꯔꯣꯍꯦꯟ ꯁꯤꯡ, ꯑꯣꯀ꯭ꯔꯝ ꯃꯅꯤ ꯁꯤꯡ, ꯑꯣꯀ꯭ꯔꯝ ꯑꯣꯀꯦꯟ ꯁꯤꯡ, ꯑꯣꯀ꯭ꯔꯝ ꯔꯥꯝꯆꯟꯗ꯭ꯔ ꯁꯤꯡ, ꯑꯄꯨꯟꯕ ꯄꯩꯁꯥꯁꯤ ꯂꯨꯄꯥ 4,100 ꯄꯤꯕꯤꯔꯛꯄꯅꯤ꯫ ꯁꯂꯥꯝ ꯍꯦꯂꯦꯟ ꯁꯤꯡ, ꯑꯗꯨꯒ ꯊꯥꯡꯖꯝ ꯄꯦꯇꯥ ꯗꯦꯕꯤ, ꯑꯣꯀ꯭ꯔꯝ ꯀꯣꯛꯉꯥꯡ ꯁꯤꯡ, ꯑꯗꯨꯒ ꯊꯥꯡꯖꯝ ꯑꯁꯣꯛ ꯀꯨꯃꯥꯔ, ꯊꯥꯡꯖꯝ ꯀꯤꯔꯟ ꯁꯤꯡ, ꯊꯥꯡꯖꯝ ꯑꯣꯀꯦꯟ ꯁꯤꯡ, ꯌꯥꯝꯈ꯭ꯔꯦ꯫ ꯍꯦꯃꯟꯇ, ꯑꯣꯀ꯭ꯔꯝ ꯀꯨꯃꯥꯔꯖꯤꯠ, ꯑꯣꯀ꯭ꯔꯝ ꯏꯅꯥꯎꯕꯤ, ꯑꯣꯀ꯭ꯔꯝ ꯒꯣꯔꯣꯕꯥ, ꯊꯥꯡꯖꯝ ꯁꯣꯕꯤꯇꯥ, ꯀꯥꯡꯉꯨꯖꯝ ꯏꯅꯥꯎꯆꯥ, ꯊꯥꯡꯖꯝ ꯀꯅꯥꯎꯆꯥ, ꯑꯣꯀ꯭ꯔꯝ ꯁꯥꯟꯇꯤ, ꯑꯣꯀ꯭ꯔꯝ ꯀꯦꯁꯣ, ꯑꯣꯀ꯭ꯔꯝ ꯅꯕꯗꯤꯞ, ꯑꯍꯩꯕꯝ ꯕꯤꯁꯦꯁ, ꯁꯤꯅꯥꯝ ꯖꯤꯔꯟ, ꯁꯤꯅꯥꯝ ꯕꯤꯁꯦꯁ꯭ꯋꯔ, ꯁꯤꯅꯥꯝ ꯕꯤꯖꯦꯟ, ꯁꯣꯏꯕꯝ ꯁꯣꯅꯥꯃꯟꯗꯤ, ꯁꯣꯃꯥꯅꯟꯗꯤ ꯗꯦꯕꯤ, ꯑꯗꯨꯒ ꯁꯔꯠ ꯁꯤꯡ ꯁꯣꯏꯕꯝ, ꯊꯥꯒꯠꯆꯔꯤ꯫ ꯁꯣꯏꯕꯝ ꯏꯕꯣꯝꯆꯥ, ꯁꯣꯏꯕꯝ ꯔꯤꯁꯤꯀꯥꯟꯇ, ꯁꯣꯏꯕꯝ ꯄ꯭ꯔꯦꯃꯤꯂꯥ, ꯂꯣꯏꯅꯅ ꯅꯔꯦꯟꯗ꯭ꯔ ꯊꯥꯡꯖꯝ, ꯑꯣꯀ꯭ꯔꯝ ꯔꯥꯖꯦꯟ ꯁꯤꯡ ꯍꯥꯏꯔꯤꯕꯁꯤꯅ ꯄꯨꯟꯅ ꯄꯤꯕꯤꯔꯛꯄꯁꯤ ꯋꯥꯡꯖꯤꯡ ꯍꯩꯇꯨꯞꯄꯣꯛꯄꯤ ꯋꯥꯔꯗ ꯅꯝꯕꯔ 6ꯀꯤ ꯑꯣꯏꯅ ꯂꯨꯄꯥ 4,100꯫ ꯑꯣꯀ꯭ꯔꯝ ꯂꯩꯔꯛ, ꯑꯗꯨꯒ ꯍꯥꯏꯔꯤꯕꯁꯤꯅ ꯄꯤꯕꯤꯔꯛꯏ꯫ ꯁꯣ, ꯑꯩ ꯃꯇꯦꯛ ꯃꯇꯦꯛ ꯉꯁꯤ ꯄꯥꯕ ꯈꯔ ꯌꯥꯝ ꯄꯥꯍꯧꯗ꯭ꯔꯗꯤꯅ ꯅꯨꯡꯉꯥꯏꯇꯗꯅ ꯄꯥꯖꯔꯛꯄꯅꯤ꯫ ꯁꯣ, ꯃꯔꯛꯇ ꯑꯃꯨꯛ ꯑꯩ ꯄꯥꯖꯔꯛꯀꯦ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯁꯤ꯫ ꯑꯩ ꯌꯨꯝꯈꯥꯏꯕꯝ ꯖꯀꯤꯔ ꯍꯨꯁꯦꯟ, ꯑꯗꯨꯒ ꯑꯩꯒꯤ ꯂꯩꯐꯝꯅ ꯂꯤꯂꯣꯡ ꯍꯥꯎꯔꯩꯕꯤ ꯃꯈꯥ ꯂꯩꯀꯥꯏꯅꯤ꯫ ꯇꯔꯥꯝꯅ ꯑꯣꯛꯆꯔꯤ, ꯏꯆꯤꯟ ꯏꯅꯥꯎ, ꯍꯥꯏꯕꯤꯌꯨ, ꯀꯔꯤ ꯋꯥꯐꯝ ꯍꯥꯏꯕꯤꯅꯤꯡꯉꯤ? ꯑꯣꯖꯥ, ꯑꯩꯅ ꯍꯥꯏꯖꯅꯤꯡꯉꯤꯁꯤ ꯍꯧꯖꯤꯛꯁꯦ ꯑꯩꯈꯣꯏꯒꯤ ꯅꯣꯡꯖꯨ ꯅꯨꯡꯁꯥꯒꯤ ꯐꯤꯕꯝꯁꯤ ꯃꯅꯤꯄꯨꯔꯒꯤ ꯍꯧꯖꯤꯛꯁꯤ ꯌꯥꯝ ꯉꯟꯅ ꯑꯩꯈꯣꯏꯒꯤ ꯄ꯭ꯔꯤ ꯃꯣꯟꯁꯨꯟ ꯍꯥꯏꯒꯗ꯭ꯔꯥ, ꯑꯩꯈꯣꯏ ꯅꯣꯡ ꯆꯨꯕꯒꯤ ꯃꯇꯝꯁꯤ ꯈꯤꯇꯪ ꯉꯟꯈꯠꯅ ꯂꯥꯛꯑꯒ ꯍꯧꯖꯤꯛꯁꯤ ꯏꯁꯤꯡ ꯏꯆꯥꯎꯒꯤ ꯑꯆꯧꯕ ꯄ꯭ꯔꯣꯕ꯭ꯂꯦꯝ ꯑꯃ ꯃꯅꯤꯄꯨꯔꯗ ꯏꯁꯤꯡ ꯏꯆꯥꯎ ꯊꯣꯛꯂꯛꯄ ꯐ꯭ꯂꯠꯀꯤ ꯁꯤꯆꯨꯋꯦꯁꯟ ꯑꯃ ꯂꯩꯕꯁꯤꯗꯩꯗ ꯑꯩꯅ ꯍꯥꯏꯖꯅꯤꯡꯉꯤꯁꯤꯅ ꯑꯩꯈꯣꯏꯒꯤ ꯑꯩꯒꯤ ꯑꯄꯤꯜ ꯍꯥꯏꯖ ꯇꯥꯔꯦ ꯃꯁꯤ ꯂꯩꯉꯥꯛꯇꯀꯣ꯫ ꯑꯗꯣ ꯑꯣꯖꯥ, ꯀꯩꯅꯣꯅꯤ, ꯑꯩꯈꯣꯏꯒꯤ ꯍꯧꯖꯤꯛ ꯂꯩꯔꯤꯕ ꯃꯅꯤꯄꯨꯔ ꯒꯣꯔꯃꯦꯟꯒꯤ ꯂꯩꯔꯤꯕ ꯗꯤꯄꯥꯔꯠꯃꯦꯟ IFCD, ꯑꯩꯈꯣꯏꯒꯤ ꯏꯁꯤꯡ ꯏꯆꯥꯎꯒꯤ ꯀꯟꯇ꯭ꯔꯣꯜ ꯇꯧꯅꯅꯕ, ꯑꯗꯨꯒ ꯂꯝꯕꯤ ꯊꯣꯡꯒꯤ ꯂꯩꯔꯤꯕ ꯃꯅꯤꯄꯨꯔꯒꯤ ꯑꯩꯈꯣꯏꯒꯤ ꯁꯤꯇꯤ ꯑꯦꯔꯤꯌꯥꯗꯕꯨ ꯑꯣꯏꯔꯣ, ꯅꯠꯇ꯭ꯔꯒꯅ ꯑꯦꯅꯤ ꯃ꯭ꯌꯨꯅꯤꯁꯤꯄꯥꯂꯤꯇꯤ ꯑꯦꯔꯤꯌꯥꯗꯕꯨ ꯑꯣꯏꯔꯣ, ꯂꯩꯔꯤꯕ ꯑꯩꯈꯣꯏ ꯏꯆꯥꯎ ꯃꯇꯝꯗꯇ ꯂꯝꯕꯤ ꯊꯣꯡꯒꯤ ꯐꯤꯕꯝ ꯌꯦꯡꯁꯤꯟꯒꯗꯧꯔꯤꯕ꯭ꯔꯥ, ꯅꯠꯇ꯭ꯔꯒꯅ ꯑꯩꯈꯣꯏꯒꯤ ꯑꯇꯣꯞꯄ ꯃꯇꯝꯗ ꯃꯁꯤꯒꯤ ꯑꯩꯈꯣꯏꯒꯤ ꯃꯥꯡꯖꯧꯅꯅ ꯃꯁꯤꯒꯤ ꯊꯕꯛ ꯃꯌꯥꯝꯁꯤ ꯄꯥꯏꯈꯠꯄꯤꯔꯒꯗꯤ ꯑꯩꯈꯣꯏ ꯈꯤꯇꯪ ꯑꯋꯥꯕꯁꯤ ꯀꯣꯛꯀꯗ꯭ꯔꯥ ꯍꯥꯏꯕꯒꯤ ꯋꯥꯈꯜꯂꯣꯟꯗꯣ ꯑꯩ ꯊꯝꯖꯅꯤꯡꯕꯅꯤ, ꯑꯣꯖꯥ꯫ ꯑꯗꯨꯅ ꯑꯩꯈꯣꯏ ꯂꯩꯉꯥꯛꯅꯁꯨ ꯑꯩꯈꯣꯏ ꯏꯁꯤꯡ ꯏꯆꯥꯎꯒꯤ ꯁꯤꯗꯩꯗ ꯑꯩꯈꯣꯏ ꯃꯤꯠꯌꯦꯡꯕꯨꯗꯤ ꯆꯪꯕꯤꯔꯤ, ꯑꯗꯨ ꯑꯣꯏꯇꯥꯔꯒꯁꯨ ꯑꯩꯈꯣꯏ ꯃꯥꯡꯖꯧꯅꯅ ꯃꯁꯤ ꯈꯤꯇꯪ ꯉꯟꯅ ꯑꯩꯈꯣꯏ ꯀꯩꯅꯣ ꯇꯧꯕꯤꯁꯤ ꯍꯥꯏꯕꯗꯨ ꯈꯛꯇꯪ ꯑꯩ ꯍꯥꯏꯖꯅꯤꯡꯕꯅꯤ꯫ Thank you. ꯊꯥꯒꯠꯆꯔꯤ꯫ ꯌꯥꯝ ꯃꯔꯨꯑꯣꯏꯕ ꯋꯥꯐꯝꯁꯤꯡ ꯄꯨꯈꯠꯄꯤꯔꯛꯄ, ꯍꯥꯏꯕꯤꯔꯛꯄ ꯑꯁꯤꯒꯤꯗꯃꯛ ꯏꯆꯤꯟ ꯏꯅꯥꯎ ꯍꯥꯟꯅꯅ ꯊꯥꯒꯠꯆꯔꯤ꯫ ꯌꯥꯝ ꯅꯨꯡꯉꯥꯏꯖꯩ ꯑꯗꯣꯝꯒꯤ ꯋꯥꯈꯜꯂꯣꯟ꯫ ꯊꯥꯒꯠꯆꯔꯤ꯫ MS star ꯁꯨꯔꯦꯁꯀꯤ ꯀꯛꯆꯤꯡ ꯂꯝꯈꯥꯏꯗ ꯂꯩꯕ ꯑꯩꯈꯣꯏ ꯏꯆꯤꯟ ꯏꯅꯥꯎꯁꯤꯅ ꯇꯧꯔꯒ ꯃꯥꯒꯤ ꯇꯤꯝ ꯑꯃꯅ ꯑꯄꯨꯟꯕ ꯁꯦꯟꯐꯝ ꯂꯨꯄꯥ 8,800 ꯄꯤꯕꯤꯔꯛꯈꯤꯕ ꯍꯥꯏꯖꯕ ꯇꯥꯔꯦ꯫ ꯃꯤꯡꯗꯤ ꯂꯥꯎꯊꯣꯛꯄ ꯉꯝꯖꯍꯧꯗ꯭ꯔꯤꯕ, ꯑꯗꯨ ꯃꯔꯛꯁꯤꯗ ꯑꯩ ꯈꯤꯇꯪ ꯈꯨꯗꯣꯡꯆꯥꯕ ꯂꯧꯔꯒ ꯂꯥꯏꯁ꯭ꯔꯝ ꯁꯨꯔꯦꯁ, ꯄ꯭ꯔꯣꯄꯥꯏꯇꯔ, ꯂꯨꯄꯥ 5,000, ꯃꯣꯏꯔꯥꯡꯊꯦꯝ ꯔꯥꯖꯤꯞ ꯂꯨꯄꯥ 500, ꯅꯤꯡꯊꯧꯖꯝ ꯑꯄꯣ ꯂꯨꯄꯥ 500, ꯂꯥꯏꯁ꯭ꯔꯝ ꯑꯅꯟ ꯂꯨꯄꯥ 300, ꯈꯥꯍꯦꯝꯕꯝ ꯑꯣꯂꯦꯟ ꯂꯨꯄꯥ 500, ꯅꯤꯡꯊꯧꯖꯝ ꯃꯅꯥꯎ ꯂꯨꯄꯥ 100, ꯀꯣꯟꯁꯝ ꯀꯦꯟꯠ ꯂꯨꯄꯥ 500, ꯑꯁꯦꯝ ꯑꯔꯨꯟ ꯂꯨꯄꯥ 100, ꯃꯣꯏꯔꯥꯡꯊꯦꯝ ꯆꯤꯡꯂꯦꯟ ꯂꯨꯄꯥ 100, ꯂꯣꯏꯅꯅ ꯈꯨꯟꯗꯣꯡꯕꯝ ꯁꯟꯖꯣꯏ ꯂꯨꯄꯥ 300, ꯈꯨꯟꯗꯣꯡꯕꯝ ꯁꯟꯖꯣꯏ ꯂꯨꯄꯥ 300꯫ ꯀꯣꯜ ꯄꯥꯏꯕꯤꯁꯤꯀꯣ, ꯑꯩ ꯄꯥꯏꯈꯠꯆꯒꯦ꯫ ꯑꯗꯨꯒ ꯖꯄꯥꯟ ꯋꯥꯛꯁꯣꯞ ꯂꯨꯄꯥ 100, ꯏꯉꯣꯕꯤ ꯇꯌꯥꯔ ꯋꯥꯛꯁꯣꯞ ꯂꯨꯄꯥ 50, ꯏꯟꯗꯤꯔꯥ ꯁ꯭ꯇꯤꯜ ꯂꯨꯄꯥ 100, ꯍꯤꯃꯥꯂꯌꯥ ꯁ꯭ꯄꯦꯌꯔ ꯄꯥꯔꯠꯁ ꯌꯣꯟꯕ ꯂꯨꯄꯥ 50, ꯑꯗꯨꯒ ꯄꯤꯇ꯭ꯔꯨ ꯂꯨꯄꯥ 200, ꯁꯥꯟꯇꯤꯂꯦ ꯁꯥꯟꯇꯤ ꯃꯦꯃꯥ ꯂꯨꯄꯥ 100, ꯑꯗꯩ ꯏꯅꯥꯎꯆꯥ ꯈꯥꯉꯕꯣꯛ ꯃꯈꯥ ꯂꯩꯀꯥꯏ ꯂꯨꯄꯥ 100, ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯃꯦꯝꯕꯔ ꯑꯃ ꯑꯩꯈꯣꯏ ꯂꯥꯛꯄꯤꯕꯗ ꯂꯨꯄꯥ 100 ꯂꯝꯕꯤꯗ ꯄꯤꯕꯤꯔꯝꯕ, ꯅꯤꯡꯊꯧꯖꯝ ꯔꯣꯕꯔꯠ ꯂꯨꯄꯥ 100, ꯄꯨꯟꯅ ꯁꯦꯟꯐꯝ ꯂꯨꯄꯥ 8,800 ꯄꯤꯕꯤꯔꯛꯈꯤꯕ꯫ So thank you so much ꯏꯆꯤꯟ ꯏꯅꯥꯎꯁꯤꯡ꯫ ꯄꯩꯁꯥꯗꯤ ꯄ꯭ꯂꯁ ꯇꯧꯖꯈ꯭ꯔꯕ ꯉꯥꯛꯇꯅꯤ, ꯑꯗꯨꯒ ꯂꯥꯎꯊꯣꯛꯆꯕꯅꯤ ꯋꯥꯠꯍꯧꯔꯤꯕꯁꯤꯅ꯫ ꯑꯗꯨꯒ ꯑꯊꯨꯕ ꯃꯇꯝꯗ ꯑꯩꯈꯣꯏ ꯍꯥꯏꯔꯤꯕꯁꯤ ꯑꯄꯨꯟꯕ ꯁꯦꯟꯐꯝ ꯈꯨꯠꯁꯤꯟꯅꯅꯕ ꯍꯣꯠꯅꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯑꯩ ꯋꯥꯕꯒꯥꯏ ꯀꯩꯊꯦꯜ ꯃꯆꯥꯗꯒꯤꯅꯦ꯫ ꯃꯤꯡ ꯀꯔꯤ ꯀꯧꯕꯤꯕꯒꯦ? ꯑꯣ, ꯍꯨꯏꯗ꯭ꯔꯣꯝ ꯑꯣꯡꯕꯤ ꯌꯥꯏꯐꯕꯤ ꯀꯧ꯫ ꯇꯥꯛꯄꯤꯁꯤ, ꯀꯔꯤ ꯍꯥꯏꯕꯤꯅꯤꯡꯉꯤ? ꯍꯧꯖꯤꯛꯅ ꯖꯝꯃꯨꯗ ꯂꯩꯕ, ꯎꯙꯝꯄꯨꯔꯗ꯫ ꯍꯥꯏꯕꯤꯌꯨ꯫ ꯑꯩꯅ ꯁꯥꯔꯗ ꯄꯨꯛꯅꯤꯡꯒꯤ ꯋꯥꯔꯣꯜ ꯑꯝꯇ ꯐꯣꯡꯗꯣꯛꯆꯒꯦꯅ꯫ ꯍꯥꯏꯕꯤꯌꯨ, ꯍꯥꯏꯕꯤꯌꯨ꯫ ꯑꯦꯄ꯭ꯔꯤꯜꯗ ꯑꯩ ꯁꯨꯇꯤ ꯂꯥꯛꯑꯝꯃꯦꯕ ꯃꯅꯤꯄꯨꯔꯗ꯫ ꯑꯣꯀꯦ꯫ ꯑꯗꯨꯗ ꯀꯩꯊꯦꯜ, ꯗꯨꯀꯥꯟꯗ ꯑꯣꯏꯔꯣ, ꯑꯗꯒꯤ ꯀꯩꯊꯦꯜ ꯐꯝꯕꯤ ꯏꯃꯥ ꯏꯕꯦꯟꯁꯤꯡꯗ ꯑꯣꯏꯔꯣ, ꯑꯩꯅ ꯆꯥꯟꯗꯤ ꯆꯠꯄꯤ ꯂꯨꯄꯥ 10 ꯆꯠꯄꯤꯁꯦ ꯊꯥꯗꯕ ꯃꯇꯝꯗ ꯃꯅꯤꯄꯨꯔꯗ ꯆꯠꯇꯦꯅ ꯍꯥꯏꯔꯛꯄ ꯍꯥꯏꯇꯥꯔꯦ꯫ ꯑꯗꯨꯗ ꯑꯩꯁꯦ ꯄꯨꯛꯅꯤꯡꯗꯗꯤ ꯌꯥꯝ ꯅꯣꯛꯅꯤꯡꯕ ꯐꯥꯎꯋꯦꯕ, ꯑꯗꯨ ꯉꯛꯁꯨ ꯌꯥꯝ ꯉꯛꯄ꯫ ꯍꯣꯏ, ꯍꯣꯏ꯫ ꯑꯩꯅ ꯂꯩꯔꯤꯕ ꯖꯝꯃꯨ ꯗꯦꯜꯂꯤꯁꯤꯗꯗꯤ ꯑꯗꯨꯛꯀꯤ ꯃꯇꯤꯛ ꯂꯨꯄꯥ 1, ꯑꯗꯩ ꯂꯨꯄꯥ 10 ꯑꯗꯨꯛꯀꯤ ꯃꯇꯤꯛ ꯚꯦꯂꯨ ꯂꯩꯌꯦꯕꯀꯣ꯫ ꯂꯣꯏ ꯁꯤꯖꯤꯟꯅꯩ, ꯏꯟꯗꯤꯌꯥꯒꯤ ꯄꯩꯁꯥꯅꯦ, ꯑꯗꯨ ꯃꯅꯤꯄꯨꯔꯗ ꯌꯧꯔꯛꯑꯀꯥꯟꯗ ꯆꯠꯇꯦꯅ ꯍꯥꯏꯕꯗꯨꯗ ꯑꯩꯁꯦ ꯌꯥꯝꯅ ꯑꯉꯛꯄꯁꯨ ꯐꯥꯎꯖꯕ ꯍꯥꯏꯇꯥꯔꯦ꯫ ꯌꯦꯁ꯫ ꯁꯤꯅꯤ ꯑꯩꯅ ꯑꯩꯒꯤ ꯄꯨꯛꯅꯤꯡꯒꯤ ꯋꯥꯔꯣꯜꯁꯤꯗ ꯐꯣꯡꯗꯣꯛꯅꯤꯡꯉꯤꯁꯦ꯫ ꯊꯥꯒꯠꯆꯔꯤ, ꯌꯥꯝ ꯅꯨꯡꯉꯥꯏꯖꯩ꯫ ꯍꯥꯏꯐꯝ ꯈꯪꯗꯕ, ꯀꯅꯥꯗ ꯆꯠꯇꯦ ꯍꯥꯏꯔꯛꯑꯕꯅꯤꯅ, ꯑꯕꯣꯛ ꯑꯃꯗꯁꯨ ꯑꯩꯅ ꯊꯥꯗꯕꯗ, ꯄꯩꯁꯥꯗꯣ ꯊꯥꯗꯕꯗ ꯆꯠꯇꯦ ꯏꯕꯦꯝꯃ ꯍꯥꯏꯔꯛꯄꯗꯣ, ꯑꯩꯅ ꯂꯧꯔꯤꯕ ꯄꯣꯠꯇꯣ ꯑꯩꯅ ꯅꯝꯊꯥꯛ ꯇꯧꯔꯒ ꯂꯧꯕꯒꯤ ꯇꯥꯏꯞꯇ ꯏꯁꯥꯅ ꯄꯩꯁꯥ ꯊꯥꯗꯖ ꯍꯣꯏ, ꯈꯪꯗꯕꯒꯤꯅꯤ, ꯃꯣꯏꯅ ꯈꯪꯗꯕꯒꯤꯅꯤ꯫ ꯑꯗꯣ ꯃꯅꯤꯄꯨꯔꯗꯗꯤ ꯄꯩꯁꯥ ꯑꯆꯣꯏꯕꯁꯦ ꯂꯣꯏ ꯁꯦꯝꯐꯨꯗ ꯂꯣꯏ ꯊꯝꯃꯦꯕ꯫ ꯑꯗꯨꯅ ꯑꯉꯛꯄꯅꯦ, ꯑꯩꯈꯣꯏ ꯁꯤꯗꯤ ꯁꯦꯟ ꯇꯨꯡꯁꯤꯟꯕꯁꯦ ꯂꯨꯄꯥ 1000 ꯆꯠꯄꯤ ꯇꯨꯡꯁꯤꯟꯕꯒꯤ ꯍꯩꯅꯕꯤ ꯂꯩꯇꯦ, 100 ꯆꯠꯄꯤ ꯇꯨꯡꯁꯤꯟꯕꯒꯤ ꯍꯩꯅꯕꯤ ꯂꯩꯇꯦ꯫ ꯄꯩꯁꯥ ꯇꯨꯡꯁꯤꯜꯂꯣ ꯍꯥꯏꯔꯗꯤ ꯇꯨꯡꯁꯤꯜꯂꯦ, ꯇꯨꯡꯁꯤꯜꯂꯦ, ꯉꯁꯤ ꯃꯈꯥꯏ ꯑꯃ ꯇꯨꯡꯁꯤꯟꯕ ꯍꯧꯔꯦ, ꯉꯁꯤ ꯄꯩꯁꯥ ꯆꯥꯟꯗꯤ ꯀꯣꯏꯟ 5 ꯔꯨꯄꯤꯁ, 10 ꯔꯨꯄꯤꯁ ꯇꯨꯡꯁꯤꯟꯕ ꯍꯧꯔꯦ ꯍꯥꯏꯔꯛꯀꯅꯦꯕ꯫ ꯄꯩꯁꯥ ꯑꯆꯣꯏꯕꯁꯦ ꯄꯩꯁꯥ ꯇꯨꯡꯁꯤꯟꯅꯕꯒꯤ ꯊꯥꯗꯔꯛꯄꯗꯧꯅ ꯈꯜꯂꯦ꯫ ꯑꯩꯈꯣꯏ ꯁꯤꯗꯗꯤ ꯄꯣꯠ ꯂꯩꯕ ꯃꯇꯝꯗ ꯍꯤꯗꯥꯛ ꯒꯨꯂꯤ ꯑꯣꯏꯔꯁꯨ ꯂꯨꯄꯥ 12.5 ꯄꯤꯕ ꯍꯤꯗꯥꯛ ꯂꯩꯌꯦꯕ꯫ ꯑꯗꯨ 12ꯁꯦ ꯑꯗꯨꯝ 15 ꯂꯧꯍꯧꯔꯅꯤ, ꯃꯤꯊꯥꯏ ꯈꯔ ꯍꯥꯞꯆꯤꯜꯂꯒ ꯂꯨꯄꯥ 20 ꯂꯧꯍꯧꯔꯅꯦꯕ꯫ ꯐꯥꯔꯃꯥꯁꯤꯗꯒꯤ ꯍꯤꯗꯥꯛ ꯂꯩ ꯃꯇꯝꯗ ꯑꯗꯨꯝ ꯃꯤꯊꯥꯏ ꯑꯗꯨꯝ ꯐꯪꯉꯤꯗꯅꯀꯣ꯫ ꯑꯗꯩ ꯀꯩꯗꯧꯔꯨꯅꯤꯒꯦ, ꯍꯣꯔꯦꯟ ꯏꯆꯥꯅ ꯆꯥꯅꯕꯅ ꯑꯗꯨꯝ ꯑꯔꯦꯝꯕꯗ ꯑꯗꯨꯝ ꯂꯩꯁꯜꯂ ꯂꯥꯛꯑꯦꯕ꯫ ꯌꯥꯝ ꯁꯦꯡꯅ ꯍꯥꯏꯔꯗꯤ ꯑꯗꯨꯒꯤ ꯄꯩꯁꯥꯒꯤ ꯚꯦꯂꯨꯗꯣ ꯑꯩꯅ ꯇꯥꯝ ꯑꯅꯤꯔꯛ ꯑꯍꯨꯝꯂꯛꯇ ꯁꯨꯝ ꯃꯥꯡꯍꯟ ꯇꯥꯔꯒꯗꯤ ꯑꯩꯒꯤ ꯃꯥꯡꯉꯕ ꯄꯩꯁꯥꯅꯦꯕ꯫ ꯏꯆꯥꯒꯤ ꯄꯤꯔꯛꯑꯕꯅꯦꯅ ꯑꯗꯨꯝ ꯇꯧꯔꯤꯅꯤ ꯃꯁꯤ꯫ ꯑꯗꯨꯒ 10 ꯆꯞꯄꯤ ꯑꯗꯨꯝ ꯆꯠꯂꯤ꯫ ꯑꯗꯨꯝ ꯊꯣꯛꯂꯛꯏꯕ ꯑꯅꯧ ꯑꯅꯧꯕ ꯏꯟꯗꯤꯌꯥꯒꯤ ꯔꯤꯖꯥꯔꯚ ꯕꯦꯡꯛ ꯑꯣꯐ ꯏꯟꯗꯤꯌꯥꯅ ꯃꯗꯨꯒꯤ ꯃꯈꯥꯗ ꯒꯣꯔꯃꯦꯟꯅ ꯄꯨꯊꯣꯔꯛꯏꯕ ꯁꯦꯜ ꯀꯔꯤꯒꯤ ꯆꯠꯂꯣꯏ? ꯑꯗꯨ ꯏꯃꯥ ꯏꯕꯦꯟꯁꯤꯡꯅ ꯈꯪꯗꯕꯒꯤ ꯍꯥꯏꯇꯥꯔꯦ꯫ ꯌꯥꯝ ꯆꯨꯝꯕ ꯋꯥꯐꯝꯅꯤ꯫ ꯑꯗꯨꯅ ꯃꯅꯤꯄꯨꯔꯗꯗꯤ ꯚꯔꯥ ꯑꯣꯏꯔꯁꯨ ꯂꯨꯄꯥ 15ꯁꯤ ꯆꯠꯅꯗꯦ, ꯂꯨꯄꯥ 20, 25ꯁꯤ ꯆꯠꯅꯗꯦ, ꯂꯨꯄꯥ 55 ꯆꯠꯅꯗꯦ, 53 ꯄꯤꯕ ꯄꯣꯠ ꯂꯩꯇꯦ꯫ ꯄꯤꯔꯤꯕ ꯏꯟꯗꯤꯌꯥꯁꯤꯗ ꯃꯅꯤꯄꯨꯔꯗꯗꯤ ꯍꯥꯏꯇꯥꯔꯦ, ꯃꯔꯨꯑꯣꯏꯅ ꯂꯨꯄꯥ 10, ꯂꯨꯄꯥ 20, ꯂꯨꯄꯥ 30, ꯂꯨꯄꯥ 40, ꯂꯨꯄꯥ 50꯫ ꯃꯆꯦꯠ ꯇꯥꯕꯒꯤ ꯆꯥꯡꯁꯦ ꯑꯩꯈꯣꯏ ꯁꯤꯗ ꯁꯨꯡꯆꯠ ꯆꯠꯇ꯭ꯔꯦ꯫ ꯃꯔꯝꯁꯤꯗꯤ ꯁꯤ ꯑꯗꯨꯝꯅꯤ꯫ ꯑꯗꯨꯅ ꯑꯉꯛꯄ ꯂꯝꯗꯝ ꯑꯃ ꯑꯣꯏꯔꯝꯅꯤ ꯍꯥꯏꯇꯥꯔꯦ꯫ ꯁꯣ, ꯊꯥꯒꯠꯆꯔꯤ꯫ ꯑꯦꯝ ꯇꯣꯝꯕ, ꯑꯦꯝ ꯇꯣꯝꯕ, ꯃꯌꯥꯡꯂꯝꯕꯝ ꯇꯣꯝꯕ ꯑꯣꯏꯔ ꯃꯥꯜꯂꯦ꯫ ꯍꯧꯖꯤꯛ ꯉꯥꯏꯍꯥꯛꯀꯤ ꯃꯃꯥꯡꯗ ꯀꯩꯅꯣ ꯇꯧꯕꯤꯕ, ꯂꯨꯄꯥ 500 ꯁꯨꯔꯦꯟꯒꯤ ꯀꯥꯞꯄꯤꯔꯦꯅ ꯍꯥꯏꯕꯤꯔꯛꯄꯗꯨ ꯊꯥꯒꯠꯆꯔꯤ꯫ ꯑꯩ ꯐꯣꯟꯗꯤ ꯄꯥꯏꯈꯠꯆꯕ ꯉꯝꯖꯗ꯭ꯔꯦ, ꯑꯦꯝ ꯇꯣꯝꯕ, ꯕꯤꯀꯣꯖ ꯑꯩ ꯂꯥꯏꯚꯇ ꯂꯩꯖꯔꯤ꯫ ꯊꯥꯒꯠꯆꯔꯤ ꯁꯤꯒꯤꯗꯃꯛ꯫ ꯑꯗꯨꯒ ꯀꯣꯜ ꯇꯧꯕꯤꯔꯛꯂꯤꯕ, ꯀꯔꯤ ꯀꯔꯤ ꯆꯤꯊꯕ ꯂꯩꯕꯤꯔꯤ? ꯁꯥꯔ, ꯏꯟꯁꯄꯦꯛꯇꯔ ꯌꯥꯝ ꯅꯨꯡꯉꯥꯏ, ꯅꯨꯡꯉꯥꯏꯅ ꯇꯥꯖꯔꯤ, ꯑꯁꯤ ꯍꯥꯏꯖꯔꯒꯦ꯫ ꯊꯥꯒꯠꯆꯔꯤ, ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯩ ꯆꯅꯝ ꯁꯦꯟꯇꯣꯛꯇꯒꯤ ꯐꯤꯐꯤ꯫ ꯇꯥꯛꯄꯤꯁꯤ꯫ ꯍꯥꯏꯕꯤꯌꯨ꯫ ꯑꯩꯅꯅꯦ ꯍꯥꯏꯖꯅꯤꯡꯉꯦ, ꯀꯩꯅꯣ ꯇꯧꯖꯅꯤꯡꯉꯤ, ꯁꯨꯔꯦꯟꯒꯤ ꯀꯩꯅꯣ ꯄꯩꯁꯥ ꯀꯥꯞꯄꯗꯣ, ꯑꯗꯨ ꯑꯩꯁꯨ ꯃꯇꯦꯡ ꯈꯤꯇꯪ ꯄꯥꯡꯖꯅꯤꯡꯕ꯫ ꯑꯗꯨ ꯃꯁꯤꯗꯤ ꯉꯍꯥꯟꯋꯥꯏꯗꯤ ꯑꯃꯗꯤ ꯀꯩꯅꯣꯗꯤ ꯁꯥꯔꯒꯤ ꯋꯥꯆꯞ ꯅꯝꯕꯔ ꯍꯥꯏꯒꯗ꯭ꯔꯥ ꯑꯗꯨ ꯂꯩꯈꯤꯕꯗꯣ, ꯑꯗꯨ ꯂꯩꯈꯤꯗ꯭ꯔꯦꯕ꯫ ꯑꯗꯨꯗꯣ ꯑꯝꯇꯪ ꯈꯪꯉꯒꯗꯤꯅ ꯍꯥꯏꯖꯒꯦ ꯇꯧꯕ꯫ ꯑꯩ ꯅꯝꯕꯔꯗꯣ ꯍꯥꯏꯇꯥꯔꯦ, ꯖꯤꯄꯦ ꯅꯝꯕꯔ ꯑꯣꯏꯅ ꯑꯩ ꯊꯥꯖꯔꯁꯨ ꯊꯥꯖꯔꯛꯀꯦ, ꯑꯗꯣꯝꯒꯤ ꯑꯦꯀꯥꯎꯟꯗ ꯐꯣꯟꯁꯦ ꯍꯦꯛ ꯊꯝꯃꯒ ꯊꯥꯖꯔꯛꯀꯦ꯫ ꯍꯣꯏ꯫ ꯊꯥꯒꯠꯆꯔꯤ ꯊꯧꯔꯝ ꯁꯔꯨꯛ ꯌꯥꯕꯤꯔꯛꯄ ꯑꯁꯤꯒꯤꯗꯃꯛ꯫ ꯑꯗꯨꯒ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯁꯤ꯫ ꯁꯥꯔ, ꯑꯩ ꯈꯥꯡꯉꯕꯣꯛꯇꯒꯤ ꯈꯨꯟꯗ꯭ꯔꯥꯛꯄꯝ ꯑꯣꯡꯕꯤ ꯁꯨꯔꯦꯈꯥ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯁꯥꯔ, ꯑꯩꯈꯣꯏꯒꯤ ꯄꯨꯈ꯭ꯔꯤ ꯑꯃ ꯂꯩꯌꯦꯕꯀꯣ꯫ ꯑꯗꯣ ꯉꯥ ꯈꯔ ꯊꯥꯗꯣꯛꯑꯦ꯫ ꯑꯗꯣ ꯍꯟꯗꯛ ꯅꯣꯡ ꯆꯨꯕꯁꯤꯗ ꯅꯣꯡꯒꯤ ꯅꯣꯡꯖꯥꯍꯤ ꯇꯥꯕꯩꯔ ꯈꯪꯗꯦ, ꯉꯥꯁꯤꯡꯁꯦ ꯑꯌꯥꯝꯕ ꯑꯗꯨꯝ ꯁꯤꯒꯠꯂꯛꯄ꯫ ꯁꯤ ꯃꯇꯧ ꯀꯔꯝꯅ ꯀꯃꯥꯏꯅ ꯇꯧꯔꯒ ꯀꯟꯗꯣꯏꯅꯣ ꯈꯪꯗ꯭ꯔꯕ, ꯀꯅꯥꯗ ꯍꯥꯏꯔꯒ ꯀꯃꯥꯏꯅ ꯇꯧꯔꯒ ꯐꯒꯗꯣꯏꯅꯣꯁꯨ ꯈꯪꯗ꯭ꯔꯦ꯫ ꯍꯣꯏ, ꯉꯥ ꯌꯣꯛꯄ ꯂꯣꯏꯕ ꯏꯆꯤꯟ ꯏꯅꯥꯎ ꯃꯌꯥꯝ ꯇꯥꯕꯤꯔꯝꯒꯅꯤ ꯈꯜꯂꯤ꯫ ꯃꯈꯣꯏꯅ ꯀꯔꯤ ꯍꯥꯏꯔꯤ, ꯈꯪꯕ ꯌꯥꯎꯔꯗꯤ ꯍꯥꯏꯔꯛꯄ ꯄꯥꯎꯈꯨꯝ ꯇꯥꯃꯤꯟꯅꯁꯤꯀꯣ꯫ ꯑꯗꯨꯒ ꯑꯩꯈꯣꯏꯅꯗꯤ ꯃꯗꯨ ꯊꯣꯏꯅ ꯅꯣꯂꯦꯖ ꯂꯩꯕ ꯅꯠꯇꯦ꯫ ꯑꯗꯨ ꯌꯥꯔꯤꯃꯈꯩꯗꯤ ꯅꯣꯡꯌꯥꯏꯍꯤ ꯉꯥ ꯌꯣꯛꯏꯕ ꯄꯨꯈ꯭ꯔꯤꯗꯗꯤ ꯍꯥꯏꯇꯥꯔꯦ, ꯏꯁꯤꯡ ꯆꯟꯁꯤꯟꯕꯤꯔꯣꯏꯗꯧꯕꯅꯤ꯫ ꯏꯁꯤꯡ ꯑꯅꯧꯕ ꯍꯥꯏꯇꯥꯔꯦ꯫ ꯉꯥꯗꯨ ꯊꯝꯒꯦ ꯍꯥꯏꯇꯥꯔꯒꯗꯤ ꯄꯨꯈ꯭ꯔꯤꯗꯨ ꯍꯥꯟꯅ ꯁꯤꯠ ꯅꯥꯟꯅ ꯃꯈꯥꯗꯨ ꯁꯦꯡꯗꯣꯛꯄꯤꯔꯀꯥꯟꯗ ꯏꯁꯤꯡ ꯆꯟꯁꯤꯜꯂꯒ ꯊꯝꯃꯦ꯫ ꯏꯁꯤꯡ ꯆꯜꯂꯒ ꯊꯝꯃꯀꯥꯟꯗ ꯑꯩꯈꯣꯏꯒꯤ ꯀꯔꯤ ꯍꯥꯏꯇꯥꯔꯦ, ꯌꯥꯝ ꯀꯨꯏꯅ ꯏꯁꯤꯡꯗꯨ ꯇꯨꯡꯉꯒ ꯊꯝꯍꯜꯂꯦ꯫ ꯃꯗꯨꯒꯤ ꯃꯅꯨꯡꯗ ꯉꯥꯅ ꯁꯣꯔ ꯍꯣꯟꯒꯗꯕ ꯍꯥꯏꯇꯥꯔꯦꯀꯣ, ꯃꯣꯏꯒꯤ ꯄ꯭ꯂꯥꯇꯨꯟ, ꯑꯩꯈꯣꯏꯒꯤ ꯄ꯭ꯂꯥꯟꯇꯣꯟ ꯀꯥꯏꯅ ꯍꯥꯏꯕ ꯍꯥꯏꯇꯥꯔꯦ, ꯉꯥꯅ ꯁꯣꯔ ꯍꯣꯟꯕꯁꯦ꯫ ꯃꯁꯤ ꯁꯦꯝꯃꯒ ꯄꯨꯈ꯭ꯔꯤꯗꯨꯗ ꯃꯔꯥꯡ ꯀꯥꯏꯅ ꯂꯩꯔꯀꯥꯟꯗ ꯑꯩꯈꯣꯏ ꯁꯣꯔ ꯍꯣꯜꯂꯦꯕ, ꯉꯥꯅ ꯃꯗꯨ ꯆꯥꯔ ꯆꯥꯔꯒ ꯍꯥꯏꯇꯥꯔꯦ꯫ ꯑꯗꯨꯅ ꯏꯁꯤꯡ ꯑꯅꯩꯕ, ꯅꯩꯊ꯭ꯔꯤꯛ ꯅꯩꯕ ꯏꯁꯤꯡꯁꯤꯗꯗꯤ ꯑꯣꯛꯁꯤꯖꯦꯟ ꯌꯥꯎꯗꯦꯕ, ꯉꯥꯅ ꯁꯣꯔ ꯍꯣꯟꯅꯕꯒꯤ ꯍꯥꯏꯇꯥꯔꯦ, ꯍꯧꯖꯤꯛꯀꯤ ꯄ꯭ꯂꯥꯇꯣꯟꯗꯨ ꯌꯥꯎꯗꯦꯕ꯫ ꯌꯥꯎꯗꯕꯅꯤꯅ ꯑꯅꯩꯕ ꯏꯁꯤꯡꯗꯨ ꯊꯥꯖꯤꯟꯕꯤꯔꯒꯗꯤ ꯄꯨꯈ꯭ꯔꯤꯗꯨꯗ ꯂꯩꯕ ꯍꯥꯟꯅꯒꯤ ꯉꯥꯗꯨ ꯁꯤꯅꯕꯒꯤ ꯃꯆꯥꯛ ꯑꯃ ꯑꯣꯏꯅꯦꯕ꯫ ꯉꯥꯗꯨ ꯀꯟꯕꯤꯒꯦꯅ ꯍꯥꯏꯇꯥꯔꯒꯗꯤ ꯀꯔꯤ ꯇꯧꯕ ꯌꯥꯏ? ꯑꯗꯨ ꯏꯁꯤꯡ ꯆꯟꯖꯜꯂꯒ ꯅꯠꯇ꯭ꯔꯒ ꯑꯣꯛꯁꯤꯖꯦꯟ ꯊꯣꯛꯅꯅꯕꯒꯤ ꯀꯔꯤ ꯃꯆꯥꯛ ꯇꯧꯕ ꯌꯥꯒꯦꯅ ꯍꯥꯏꯕ꯫ ꯑꯗ ꯄꯨꯈ꯭ꯔꯤꯗꯨꯗ ꯑꯩꯈꯣꯏꯅ ꯏꯂꯦꯛꯇ꯭ꯔꯤꯛꯀꯤ ꯑꯣꯛꯁꯤꯖꯦꯟ ꯁꯨꯡꯅꯕ ꯀꯩꯅꯣꯁꯨ ꯊꯥꯗꯔꯨꯕꯗꯨꯁꯨ ꯈꯨꯗꯣꯡꯆꯥꯗꯧ ꯃꯥꯟꯗꯦ꯫ ꯑꯗꯨ ꯑꯣꯏꯔꯒꯗꯤ ꯑꯈꯪ ꯑꯍꯩꯁꯤꯡꯅ ꯀꯔꯤ ꯀꯔꯤ ꯍꯥꯏꯔꯦ ꯍꯥꯏꯕꯗꯨ ꯌꯦꯡꯃꯤꯟꯅꯁꯤ꯫ ꯏꯁꯤꯡ ꯑꯅꯩꯕꯗ ꯑꯣꯛꯁꯤꯖꯦꯟ ꯌꯥꯎꯗꯦ, ꯑꯗꯨꯅꯅꯤ ꯉꯥꯅ ꯁꯤꯅꯕꯒꯤ ꯃꯆꯥꯛ ꯑꯣꯏꯔꯤꯗꯣ꯫ ꯑꯗꯣ ꯑꯈꯪꯕꯗꯒꯤ ꯇꯥꯃꯤꯟꯅꯁꯤꯀꯣ, ꯀꯔꯤ ꯀꯔꯤ ꯍꯥꯏꯔꯛꯄ ꯀꯅꯥꯒꯨꯝꯕ ꯀꯣꯜ ꯇꯧꯕꯤꯔꯛꯄ ꯌꯥꯎꯔꯒꯗꯤ꯫ ꯑꯗꯨꯒ ꯂꯥꯏꯁ꯭ꯔꯝ ꯀ꯭ꯔꯤꯁꯅ ꯀꯨꯃꯥꯔꯤ ꯃꯥꯂꯣꯝ ꯇꯨꯂꯤꯍꯟ꯫ ꯀꯣꯜ ꯇꯧꯕꯤꯔꯛꯄ ꯉꯥꯏꯍꯥꯛꯇꯪ, ꯃꯤꯅꯤꯠ ꯑꯃꯈꯛꯇꯪ ꯄꯥꯏꯕꯤꯁꯤ, ꯀꯣꯜ ꯇꯧꯕꯤꯔꯛꯂꯤꯕ, ꯄꯥꯏꯕꯤꯁꯤꯀꯣ꯫ ꯑꯩ ꯃꯤ ꯑꯃꯅꯤꯗ ꯃꯤꯡ ꯂꯥꯎꯊꯣꯛꯆꯍꯧꯒꯦ꯫ ꯔꯣꯕꯤꯟꯗ꯭ꯔꯣ ꯂꯥꯏꯔꯦꯜꯂꯥꯛꯄꯝ ꯀꯤꯌꯥꯝ ꯁꯤꯄꯥꯏ ꯂꯨꯄꯥ 100, ꯇꯤ.ꯑꯦꯆ. ꯏꯅꯥꯎꯕꯤ ꯀꯩꯔꯛꯇꯒꯤ ꯂꯨꯄꯥ 100, ꯇꯤ.ꯑꯦꯆ. ꯔꯥꯙꯥꯃꯅꯤ ꯀꯩꯔꯛꯇꯒꯤ ꯂꯨꯄꯥ 100, ꯑꯦ.ꯀꯦ. ꯖꯥꯟꯁꯤ ꯔꯥꯅꯤ ꯊꯧꯕꯥꯜ ꯅꯣꯡꯉꯥꯡꯈꯣꯡ ꯂꯨꯄꯥ 300, ꯈꯨꯟꯗꯣꯡꯕꯝ ꯊꯧꯔꯥꯅꯤ ꯍꯥꯏꯗꯣꯏꯔꯥ, ꯊꯔꯥꯅꯤꯅ ꯏꯕꯤꯔꯝꯃꯦ, ꯃꯩꯁꯅꯥꯝ ꯂꯩꯀꯥꯏ ꯂꯨꯄꯥ 300, ꯑꯖꯤꯠ ꯃꯣꯏꯔꯥꯡꯊꯦꯝ ꯈꯥꯉꯕꯣꯛ ꯂꯨꯄꯥ 300, ꯇꯤꯌꯥꯝ ꯕꯣꯅꯤ ꯁꯤꯡ ꯂꯨꯄꯥ 100, ꯅꯣꯡꯃꯥꯏꯊꯦꯝ ꯁꯨꯅꯤꯕꯂꯥ ꯂꯨꯄꯥ 100, PH Padmakumar ꯕꯥꯕꯨ ꯁꯦꯒꯥ ꯔꯣꯗ, ꯑꯗꯨꯒ ꯇꯈꯦꯜꯂꯝꯕꯝ ꯂꯩꯀꯥꯏ ꯂꯨꯄꯥ 500, ꯂꯂꯤꯇꯥꯕꯤ ꯈꯥꯕꯝ ꯂꯨꯄꯥ 300, ꯊꯧꯗꯥꯝ ꯏꯅꯥꯎ ꯁꯤꯡ, ꯊꯧꯗꯥꯝ ꯃꯃꯥꯡ ꯂꯩꯀꯥꯏ ꯂꯨꯄꯥ 1000, ꯂꯥꯏꯁ꯭ꯔꯝ ꯁꯟꯖꯨ ꯊꯧꯕꯥꯜ ꯀꯤꯌꯥꯝ ꯁꯤꯐꯥꯏ ꯂꯨꯄꯥ 200, ꯂꯥꯏꯁ꯭ꯔꯝ ꯔꯥꯙꯥ ꯁꯤꯡ, ꯋꯥꯡꯈꯩ ꯀꯦꯅꯦꯗꯤ, ꯑꯩꯈꯣꯏꯒꯤ ꯃꯣꯏꯒꯤ ꯃꯈꯨꯔꯥꯁꯤꯡ ꯍꯥꯏꯇꯥꯔꯦ, ꯂꯨꯄꯥ 1000꯫ Thank you so much, Kennedy ꯈꯣꯏꯒꯤ, ꯀꯦꯅꯦꯗꯤ ꯈꯨꯃꯟ ꯈꯣꯏꯒꯤ꯫ ꯑꯗꯨꯒ ꯃꯈꯨꯔꯥꯁꯤꯡ ꯍꯥꯏꯇꯥꯔꯦ꯫ ꯑꯗꯨꯒ ꯗꯣꯕꯤꯅꯥꯂꯥ ꯗꯤꯃꯥꯄꯨꯔꯗꯒꯤ ꯂꯨꯄꯥ 500, ꯕꯣꯝꯆꯥ ꯑꯉꯣꯝ ꯂꯥꯡꯄꯣꯛ ꯂꯨꯄꯥ 100, ꯂꯣꯏꯖꯤꯡꯉꯥꯟꯕꯤ ꯀꯩꯁꯥꯝ ꯂꯨꯄꯥ 100, ꯀꯩꯁꯥꯝ ꯍꯦꯔꯥ, ꯑꯗꯨꯒ ꯀꯩꯁꯥꯝ ꯇꯣꯝꯕꯤꯁꯅꯥ ꯂꯨꯄꯥ 100, ꯀꯩꯁꯥꯝ ꯕꯤꯅꯣꯏ ꯂꯨꯄꯥ 100, ꯁꯔꯥꯡꯊꯦꯝ ꯁꯈꯤ ꯂꯨꯄꯥ 100, ꯚꯨꯄꯦꯟꯗ꯭ꯔ ꯃꯉꯥꯡ ꯂꯨꯄꯥ 100, M Jiten ꯂꯝꯐꯦꯜ ꯁꯅꯥ ꯀꯩꯊꯦꯜ ꯂꯨꯄꯥ 300, ꯋꯥꯡꯈꯩꯃꯌꯨꯝ ꯁꯄꯅꯥ ꯗꯦꯕꯤ ꯂꯨꯄꯥ 211, ꯑꯍꯤꯕꯝ ꯕꯥꯅꯦꯁꯣꯔ ꯃꯩꯇꯩ ꯂꯨꯄꯥ 500, ꯈꯨꯔꯥꯏꯖꯝ ꯁꯨꯔꯆꯟꯗ꯭ꯔ ꯁꯒꯣꯜꯕꯟ ꯁꯌꯥꯡ ꯂꯨꯄꯥ 500꯫ ꯑꯩ ꯁ꯭ꯋꯥꯏꯐꯥꯎꯗꯪ ꯑꯃꯨꯛ ꯊꯝꯖꯒꯦ, ꯃꯔꯛ ꯑꯃ ꯁꯣꯔ ꯍꯣꯜꯂꯒ ꯑꯃꯨꯛ ꯂꯥꯎꯊꯣꯛꯆꯒꯦ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯄꯣꯝꯕꯤꯈꯣꯛꯇꯒꯤ ꯂꯥꯏꯁ꯭ꯔꯝ ꯑꯖꯤꯠ꯫ ꯇꯔꯥꯝꯅ ꯑꯣꯛꯆꯔꯤ ꯑꯖꯤꯠ, ꯍꯥꯏꯕꯤꯌꯨ, ꯀꯔꯤ ꯋꯥꯐꯝ ꯍꯥꯏꯕꯤꯅꯤꯡꯉꯤ? ꯁꯥꯔ, ꯍꯟꯗꯛꯀꯤ ꯑꯩꯈꯣꯏꯒꯤ ꯁꯩꯁꯛꯄ ꯀꯔꯤ, ꯁꯨꯔꯦꯟꯒꯤꯗꯃꯛꯇ ꯑꯩꯁꯨ ꯃꯇꯦꯡ ꯈꯤꯇꯪ ꯄꯥꯡꯖꯅꯤꯡꯕ꯫ ꯑꯗꯨꯒꯤ ꯁꯥꯔꯗꯒꯤ ꯑꯩꯈꯣꯏ ꯖꯤꯄꯦ ꯅꯝꯕꯔꯗꯣ ꯍꯣꯏ꯫ ꯑꯝꯇꯪ ꯀꯥꯞꯄꯤꯔꯗꯤ꯫ ꯊꯥꯒꯠꯆꯔꯤ꯫ ꯑꯩ ꯀꯣꯜꯁꯦ ꯊꯝꯕꯒ ꯂꯨꯄꯥ 50, 100ꯗ ꯁꯨꯝ ꯄꯥꯡꯖꯅꯤꯡꯕ꯫ ꯃꯥꯅꯤ, ꯃꯥꯅꯤ, ꯀꯩꯁꯨ ꯀꯥꯏꯕ ꯂꯩꯇꯦ, ꯀꯩꯁꯨ ꯀꯥꯏꯕ ꯂꯩꯇꯦ꯫ ꯑꯗꯨꯒꯤꯗꯃꯛ ꯑꯩ ꯁꯣꯏꯗꯅ ꯊꯥꯖꯔꯛꯀꯦ, ꯀꯣꯜꯁꯦ ꯊꯝꯕꯒ ꯍꯥꯏꯖꯕ ꯇꯥꯔꯦꯀꯣ꯫ ꯑꯇꯣꯞꯄ ꯋꯥꯐꯝ ꯀꯔꯤ ꯍꯥꯏꯕꯤꯅꯤꯡꯕ ꯂꯩꯕꯤꯔꯤ? ꯁꯤꯅ ꯂꯣꯏꯕꯤꯔꯕ꯭ꯔꯥ? ꯁꯤꯅ ꯂꯣꯏꯖꯔꯦ꯫ ꯊꯥꯒꯠꯆꯔꯤ꯫ ꯂꯨꯄꯥ ꯂꯥꯈ 2.5 ꯐꯥꯎꯕꯗꯤ ꯑꯩꯈꯣꯏ ꯍꯧꯖꯤꯛꯐꯥꯎꯗꯤ ꯁꯨꯗ꯭ꯔꯤ, ꯑꯗꯨꯒ ꯂꯥꯈ 2.5 ꯁꯨꯔꯀꯥꯟꯗ ꯈꯨꯗꯣꯜꯖꯔꯒꯦ ꯍꯥꯏꯗꯅ ꯑꯩꯈꯣꯏꯅꯁꯨ ꯍꯣꯠꯅꯖꯔꯤ꯫ ꯑꯗꯨꯅ ꯃꯌꯥꯝꯒꯤ ꯂꯨꯄꯥ 50, 100ꯗꯒꯤ ꯇꯨꯡꯁꯤꯟꯖꯕꯅꯤꯅ ꯍꯥꯏꯇꯥꯔꯦꯀꯣ꯫ ꯑꯗꯨꯃꯥꯏꯅ ꯇꯧꯕꯁꯨ ꯑꯗꯨꯝ ꯌꯥꯎꯖꯔꯤ꯫ ꯁꯣ, ꯃꯊꯪꯒꯤ ꯀꯣꯂꯔ ꯑꯃ ꯂꯧꯈꯠꯆꯒꯦ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯍꯦꯂꯣ, ꯑꯕꯣꯛ ꯑꯋꯥꯡ ꯂꯩꯀꯥꯏꯗꯒꯤ ꯅꯟꯗ꯫ ꯇꯥꯛꯄꯤꯌꯨ, ꯀꯔꯤ ꯍꯥꯏꯕꯤꯅꯤꯡꯉꯤ? ꯀꯩꯅꯣꯒꯤ ꯁꯣꯔꯦꯟ ꯅꯥꯕꯗꯨꯒꯤ ꯑꯩꯈꯣꯏꯒꯤ ꯑꯕꯣꯛ ꯑꯋꯥꯡ ꯂꯩꯀꯥꯏꯒꯤ ꯁꯦꯜꯐ ꯍꯦꯜꯞ ꯒ꯭ꯔꯨꯞꯀꯤ ꯏꯃꯣꯝ ꯒ꯭ꯔꯨꯞꯅ ꯂꯨꯄꯥ 500 ꯈꯛꯇꯪ ꯍꯥꯞꯆꯔꯛꯀꯦ ꯇꯧꯕ, ꯑꯗꯣ ꯁꯥꯔꯒꯤ ꯑꯦꯀꯥꯎꯟ ꯅꯝꯕꯔꯗꯨ ꯑꯩꯈꯣꯏ ꯈꯪꯖꯗꯕ ꯑꯗꯨꯒꯤ꯫ ꯍꯣꯏ, ꯍꯣꯏ, ꯀꯩꯁꯨ ꯀꯥꯏꯕ ꯂꯩꯇꯦ꯫ ꯑꯗꯨꯝ ꯑꯩ ꯐꯣꯟꯁꯦ ꯍꯦꯛ ꯊꯝꯕꯒ ꯖꯤꯄꯦ ꯅꯝꯕꯔꯗꯨ ꯊꯥꯖꯔꯛꯀꯦ꯫ ꯅꯝꯕꯔ ꯑꯃ ꯑꯗꯣꯝꯒꯤ ꯃꯦꯁꯦꯖꯇ ꯌꯥꯎꯔꯅꯤ꯫ ꯑꯗꯨꯒ ꯀꯥꯞꯄ ꯀꯥꯟꯗ ꯃꯌꯥꯝꯅ ꯗꯤꯇꯦꯜꯁꯇꯨ ꯑꯗꯨꯝ ꯊꯥꯕꯤꯔꯛꯑꯣ ꯍꯥꯏꯇꯥꯔꯦ ꯑꯩꯈꯣꯏꯗꯀꯣ꯫ ꯑꯣ, ꯁꯥꯔ, ꯑꯗꯨ ꯑꯩꯒꯤ ꯁꯤꯗꯤ ꯐꯣꯟ ꯃꯆꯥꯅꯤ, ꯁꯤꯗ ꯁꯨꯝ ꯊꯥꯔꯛꯄ ꯌꯥꯕ꯭ꯔꯥ? ꯑꯗꯨꯅ ꯊꯥꯔꯛꯄ, ꯑꯗꯨꯝ ꯃꯦꯁꯦꯖ ꯊꯥꯔꯛꯄ ꯌꯥꯏ, ꯀꯩꯁꯨ ꯀꯥꯏꯕ ꯂꯩꯇꯦ꯫ ꯑꯗꯨꯝ ꯃꯦꯁꯦꯖ ꯑꯃ ꯀꯥꯞꯈ꯭ꯔꯦ ꯍꯥꯏꯕꯗꯣ, ꯄꯩꯁꯥ ꯆꯪꯈ꯭ꯔꯦ ꯍꯥꯏꯕꯗꯨ ꯀꯣ꯫ ꯐꯔꯦ, ꯑꯗꯨꯗꯤ ꯑꯗꯨꯝ ꯊꯥꯒꯠꯆꯔꯤ꯫ ꯍꯥꯏꯖꯒꯦ ꯇꯧꯕ꯫ ꯊꯥꯒꯠꯆꯔꯤ꯫ ꯑꯩ ꯄꯩꯁꯥ ꯊꯥꯖꯈ꯭ꯔꯒꯦ ꯍꯧꯖꯤꯛ ꯍꯧꯖꯤꯛ ꯃꯛ ꯍꯥꯏꯇꯥꯔꯦ꯫ ꯍꯜꯂꯣ꯫ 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 ꯑꯣ, ꯃꯤꯡꯒ ꯂꯩꯐꯝꯒ ꯍꯥꯏꯕꯤꯁꯤ꯫ ꯍꯜꯂꯣ꯫ ꯑꯣ, ꯃꯤꯡ ꯑꯃꯗꯤ ꯂꯩꯐꯝ ꯇꯥꯛꯄꯤꯁꯤ, ꯑꯣꯖꯥ꯫ ꯑꯣ, ꯈꯥ ꯁꯟꯖꯦꯟꯕꯝ꯫ ꯇꯥꯛꯄꯤꯌꯨ꯫ ꯀꯔꯤ ꯍꯥꯏꯕꯤꯅꯤꯡꯉꯤ? ꯃꯤꯡ ꯀꯔꯤ ꯀꯧꯕꯤꯕꯅꯣ, ꯏꯁꯥꯒꯤ ꯃꯤꯡ? ꯑꯣ, ꯈꯥ ꯁꯟꯖꯦꯟꯕꯝ, L Bikram ꯁꯤꯡ, ꯂꯥꯏꯁ꯭ꯔꯝ ꯕꯤꯀ꯭ꯔꯝ ꯁꯤꯡ꯫ ꯇꯥꯛꯄꯤꯌꯨ꯫ ꯀꯔꯤ ꯋꯥꯐꯝ ꯊꯝꯕꯤꯅꯤꯡꯉꯤ, ꯑꯣꯖꯥ? ꯍꯣꯏ꯫ ꯁꯨꯝ ꯁꯥꯔꯒꯤ ꯏꯟꯁꯄꯦꯛꯇꯔ ꯇꯌꯥꯏ ꯇꯥꯕꯗ ꯌꯥꯝ ꯅꯨꯡꯉꯥꯏ ꯑꯃꯗꯤ ꯃꯤꯌꯥꯝꯗ ꯄꯥꯎꯇꯥꯛ ꯌꯥꯝ ꯄꯤꯕ ꯋꯥꯔꯤ ꯑꯣꯏꯖꯩ꯫ ꯁꯤ ꯍꯥꯏꯖꯅꯤꯡꯉꯤ꯫ ꯍꯣꯏ꯫ ꯑꯗꯨꯒ ꯉꯔꯥꯡꯁꯨ ꯑꯩꯒꯤꯁꯨ ꯂꯨꯄꯥ 300 ꯈꯛꯇꯪ ꯍꯥꯞꯆꯈꯤꯕꯅꯦ꯫ ꯑꯣꯀꯦ꯫ ꯂꯥꯎꯊꯣꯛꯄ ꯂꯣꯏꯖꯗ꯭ꯔꯤ꯫ ꯃꯌꯥꯝꯁꯦ ꯄꯤꯛ ꯊꯟꯅ ꯌꯣꯝꯃꯒ ꯂꯩꯔꯦ꯫ ꯑꯗꯣ ꯃꯌꯥꯝ ꯁꯨꯝ ꯅꯤꯡꯁꯤꯡꯕꯤꯔꯛꯄꯁꯨ ꯑꯗꯨꯝ ꯅꯨꯡꯉꯥꯏꯕ ꯐꯥꯎꯖꯩ꯫ ꯑꯗꯨꯒ ꯁꯥꯔꯒꯤ ꯀ꯭ꯔꯥꯏꯝ ꯑꯞꯗꯦꯠ ꯑꯗꯨꯁꯨ ꯈꯔ ꯇꯥꯖꯅꯤꯡꯕ꯫ ꯀ꯭ꯔꯥꯏꯝ ꯑꯞꯗꯦꯠꯁꯤ ꯍꯣꯏ, ꯑꯩ ꯃꯔꯛꯇ ꯑꯗꯨꯝ ꯈꯔ ꯍꯣꯠꯅꯖꯔꯛꯀꯦ꯫ ꯂꯤꯂꯥꯒ ꯐꯪꯖꯅꯕꯁꯤꯅ ꯉꯝꯗ ꯂꯩꯔꯦ꯫ ꯑꯗꯨꯝ ꯑꯩ ꯁꯣꯏꯗꯅ ꯍꯣꯠꯅꯖꯔꯛꯀꯦ꯫ Thank you. ꯍꯣꯏ, ꯌꯥꯔꯒꯗꯤ ꯁꯥꯔ, ꯀ꯭ꯔꯥꯏꯝ ꯑꯞꯗꯦꯠꯁꯨ ꯈꯔ ꯇꯥꯛꯄꯤꯔꯣ꯫ ꯑꯣꯀꯦ꯫ ꯊꯥꯒꯠꯆꯔꯤ꯫ ꯍꯜꯂꯣ, ꯁꯥꯔ꯫ ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯊꯧꯕꯥꯜ ꯈꯨꯅꯧꯗꯒꯤ ꯔꯥꯃꯅꯤꯇꯥꯅꯦ, ꯁꯥꯔ꯫ ꯇꯥꯛꯄꯤꯌꯨ꯫ ꯀꯔꯤ ꯍꯥꯏꯕꯤꯅꯤꯡ? ꯁꯥꯔ, ꯑꯩꯁꯨ ꯁꯨꯔꯦꯟꯒꯤꯗꯃꯛꯇꯗ ꯄꯩꯁꯥ ꯈꯤꯇꯪ ꯌꯥꯝꯕ ꯌꯥꯝꯗꯕ ꯍꯥꯞꯆꯔꯛꯀꯦ, ꯑꯗꯨꯕꯨ ꯁꯥꯔꯅ ꯑꯗꯨꯒꯤ ꯄ꯭ꯔꯣꯒ꯭ꯔꯥꯝꯗꯨ ꯂꯣꯏꯔꯀꯥꯟꯗ ꯑꯩꯒꯤ ꯁꯤ ꯐꯣꯟꯗ ꯃꯦꯁꯦꯖ ꯑꯝꯇꯪ ꯊꯥꯕꯤꯔꯛꯀꯦꯔꯥ, ꯑꯦꯀꯥꯎꯟ ꯅꯝꯕꯔ? ꯍꯣꯏ, ꯍꯣꯏ꯫ ꯃꯃꯥꯡꯗꯒꯤ ꯁꯥꯔ ꯂꯩꯔꯝꯕꯅꯦꯕꯀꯣ, ꯁꯥꯔꯅ ꯑꯩꯉꯣꯟꯗ ꯇꯥꯛꯄꯤꯔꯛꯄ꯫ ꯍꯣꯏ, ꯍꯣꯏ, ꯀꯩꯁꯨ ꯀꯥꯏꯕ ꯂꯩꯇꯦ, ꯑꯩ ꯊꯥꯖꯔꯛꯑꯒꯦ ꯑꯗꯨꯝ ꯀꯣ꯫ ꯁꯣꯏꯗꯅ꯫ ꯑꯗꯣ ꯃꯌꯥꯝ ꯖꯤꯄꯦꯒꯨꯝꯕ ꯀꯩꯒꯨꯝꯕ ꯄꯥꯝꯕꯩꯗꯤ ꯃꯦꯁꯦꯖ ꯑꯗꯨꯝ ꯊꯥꯕꯤꯔꯛꯑꯣ, ꯃꯦꯁꯦꯖ ꯑꯗꯨꯝ ꯇꯧꯔꯒ ꯍꯥꯏꯇꯥꯔꯦ꯫ ꯁꯣ, ꯄꯨꯛꯅꯤꯡꯒꯤ ꯋꯥꯔꯣꯜꯗ ꯑꯩꯈꯣꯏ ꯅꯝꯕꯔ ꯂꯧꯅ ꯂꯩꯔꯒꯗꯤ ꯊꯧꯔꯝꯁꯤꯗꯗꯤꯀꯣ ꯈꯤꯇꯪ ꯅꯨꯡꯉꯥꯏꯕꯗꯨ ꯋꯥꯠꯂꯦꯅ ꯇꯧꯖꯕꯅꯤ꯫ ꯑꯗꯨꯅ ꯁꯣꯏꯗꯅ ꯑꯗꯨꯝ ꯑꯦꯀꯥꯎꯟ ꯄꯥꯝꯃꯒꯁꯨ ꯑꯦꯀꯥꯎꯟ ꯄꯥꯝꯃꯦꯅ ꯑꯗꯨꯝ ꯍꯥꯏꯕꯤꯔꯛꯑꯣ꯫ ꯂꯥꯏꯚ ꯄ꯭ꯔꯣꯒ꯭ꯔꯥꯝꯁꯤꯗꯗꯤ ꯑꯦꯀꯥꯎꯟ ꯍꯥꯏꯅꯕꯁꯦ ꯁꯤ ꯅꯨꯡꯉꯥꯏꯕ ꯈꯤꯇꯪꯗꯤ ꯋꯥꯠꯂꯦ꯫ ꯑꯗꯨꯕꯨ ꯃꯌꯥꯝꯅꯁꯨ ꯑꯗꯨꯝ ꯍꯥꯏꯕꯤꯔꯦ ꯍꯥꯏꯇꯥꯔꯦ꯫ ꯑꯦꯀꯥꯎꯟ ꯅꯝꯕꯔꯗꯨꯗꯤ ꯑꯗꯨꯝ ꯂꯧꯕꯤꯌꯨ, ꯃꯦꯁꯦꯖ ꯑꯝꯇꯪ ꯊꯥꯕꯤꯔꯒ ꯑꯗꯨꯝ ꯂꯧꯕꯤꯕ ꯌꯥꯅꯤ ꯍꯥꯏꯖꯕ ꯇꯥꯔꯦꯀꯣ꯫ ꯑꯩꯈꯣꯏꯒꯤ ꯅꯝꯕꯔꯗꯨꯗ ꯑꯦꯀꯥꯎꯟꯗꯣ ꯑꯗꯨꯝ ꯂꯩꯔꯦ, ꯁꯤꯗꯒꯤ ꯑꯗꯨꯝ ꯂꯧꯕꯤꯌꯨ꯫ ꯑꯦꯀꯥꯎꯟ ꯑꯃꯗꯤ ꯖꯤꯄꯦ ꯑꯗꯨꯝ ꯊꯥꯖꯔꯦ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯍꯩꯔꯣꯛꯇꯩ ꯅꯨꯡꯁꯤꯅ꯫ ꯁꯥꯔ, ꯑꯩꯈꯣꯏꯗꯤ ꯁꯨꯔꯦꯟꯒꯤꯗꯃꯛ ꯉꯔꯥꯡ ꯕꯖꯥꯔ ꯀꯩꯊꯦꯜ ꯃꯆꯥꯗꯨꯗꯩꯗ ꯏꯁꯩ ꯇꯧꯋꯦꯕꯀꯣ꯫ ꯂꯨꯄꯥ ꯀꯌꯥ ꯇꯥꯈꯤꯒꯦ? ꯑꯗꯣ, ꯀꯩꯅꯣ, ꯑꯩꯗꯤ ꯂꯨꯄꯥ 100ꯇꯅꯦ ꯊꯥꯔꯤꯗꯣ, ꯑꯗꯨꯗꯨꯒ ꯂꯩꯗꯅ, ꯃꯤ ꯏꯁꯩꯗꯨ, ꯑꯣ, ꯏꯁꯩꯗꯨ ꯂꯣꯏꯔꯒ ꯃꯌꯥꯝ ꯂꯨꯄꯥ ꯑꯁꯨꯛ ꯇꯥꯈꯤ ꯀꯥꯏꯅ ꯍꯥꯏꯔꯛꯄ ꯈꯪꯍꯧꯕ ꯂꯩꯕ꯭ꯔꯕ? ꯑꯗꯨꯗꯤ ꯃꯣꯏ ꯍꯥꯏꯔꯝꯗ꯭ꯔꯦ꯫ ꯑꯗꯨ ꯀꯗꯥꯏꯗ ꯍꯥꯏꯔꯛꯀꯗꯕꯅꯣꯗꯤ ꯈꯪꯗꯦ꯫ ꯍꯣꯏ, ꯍꯣꯏ꯫ ꯀꯌꯥ ꯇꯥꯕꯅꯣ ꯑꯩꯈꯣꯏꯁꯨ ꯈꯪꯅꯤꯡꯉꯦꯕꯀꯣ꯫ ꯑꯗꯣ ꯀꯩꯅꯣꯒꯤ ꯃꯃꯥꯡ ꯂꯩꯇꯥꯟꯒꯤ ꯑꯗ꯭ꯋꯥꯏꯗ ꯑꯃꯒ ꯇꯧꯔꯒꯗꯤ ꯐꯟꯌꯥꯝꯗꯤ ꯇꯥꯅꯤ꯫ ꯑꯩꯈꯣꯏ ꯃꯇꯦꯛ ꯑꯗ꯭ꯋꯥꯏꯒꯤ ꯑꯣꯏꯅꯗꯤ ꯉꯔꯥꯡ ꯂꯣꯏꯅ ꯈꯔ ꯈꯔ ꯑꯉꯝꯕ ꯂꯨꯄꯥ 10 ꯇꯣꯏ, 20 ꯇꯣꯏ ꯀꯠꯅꯔꯦꯕꯀꯣ꯫ ꯍꯣꯏ, ꯍꯣꯏ, ꯍꯣꯏ꯫ ꯌꯥꯝ ꯅꯨꯡꯉꯥꯏꯖꯩ, ꯌꯥꯝ ꯅꯨꯡꯉꯥꯏꯖꯩ꯫ ꯃꯅꯤꯄꯨꯔꯒꯤ ꯁꯩꯁꯛꯄ ꯁꯨꯔꯦꯟꯒꯤꯗꯃꯛ ꯂꯩꯄꯥꯛ ꯃꯤꯌꯥꯝꯅ ꯍꯣꯠꯅꯕꯤꯔꯤꯁꯦ ꯌꯥꯝꯅ ꯃꯤꯌꯥꯝꯒꯤ ꯀꯔꯤ ꯍꯥꯏꯇꯥꯔꯦ, ꯃꯤꯅꯨꯡꯁꯤ, ꯑꯗꯨꯅ ꯑꯥꯔꯇꯤꯁ ꯑꯃꯗ ꯎꯠꯄꯤꯔꯤꯕ ꯃꯌꯥꯝꯗꯣ ꯍꯥꯏꯇꯥꯔꯦ꯫ ꯑꯗꯨꯒ ꯃꯁꯤꯅꯤ, ꯑꯐꯕ ꯊꯕꯛ ꯇꯧꯔꯒꯗꯤ ꯃꯤꯌꯥꯝꯅ, ꯃꯤꯌꯥꯝꯒꯤ ꯊꯃꯣꯏꯗ ꯂꯩ ꯍꯥꯏꯕꯗꯨꯅꯤ꯫ ꯑꯗꯨꯒ ꯃꯁꯤ ꯃꯤꯌꯥꯝꯅ ꯍꯣꯠꯅꯖꯔꯤꯕꯁꯤ ꯇꯥꯏꯕꯪ ꯃꯄꯨꯅ ꯆꯥꯟꯕꯤꯕ ꯑꯣꯏꯁꯅꯨ, ꯄꯨꯝꯅꯃꯛꯇꯨ ꯏꯁꯣꯔꯅ ꯆꯥꯟꯕꯤꯕ꯫ ꯑꯗꯨꯒ ꯂꯨꯄꯥ ꯀꯌꯥꯝ ꯇꯥꯈꯤ ꯍꯥꯏꯕꯗꯨ ꯍꯣꯏ ꯑꯗꯨꯝ ꯈꯪꯉꯛꯀꯅꯤ ꯃꯌꯥꯝ꯫ ꯏꯁꯩ ꯑꯃ ꯁꯤꯟ ꯃꯇꯝꯗ ꯏꯁꯩꯗꯨꯗ ꯂꯨꯄꯥ ꯀꯌꯥ ꯇꯥꯈꯤꯒꯦ ꯍꯥꯏꯕꯗꯣ꯫ ꯍꯧꯖꯤꯛꯁꯦ ꯃꯥꯒꯤ ꯄꯩꯁꯥꯗꯤ ꯑꯗꯨꯝ ꯃꯌꯥꯝꯅ ꯁꯨꯝ ꯇꯥꯛꯄꯤꯔꯛꯄꯗ ꯄꯩꯁꯥꯗꯤ ꯁꯨꯔꯦ ꯍꯥꯏꯕꯒꯤ ꯄꯥꯎ ꯇꯥꯏ꯫ ꯑꯗꯨꯒ ꯃꯥꯁꯤ ꯑꯦꯔꯣꯄ꯭ꯂꯦꯟꯗ ꯇꯣꯡꯉꯒ ꯆꯠꯀꯗꯕꯗꯣ, ꯑꯦꯌꯥꯔꯂꯤꯐꯇ ꯆꯠꯄꯗꯨ ꯂꯨꯄꯥ ꯂꯥꯈ 9, 10, 11, 12, 13 ꯆꯪ ꯃꯥꯜꯂꯦ꯫ ꯃꯗꯨꯒꯤ ꯄꯩꯁꯥꯗꯣ ꯑꯗꯨ ꯑꯃꯨꯛ ꯋꯥꯠꯇꯧꯔꯕ, ꯑꯗꯨꯒꯤ ꯑꯃꯨꯛꯁꯨ ꯈꯔ ꯇꯧꯕ ꯃꯥꯜꯂꯤ꯫ ꯃꯁꯤ ꯄꯩꯁꯥꯁꯤꯕꯨ ꯁꯨꯔꯒꯗꯤ ꯃꯌꯥꯝꯗꯒꯤ ꯁꯨꯔꯦꯟꯒꯤ ꯇꯦꯡꯕꯥꯡꯁꯦ ꯂꯧꯕꯁꯦ ꯑꯗꯨꯝ ꯂꯦꯞꯈꯤꯕ ꯌꯥꯏ ꯃꯌꯥꯝꯅ꯫ ꯑꯗꯨꯒ ꯃꯔꯨꯑꯣꯏꯅ ꯌꯥꯝꯅ ꯆꯥꯎꯅ ꯗꯥꯏꯇ ꯂꯧꯕꯤꯔꯤꯕ ꯃꯅꯤꯄꯨꯔꯒꯤ 360, ꯁꯤꯡꯖꯃꯩ 360, ꯑꯩꯈꯣꯏ ꯏꯅꯥꯎ ꯑꯖꯤꯠ ꯍꯣꯏ, ꯑꯗ ꯏꯅꯥꯎ ꯄꯣꯏꯔꯩ ꯍꯣꯏ, ꯑꯗꯨꯒ ꯑꯩꯈꯣꯏꯒꯤ ꯑꯣꯖꯥ ꯑꯣꯖꯤꯠ ꯍꯣꯏ ꯌꯥꯝ ꯀꯟꯅ ꯍꯣꯠꯅꯕꯤꯔꯤ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯂꯤꯂꯣꯡꯗꯒꯤ SM ꯖꯂꯥꯟ꯫ ꯇꯥꯛꯄꯤꯌꯨ, ꯀꯔꯤ ꯍꯥꯏꯕꯤꯅꯤꯡꯉꯤ? ꯁꯥꯔ, ꯑꯩꯈꯣꯏ ꯊꯧꯕꯥꯜ ꯗꯤꯁꯇ꯭ꯔꯤꯛꯁꯤꯒꯤ ꯑꯣꯏꯕ ꯑꯩꯈꯣꯏꯒꯤ PM ꯀꯤꯁꯥꯟꯒꯤ ꯐꯥꯔꯁ ꯏꯟꯁꯇꯣꯜꯃꯦꯟ ꯇꯧꯔꯝꯃꯒ ꯁꯦꯀꯦꯟ, ꯊꯥꯔꯠ ꯐꯥꯎꯁꯤ ꯂꯥꯛꯈꯤꯗꯕ꯫ ꯑꯗꯨ ꯁꯥꯔ, ꯃꯁꯤ ꯁꯥꯔꯈꯣꯏꯒꯤ ꯅꯣꯂꯦꯖꯇ ꯈꯪꯕ ꯂꯩꯔꯗꯤ ꯀꯔꯤꯒꯤꯅꯣ? ꯃꯁꯤ ꯑꯩꯈꯣꯏꯗꯗꯤ ꯊꯣꯏꯗꯣꯛꯄ ꯂꯩꯖꯗꯦ꯫ ꯑꯅꯧꯕ ꯂꯩꯉꯥꯛ ꯂꯥꯛꯄꯒꯤ, ꯑꯅꯧꯕ ꯂꯩꯉꯥꯛꯁꯤꯒꯤ ꯑꯅꯧꯕ ꯃꯑꯣꯡ ꯑꯃꯗ ꯆꯠꯊꯔꯛꯀꯗꯕ ꯃꯥꯜꯂꯤ꯫ ꯁꯣ, ꯁꯔꯀꯥꯔ ꯁꯦꯝꯕ ꯂꯣꯏꯈ꯭ꯔꯕꯅꯤꯅ ꯃꯊꯪ ꯃꯊꯪ ꯊꯕꯛ ꯊꯧꯔꯝꯁꯤꯡꯁꯦ ꯂꯥꯛꯄ ꯌꯥꯏꯅ ꯈꯜꯂꯤ ꯑꯩꯒꯤ ꯃꯣꯠꯇꯗꯤ꯫ ꯑꯗꯨꯕꯨ ꯑꯗꯣ ꯑꯇꯣꯞꯄ ꯗꯤꯁꯇ꯭ꯔꯤꯛꯀꯤꯗꯤ ꯁꯥꯔ ꯐꯪꯉꯦ ꯍꯥꯏꯁꯦ? ꯑꯣ, ꯑꯗꯨ ꯑꯣꯏꯔꯒꯗꯤ ꯑꯗꯣꯝ ꯑꯩꯈꯣꯏ ꯊꯧꯕꯥꯜꯒꯤ ꯂꯩꯔꯤꯕꯁꯤꯒꯤ ꯄ꯭ꯔꯣꯁꯦꯁ ꯈꯔ ꯋꯥꯠꯄ ꯑꯣꯏꯔꯝꯒꯅꯦꯅ ꯈꯜꯂꯤ꯫ ꯑꯇꯣꯞꯄ ꯖꯒꯥꯒꯤꯗꯤ ꯍꯧꯔꯦ ꯍꯥꯏꯕꯁꯨ ꯑꯗꯨꯝ ꯇꯥꯖꯕꯅꯤꯅ꯫ ꯑꯣ, ꯑꯗꯨꯒ ꯁꯥꯔ, ꯑꯩꯈꯣꯏꯒꯤ ꯁꯥꯔ ꯁꯨꯔꯦꯟꯒꯤꯗꯃꯛꯇꯁꯨ ꯃꯄꯨꯗ ꯅꯤꯖꯔꯤ꯫ ꯁꯥꯔꯁꯨ ꯑꯉꯝꯕ ꯃꯇꯦꯡ ꯈꯤꯇꯪ ꯀꯥꯞꯆꯔꯛꯀꯦ, ꯁꯥꯔ꯫ ꯐꯅꯤ, ꯐꯅꯤ, ꯐꯅꯤ꯫ ꯊꯥꯒꯠꯆꯔꯤ꯫ ꯁꯔꯨꯛ ꯌꯥꯕꯤꯕ ꯍꯥꯏꯕꯤꯔꯛꯄꯁꯦ꯫ ꯌꯥꯝꯃꯁꯨ ꯌꯥꯝꯗ꯭ꯔꯁꯨ ꯂꯨꯄꯥ 10ꯗꯪ, ꯂꯨꯄꯥ 50ꯗꯪ ꯑꯅ꯫ ꯑꯗꯨꯅꯤ ꯑꯩꯈꯣꯏꯅ ꯈꯣꯝꯖꯤꯟꯖꯔꯤꯕ ꯃꯌꯥꯝꯁꯦ꯫ ꯑꯗꯨꯕꯨ ꯁꯣꯝꯗꯗꯤ ꯑꯍꯤꯡ ꯇꯨꯝꯗ꯭ꯔꯦ ꯍꯥꯏꯇꯥꯔꯦ꯫ ꯄꯩꯁꯥꯁꯦ ꯂꯨꯄꯥ 10 20ꯁꯤꯗꯒꯤ ꯏꯈꯠꯂꯛꯄꯁꯤꯗꯗꯤ ꯀꯨꯝꯍꯩꯗꯤ ꯇꯥꯔꯦ꯫ ꯑꯗꯨꯕꯨ ꯑꯩꯈꯣꯏ ꯇꯧꯖꯔꯤꯕꯅꯤ꯫ ꯄꯨꯡ ꯉꯔꯥꯡꯁꯨ ꯑꯗꯨꯝ ꯄꯨꯡ 4ꯃꯨꯛ ꯇꯥꯏ ꯍꯥꯏꯇꯥꯔꯦ꯫ ꯍꯧꯖꯤꯛꯁꯤ ꯑꯩ ꯈꯨꯠꯇ ꯂꯩꯕꯤꯔꯤꯁꯤ ꯏꯆꯦ ꯃꯌꯥꯝꯁꯤꯅꯤ꯫ ꯁꯤ ꯑꯩ ꯉꯁꯤꯒꯤ ꯂꯥꯎꯊꯣꯛꯄ ꯀꯩꯁꯨ ꯂꯣꯏ ꯉꯝꯃꯣꯏꯕ꯫ ꯁꯤꯒꯨꯝꯕ ꯑꯃ ꯑꯅꯤ ꯍꯦꯟꯅ ꯏꯗꯧꯁꯨ ꯋꯥꯠꯂꯤ꯫ ꯑꯗꯨꯅ ꯃꯌꯥꯝ ꯄꯥꯊꯣꯔꯛꯇꯦꯅ ꯋꯥꯔꯧꯕꯤꯒꯅꯨ, ꯅꯣꯡꯃꯗꯤ ꯁꯣꯏꯗꯅ ꯄꯥꯊꯣꯛꯆꯒꯅꯤ꯫ ꯍꯦꯂꯣ, ꯃꯤꯡ ꯑꯃꯗꯤ ꯂꯩꯐꯝ ꯍꯥꯏꯕꯤꯌꯨ꯫ ꯊꯣꯉꯥꯝ ꯁꯤꯇꯥ, ꯍꯤꯖꯝ ꯂꯩꯔꯛꯅꯦ, ꯁꯥꯔ꯫ ꯇꯔꯥꯝꯅ ꯑꯣꯛꯆꯔꯤ, ꯍꯥꯏꯕꯤꯌꯨ꯫ ꯑꯗ ꯑꯩꯅ ꯐꯣꯟꯗ ꯇꯧꯔꯒ ꯋꯥꯏ ꯐꯥꯏꯒ ꯃꯇꯝꯁꯦ ꯃꯥꯟꯅꯗꯕ꯫ ꯑꯩꯅ ꯋꯥꯏ ꯐꯥꯏ ꯊꯥꯔꯒ ꯀꯥ ꯑꯃꯗ ꯂꯩꯔꯒ ꯇꯧꯖꯔꯛꯄꯅꯦ, ꯁꯥꯔ꯫ ꯑꯗ ꯉꯁꯥꯏꯒꯤ ꯀꯩꯅꯣ ꯇꯧꯗꯕꯗꯨꯗ ꯑꯩꯅ ꯈꯪꯖꯗꯅ ꯄꯥꯏꯖꯗꯕꯅꯦ꯫ ꯑꯩꯅ ꯀꯩꯅꯣꯝꯇ ꯍꯥꯏꯖꯒꯦ ꯇꯧꯕ꯫ ꯉꯁꯥꯏꯒꯤ ꯑꯩꯈꯣꯏꯒꯤ ꯑꯉꯥꯡ, ꯏꯆꯥꯅꯨꯄꯤꯒꯨꯝꯕ ꯑꯃꯅ ꯍꯥꯏꯈꯤꯕ ꯂꯨꯄꯥ 10ꯒꯤ ꯃꯇꯥꯡꯗꯣ, ꯑꯩꯅ ꯁꯨꯝ, ꯑꯩꯁꯨ ꯑꯥꯎꯠꯁꯥꯏꯗꯇ ꯁꯨꯝ ꯆꯠꯄ ꯃꯇꯝꯗ, ꯀꯩꯅꯣ ꯇꯧꯕ ꯋꯥꯅꯤ, ꯂꯨꯄꯥ 10ꯁꯦ 2018ꯗꯒꯤ ꯑꯩꯈꯣꯏ ꯃꯅꯤꯄꯨꯔꯗ ꯆꯠꯅꯗꯦꯕ꯫ ꯑꯗꯒꯤ ꯑꯩꯁꯨ ꯆꯠꯂꯒ ꯀꯩꯅꯣꯁꯦ ꯄꯤꯔꯨ ꯃꯇꯝꯗ ꯑꯝꯇ ꯂꯧ ꯌꯥꯗꯦ, ꯆꯠꯅꯗꯦ, ꯆꯠꯅꯗꯦꯅ꯫ ꯑꯗꯩꯗꯤ ꯀꯥꯟꯅꯔꯔꯣꯏꯅ ꯑꯩꯅ ꯑꯩꯈꯣꯏ ꯂꯩꯀꯥꯏꯗꯩꯁꯨ ꯀꯔꯤꯗꯩꯁꯨ ꯈꯣꯝꯃꯒ, ꯑꯥꯗꯗꯤ ꯃꯈꯥꯏ ꯂꯨꯄꯥ ꯐꯥꯎꯕ ꯆꯠꯅꯕꯅꯤꯅ, ꯑꯩꯅ ꯑꯗꯨꯃꯥꯏꯅ ꯇꯧꯔꯒ ꯂꯨꯄꯥ 10ꯁꯤꯡꯗꯣ ꯄꯨꯔꯒ ꯆꯠꯂꯒ ꯑꯥꯗ ꯑꯣꯟꯊꯣꯛꯑꯦ꯫ ꯑꯥꯗꯗꯤ ꯒꯥꯔꯤꯗ ꯑꯗꯨꯝ ꯀꯩꯅꯣ ꯇꯧꯕ ꯃꯇꯝꯗ, ꯇꯦꯛꯁꯤ ꯇꯣꯡꯕ ꯃꯇꯝꯗ ꯂꯣꯏ ꯆꯠꯅꯩ꯫ ꯃꯣꯏꯅ ꯍꯦꯟꯅ ꯄꯩꯁꯥꯁꯦ ꯀꯨꯞꯅ ꯁꯤꯖꯤꯟꯅꯕꯒꯤ ꯆꯥꯡꯁꯦ ꯍꯦꯜꯂꯦ꯫ ꯑꯩꯈꯣꯏꯒꯤ ꯁꯤꯗꯅ ꯄꯩꯁꯥ ꯄꯥꯏꯕꯁꯨ ꯅꯠꯇꯦ, ꯄꯣꯠ ꯆꯩ ꯃꯔꯥꯡ ꯀꯥꯏꯅ ꯐꯪꯕꯁꯨ ꯅꯠꯇꯦ꯫ ꯑꯗꯨꯕꯨ ꯀꯩꯅꯣꯒꯤ ꯄꯩꯁꯥꯁꯦ ꯁꯤꯖꯤꯟꯅꯕ ꯍꯩꯇꯕ꯭ꯔꯥ ꯀꯩꯗꯧꯕ ꯇꯧꯔꯦꯕ ꯑꯩꯈꯣꯏ ꯃꯅꯤꯄꯨꯔꯁꯤꯗ ꯇꯧꯔꯤꯁꯤꯅ꯫ ꯑꯗꯨꯒꯤꯁꯨ ꯍꯥꯏꯖꯅꯤꯡꯕ ꯁꯥꯔ꯫ ꯑꯗꯨꯒ ꯑꯩꯈꯣꯏꯒꯤ ꯐꯣꯟ ꯇꯧꯔꯛꯄ ꯃꯇꯝꯗ ꯑꯩꯈꯣꯏꯒꯤ ꯍꯤꯗꯥꯛ ꯊꯛꯄꯤꯗꯅ, ꯉꯁꯥꯏꯒꯤ ꯃꯤꯁꯤꯡꯁꯤꯅ ꯃꯇꯝ ꯃꯥꯡꯍꯟꯗꯅ ꯃꯥꯒꯤ ꯍꯥꯏꯅꯤꯡꯕ ꯑꯄꯥꯝꯕꯗꯣ ꯈꯔ, ꯃꯤꯁꯨ ꯃꯌꯥꯝ ꯀ꯭ꯌꯨꯗ ꯂꯩꯕꯅꯤꯅ ꯑꯗꯨ ꯇꯧꯍꯟꯖꯅꯤꯡꯕ ꯍꯥꯏꯇꯥꯔꯦ꯫ ꯃꯇꯝ ꯃꯥꯡꯍꯟꯕꯁꯨ ꯑꯩꯈꯣꯏꯁꯨ ꯑꯇꯥꯕ ꯑꯩꯈꯣꯏꯁꯨ ꯇꯥꯅꯤꯡꯉꯛꯇꯕ ꯌꯥꯎꯋꯦꯕ꯫ ꯁꯤꯒꯤꯁꯨ ꯅꯨꯡꯉꯥꯏꯖꯗꯕ꯫ ꯑꯗꯨꯒ ꯉꯁꯤ ꯁꯥꯔ, ꯀꯩꯅꯣꯒꯤ ꯏꯕꯨꯡꯉꯣ ꯁꯨꯔꯦꯟꯒꯤ ꯏꯁꯩꯁꯦ ꯍꯣꯔꯦꯟ ꯃꯐꯝ ꯀꯗꯥꯏꯗꯅꯣ ꯂꯥꯏꯚ ꯊꯥꯕꯤꯒꯗ꯭ꯔꯥ? ꯉꯔꯥꯡ ꯁꯤꯡꯖꯃꯩ 360ꯒꯤꯗꯨ ꯉꯔꯥꯡ ꯄꯨꯡ 12 ꯍꯦꯟ ꯐꯥꯎꯕ ꯑꯩ ꯑꯗꯨꯝ ꯇꯥꯖꯩꯌꯦꯀꯣ꯫ ꯑꯗꯣ ꯑꯩꯅ ꯑꯗꯨꯁꯨ ꯁꯨꯝ ꯅꯨꯡꯉꯥꯏꯇꯦ, ꯅꯨꯡꯁꯤ꯫ ꯃꯥꯅ ꯇꯧꯕꯒꯤ, ꯃꯥꯅ ꯑꯐꯕ, ꯃꯥꯅ ꯃꯥꯏꯀꯩ ꯑꯃꯔꯣꯝꯗ ꯂꯥꯟꯅ ꯆꯠꯂꯨꯒꯦꯅ ꯈꯜꯂꯒꯁꯨ, ꯆꯠꯂꯨꯔꯒꯁꯨ ꯑꯃꯨꯛ ꯍꯜꯂꯛꯄꯗ ꯃꯥꯕꯨ ꯅꯨꯡꯁꯤꯕꯤꯕ ꯃꯤ ꯃꯌꯥꯝ ꯂꯩꯔꯝꯕꯁꯤ ꯎꯕꯗꯁꯨ ꯌꯥꯝ ꯅꯨꯡꯉꯥꯏꯖꯕ ꯑꯃ ꯁꯥꯔ ꯄꯣꯛꯆꯕꯀꯣ꯫ ꯁꯤꯒꯤꯁꯨ ꯉꯁꯥꯏꯒꯤ ꯃꯥ ꯑꯐꯕ ꯊꯕꯛ ꯇꯧꯏ ꯍꯥꯏꯕꯁꯦ ꯑꯩꯈꯣꯏꯒꯤ ꯂꯩꯔꯤꯕ ꯑꯩꯈꯣꯏ ꯃꯅꯤꯄꯨꯔꯒꯤ ꯄ꯭ꯔꯖꯥꯁꯤꯡꯁꯤꯅ ꯍꯟꯗꯛꯀꯤ ꯃꯇꯥꯡꯁꯤꯗ ꯃꯉꯣꯟꯗ ꯎꯠꯂꯤꯕꯁꯦ ꯍꯧꯈꯤꯕꯗꯁꯨ ꯂꯩꯈꯤꯗꯦ, ꯑꯗꯨꯕꯨ ꯂꯥꯛꯀꯗꯕꯗꯁꯨ ꯑꯣꯏꯔꯛꯀꯗꯧꯕ ꯃꯥꯟꯗꯕ꯫ ꯃꯥꯁꯦ ꯃꯤꯄꯨꯝ ꯈꯨꯗꯤꯡꯃꯛꯅ ꯅꯨꯡꯁꯤ꯫ ꯑꯩꯒꯤ ꯀꯔꯤꯒꯨꯝꯕ ꯊꯧꯔꯝ ꯑꯃ ꯇꯧꯕ ꯃꯇꯝꯗ ꯑꯩ ꯃꯥꯕꯨ ꯅꯦꯛꯆꯒꯦꯅ ꯈꯟꯖꯔꯤꯀꯣ, ꯃꯉꯣꯟꯗ ꯑꯩ ꯏꯕꯨꯡꯉꯣ ꯏꯁꯩ ꯁꯛꯄꯤꯗꯕ ꯌꯥꯔꯣꯏꯌꯦꯅ꯫ ꯑꯗꯨꯝꯕ ꯑꯃꯁꯨ ꯂꯩꯖꯩ꯫ ꯑꯗꯒꯤ ꯁꯥꯔꯕꯨꯁꯨ ꯑꯩꯅ ꯁꯨꯝ ꯈꯟꯖꯔꯤꯅꯦ, ꯀꯩꯅꯣ ꯇꯧꯕꯗ ꯑꯩꯈꯣꯏꯒꯤ ꯏꯁꯩꯁꯨ ꯇꯧꯕ, ꯑꯗꯩ ꯄ꯭ꯔꯣꯒ꯭ꯔꯥꯝ ꯀꯟꯗꯛ ꯐꯥꯎꯕ ꯏꯁꯥꯅ ꯆꯍꯤ ꯑꯃꯅꯤꯕꯨꯗꯤ ꯋꯥꯠꯂꯤ, ꯑꯗꯨꯒ ꯑꯩ ꯈꯟꯖꯔꯒ ꯑꯗꯨꯝ ꯂꯩꯖꯕ꯫ ꯑꯗꯨꯒ ꯍꯟꯗꯛꯀꯤ ꯃꯇꯥꯡ ꯃꯥꯅ ꯅꯥꯕꯁꯤꯁꯨ ꯌꯥꯝ ꯅꯨꯡꯉꯥꯏꯖꯗꯕ ꯑꯃꯁꯨ ꯑꯣꯏ꯫ ꯑꯗꯨꯒ ꯁꯥꯔ ꯍꯣꯏꯅ ꯁꯤꯗꯩꯁꯤꯗ ꯊꯕꯛꯁꯤ ꯃꯌꯥꯝꯒꯤꯗꯃꯛꯇ ꯇꯧꯔꯦꯀꯣ, ꯃꯌꯥꯝꯒꯤ ꯋꯥ ꯃꯌꯥꯝꯁꯨ, ꯑꯩ ꯋꯥꯁꯤ ꯈꯤꯇꯪꯗꯤ ꯁꯥꯡꯉꯦ, ꯑꯗꯣ ꯃꯌꯥꯝꯒꯤ ꯊꯕꯛ ꯇꯧꯕꯁꯤꯗ ꯇꯦꯟꯁꯟꯁꯨ ꯃꯌꯥꯝ ꯄꯤꯔꯤꯅꯦꯕ, ꯃꯌꯥꯝꯅ ꯏꯃꯨꯡꯒꯤ ꯋꯥꯈꯜ ꯐꯥꯎꯕ, ꯐꯦꯃꯤꯂꯤꯒꯤ ꯏꯆꯥꯒꯤ ꯀꯔꯝꯕ ꯃꯇꯝꯗ ꯈꯟꯕꯒꯤ ꯇꯥꯟꯖꯥ ꯐꯥꯎꯕ ꯐꯪꯉꯝꯗꯧꯕ ꯃꯥꯟꯗꯦ꯫ ꯀꯩꯒꯤꯅꯣꯗꯤ ꯃꯌꯥꯝꯒꯤ ꯑꯋꯥ ꯑꯅꯥ ꯃꯌꯥꯝꯁꯤꯒꯤ ꯄꯨꯔꯛꯅꯕ ꯍꯣꯠꯅꯕꯗ꯫ ꯑꯗꯨꯕꯨ ꯄꯥꯡꯕꯤꯔꯤꯕꯁꯤꯡꯁꯤꯗꯤ ꯃꯅꯤꯄꯨꯔꯗ ꯂꯩꯕ ꯃꯤꯁꯤꯡꯁꯤꯅ ꯅꯣꯡꯃꯒꯤ ꯅꯠꯇ꯭ꯔꯒꯁꯨ ꯊꯥ ꯑꯃꯒꯤ ꯂꯨꯄꯥ 10 10ꯗ ꯑꯣꯏꯁꯨꯕꯨ ꯑꯩꯈꯣꯏ ꯄꯕ꯭ꯂꯤꯛ ꯃꯌꯥꯝꯁꯤꯅ ꯈꯣꯝꯃꯒ, ꯀꯩꯅꯣ ꯇꯧꯔꯒ ꯁꯨꯝꯕ ꯃꯇꯥꯡꯗ ꯇꯧꯅꯕ ꯍꯥꯏꯒꯤ ꯋꯥꯈꯜꯁꯦ ꯑꯃꯠꯇ ꯂꯩꯇꯦꯕ꯫ ꯑꯗꯨꯒ ꯃꯥꯒꯤ ꯑꯋꯥꯕ ꯇꯥꯔꯕ ꯃꯇꯝꯗ, ꯑꯗꯨ ꯃꯇꯝꯗꯗꯤ ꯅꯤꯡꯁꯤꯡꯉꯛꯄꯁꯤꯁꯨ ꯈꯤꯇꯪ ꯅꯨꯡꯉꯥꯏꯖꯗꯕ ꯍꯥꯏꯇꯥꯔꯦ ꯁꯥꯔ ꯀꯣ꯫ ꯀꯩꯁꯨ ꯀꯥꯏꯗꯦ, ꯃꯦꯗꯥꯝ꯫ ꯍꯣꯏ, ꯑꯗꯨ ꯍꯣꯏ꯫ ꯑꯌꯥꯝꯕꯗꯤ ꯅꯠꯇꯕ, ꯂꯨꯄꯥ 10 ꯈꯛꯇꯪ꯫ ꯀ꯭ꯋꯥ ꯃꯇꯞ ꯑꯃꯗꯁꯨ, ꯆꯨꯔꯨꯞ ꯃꯆꯩ ꯑꯃꯗꯁꯨ, ꯑꯗꯒꯤ ꯀꯔꯤꯒꯨꯝꯕ, ꯑꯗꯒꯤ ꯆꯥꯗꯦ ꯊꯛꯇꯦ, ꯆꯥꯛ ꯆꯖꯤꯛ ꯂꯦꯝꯕꯗꯕꯨꯗ ꯃꯌꯥꯝꯅꯦꯕ ꯍꯨꯟꯗꯣꯛꯏꯕ ꯃꯌꯥꯝꯁꯦ꯫ ꯁꯨꯝꯕꯒꯤ ꯋꯥꯈꯜ ꯈꯟꯗꯕ, ꯋꯥꯈꯜꯂꯣꯟ ꯂꯥꯛꯇꯕꯁꯤꯁꯨ ꯅꯨꯡꯉꯥꯏꯇꯦ꯫ ꯑꯗꯨꯕꯨ ꯍꯟꯗꯛ ꯏꯕꯨꯡꯉꯣ ꯁꯨꯔꯦꯟꯅ ꯅꯥꯕꯁꯤꯗ ꯃꯌꯥꯝꯅ ꯇꯧꯕꯤꯔꯛꯄꯒꯤ ꯋꯥꯈꯜꯂꯣꯟ ꯈꯔ ꯈꯔ ꯄꯣꯛꯂꯛꯄ, ꯍꯣꯏ, ꯑꯗꯨꯒ ꯍꯣꯏ꯫ ꯍꯧꯖꯤꯛꯀꯤ ꯍꯧꯔꯛꯏꯕ ꯑꯉꯥꯡꯁꯤꯡꯁꯤꯅ ꯃꯁꯥ ꯐꯕꯗꯅ ꯑꯅꯝꯕ ꯄꯥꯝꯃꯛꯄꯁꯤꯡꯁꯤꯒꯤ ꯈꯜꯂꯨꯔꯒꯗꯤ ꯉꯔꯥꯡ ꯀꯩꯅꯣ ꯍꯣꯏꯅ ꯏꯕꯨꯡꯉꯣ ꯑꯥꯔꯕꯤꯟ, ꯀꯦꯅꯦꯗꯤ, ꯑꯗꯒꯤ ꯑꯃꯔꯖꯤꯠ ꯑꯉꯥꯡ ꯏꯕꯨꯡꯉꯣ ꯑꯃ ꯒꯤꯇꯔ ꯈꯣꯡꯕꯗꯣ, ꯃꯣꯏꯒꯤꯁꯤꯅ ꯑꯃꯨꯛ ꯁ꯭ꯇꯦꯖ ꯑꯃꯗ ꯑꯃꯨꯛ ꯂꯩꯈ꯭ꯔꯦꯕ꯫ ꯃꯣꯏꯁꯤꯅ ꯑꯃꯨꯛ ꯁꯨꯝ ꯌꯦꯡꯖꯕꯗꯅꯤꯀꯣ, ꯑꯩ ꯀꯩꯁꯨ ꯈꯪꯕꯗꯤ ꯅꯠꯆꯗꯦ꯫ ꯑꯗꯨꯕꯨ ꯑꯐꯕ ꯊꯕꯛ ꯇꯧꯕ ꯍꯥꯏꯁꯦ ꯉꯁꯥꯏꯒꯤ, ꯑꯗꯨꯒ ꯃꯤꯑꯣꯏꯁꯤꯅ ꯃꯥꯡꯉꯨꯔꯒꯁꯨ ꯑꯃꯨꯛ ꯑꯐꯕꯔꯣꯝꯗ ꯍꯜꯂꯛꯀꯅꯦꯅ ꯈꯟꯕꯒꯤꯁꯤꯁꯨ ꯌꯥꯝ ꯅꯨꯡꯁꯤꯖꯕ ꯑꯃꯁꯨ ꯑꯣꯏꯕ꯫ ꯑꯗꯨꯅ ꯁꯥꯔ, ꯑꯩ ꯑꯗꯨꯝ, ꯀꯔꯤ ꯍꯥꯏꯇꯥꯔꯦ, ꯄꯨꯛꯅꯤꯡꯗ ꯂꯩꯕꯗꯤ ꯌꯥꯝ ꯌꯥꯝꯃꯦ, ꯀꯣꯟꯅ ꯑꯃꯨꯛ ꯍꯥꯏꯖꯔꯒꯦ꯫ ꯁꯤ ꯈꯤꯇꯪ ꯍꯥꯏꯖꯔꯒꯦ꯫ ꯁꯥꯔ, ꯌꯥꯝ ꯅꯨꯡꯉꯥꯏꯖꯔꯦ꯫ ꯊꯥꯒꯠꯆꯔꯤ, ꯊꯥꯒꯠꯆꯔꯤ, ꯃꯦꯗꯥꯝ꯫ ꯑꯗꯨꯒ ꯊꯝꯖꯔꯦ꯫ ꯍꯣꯏ, ꯍꯣꯏ꯫ ꯑꯩꯈꯣꯏꯅ ꯇꯧꯖꯔꯤꯕ ꯊꯕꯛꯁꯤꯡꯗ ꯀ꯭ꯋꯥ ꯃꯇꯞ ꯑꯃ, ꯆꯨꯔꯨꯞ ꯃꯆꯩ ꯑꯃꯅ ꯍꯥꯏꯕꯗꯣ, ꯑꯗꯣ ꯀ꯭ꯋꯥꯒ ꯆꯨꯔꯨꯞꯀꯗꯣ ꯍꯥꯏꯔꯒꯨꯝꯁꯤ꯫ ꯀ꯭ꯋꯥ ꯆꯥꯕ ꯌꯥꯗ꯭ꯔꯦ, ꯑꯗꯨꯒ ꯆꯨꯔꯨꯞ ꯊꯛꯄ ꯌꯥꯗ꯭ꯔꯦ ꯍꯥꯏꯇꯥꯔꯦ꯫ ꯁꯣ, ꯑꯩꯈꯣꯏꯒꯤ ꯋꯥꯍꯩꯗ ꯁꯨꯝ ꯌꯥꯎꯈ꯭ꯔꯕꯅꯤ, "ꯀ꯭ꯋꯥ ꯃꯇꯞ ꯑꯃꯅ ꯆꯤꯟ ꯄꯩ" ꯍꯥꯏꯗꯅ꯫ ꯌꯥꯝ ꯆꯨꯝꯃꯤ ꯑꯩꯈꯣꯏꯒꯤ ꯃꯦꯗꯥꯝꯅ ꯍꯥꯏꯕꯤꯔꯤꯁꯦ꯫ ꯉꯁꯤ ꯉꯔꯥꯡ ꯑꯗꯨꯝ ꯑꯩꯈꯣꯏ ꯁꯨꯔꯦꯟꯒꯤ ꯂꯥꯎꯊꯣꯛꯆꯕꯗ ꯃꯌꯥꯝ ꯇꯥꯕꯤꯔꯝꯃꯔꯣꯏ꯫ ꯁꯤ ꯗꯥꯏꯃꯟꯗ ꯃꯇꯦꯡ ꯄꯥꯡꯉꯛꯏ, ꯗꯥꯏꯃꯟꯗ, ꯏꯟꯁꯄꯦꯛꯇꯔ ꯇꯌꯥꯏꯒꯤ, ꯗꯥꯏꯃꯟꯒꯤ ꯁ꯭ꯇꯥꯐꯇ, ꯑꯗꯨꯒ ꯑꯩꯈꯣꯏꯒꯤ ꯑꯁꯤ ꯇꯥꯕꯤꯔꯝꯃꯔꯣꯏꯕ ꯃꯌꯥꯝ ꯍꯧꯖꯤꯛ꯫ ꯀꯔꯤꯅꯣ ꯍꯥꯏꯀꯥꯟꯗ, ꯑꯩꯈꯣꯏꯗ ꯇꯧꯒꯗꯕ ꯃꯇꯦꯡꯗꯣ ꯁꯣꯝꯗ ꯆꯠꯈ꯭ꯔꯕꯅꯦꯕ ꯑꯃꯨꯛ꯫ ꯑꯩꯈꯣꯏ ꯄ꯭ꯔꯣꯒ꯭ꯔꯥꯝꯁꯦ ꯂꯣꯏꯔꯀꯥꯟꯗ ꯅꯣꯡꯃꯗ ꯌꯥꯝꯗ꯭ꯔꯕꯗ ꯂꯨꯄꯥ 2000, 3, 4, 5, 6, 7 ꯑꯩꯈꯣꯏ ꯂꯥꯎꯊꯣꯛꯆꯩꯌꯦꯕ꯫ ꯃꯁꯤ ꯀꯔꯤꯅꯣ? ꯗꯥꯏꯃꯟꯗ ꯄꯤꯔꯛꯏꯅꯦꯕ꯫ ꯗꯥꯏꯃꯟꯗ ꯆꯂꯥꯏꯅꯕ ꯍꯣꯠꯅꯕꯗ ꯍꯥꯏꯇꯥꯔꯦ꯫ ꯑꯩꯈꯣꯏ ꯇꯣꯂꯣꯞ ꯆꯥꯖꯗꯦꯕ ꯑꯩꯈꯣꯏ ꯇꯧꯖꯔꯤ ꯊꯕꯛꯁꯦ꯫ ꯑꯩꯈꯣꯏ ꯍꯤꯡꯅꯅꯕꯒꯤ ꯃꯆꯥꯛ ꯑꯃ ꯃꯤꯌꯥꯝꯅ ꯑꯗꯨꯝ ꯄꯤꯕꯤꯕ꯫ ꯄꯨꯛꯆꯦꯜ ꯆꯥꯎꯔꯕ ꯃꯤ ꯌꯥꯝꯗ꯭ꯔꯁꯨ ꯃꯤ 20 ꯑꯃ, 10 ꯑꯃ, 30 ꯑꯃꯗꯤ ꯑꯗꯨꯝ ꯂꯩꯌꯦ꯫ ꯊꯥ ꯑꯃꯗ ꯁꯦ ꯑꯩꯈꯣꯏ ꯏꯃꯥ ꯁꯨꯃꯇꯤ ꯍꯥꯏꯔꯣ, ꯊꯥ ꯑꯃꯒꯤ ꯂꯨꯄꯥ 1000ꯁꯦ ꯃꯥ ꯑꯗꯨꯝ ꯄꯤꯔꯛꯇꯣꯏꯅꯦꯕ꯫ ꯑꯗꯒꯤ ꯃꯦꯗꯥꯝ ꯄꯤꯊꯦꯠ ꯂꯩꯃ, ꯑꯗꯩ ꯑꯣꯖꯥ ꯆꯥꯎꯕ ꯀꯛꯆꯤꯡꯗꯒꯤꯀꯣ, ꯑꯗꯩ ꯃꯈꯣꯏ ꯈꯔ ꯂꯩꯔꯤ, ꯑꯣꯖꯥ ꯑꯃꯨꯖꯥꯎ, ꯅꯥꯒꯥꯂꯦꯟꯗ ꯂꯩꯕ ꯑꯣꯖꯥ, ꯃꯣꯏ ꯂꯨꯄꯥ 1000 ꯑꯗꯨꯝ ꯁꯨꯡꯁꯣꯏ ꯁꯣꯏꯗꯅ, ꯑꯗꯩ ꯀꯥꯝꯕꯝ ꯔꯣꯃꯦꯁ, ꯑꯩꯈꯣꯏꯒꯤ ꯃꯣꯏꯔꯥꯡꯗꯒꯤꯀꯣ, ꯃꯣꯏ ꯒ꯭ꯔꯨꯞ ꯌꯥꯎꯗꯕ ꯃꯤ ꯉꯥꯛꯇꯅꯤ, ꯒ꯭ꯔꯨꯞ ꯌꯥꯎꯗꯦ꯫ ꯃꯈꯣꯏꯗꯤ ꯒ꯭ꯔꯨꯞ ꯌꯥꯎꯔꯁꯨ ꯌꯥꯎꯗ꯭ꯔꯁꯨ ꯍꯥꯏꯔꯤꯕꯁꯦ ꯑꯗꯨꯝ ꯇꯣꯉꯥꯟꯅ ꯑꯗꯨꯝ ꯗꯥꯏꯃꯟꯒꯤ ꯁꯨꯃꯥꯏꯅ ꯑꯗꯨꯝ ꯃꯇꯦꯡ ꯄꯥꯡꯉ ꯂꯩꯕꯅꯦꯕ꯫ ꯆꯨꯝꯃꯤ, ꯑꯗꯨꯕꯨ ꯃꯤꯅ ꯃꯇꯦꯡ ꯄꯥꯡꯉꯗꯦ ꯍꯥꯏꯕꯒꯤ ꯑꯩꯈꯣꯏ ꯋꯥꯔꯧꯕ, ꯋꯥꯔꯧꯗꯕ ꯀꯔꯤꯁꯨ ꯂꯩꯖꯗꯦ꯫ ꯑꯗꯨꯒ ꯀꯔꯤꯒꯨꯝꯕ ꯑꯅꯥ ꯑꯌꯦꯛ ꯇꯧꯔꯛꯄ ꯃꯇꯝꯗ ꯏꯁꯥꯒꯤ ꯑꯔꯩꯕ ꯈꯔꯗꯪ ꯄꯨꯊꯣꯛꯄꯤꯗꯨꯅ ꯂꯨꯄꯥ 5, 10ꯗꯪ, 1000ꯗꯪ, 2ꯗꯪ, 3ꯗꯪ ꯄꯨꯊꯣꯛꯄꯤꯔꯤꯕꯁꯤꯡ ꯑꯁꯦ ꯍꯥꯏꯅꯤꯡꯉꯥꯏ ꯂꯩꯇꯅ ꯊꯥꯒꯠꯆꯔꯤ꯫ ꯌꯥꯝꯅ ꯁ꯭ꯄꯦꯁꯦꯜ ꯑꯣꯏꯅ ꯇꯣꯉꯥꯟꯅ ꯐꯨꯔꯤꯠꯈꯥꯎꯗꯒꯤ ꯂꯅꯥꯏ ꯑꯣꯏꯅ ꯄꯨꯊꯣꯔꯛꯈꯤꯕꯗ ꯈ꯭ꯋꯥꯏꯗꯒꯤ ꯌꯥꯝꯕ ꯁꯦꯟꯐꯝ ꯁꯨꯔꯦꯟꯒꯤ ꯄꯥꯡꯉꯛꯄꯁꯤ ꯄꯨꯟꯁꯤꯟꯅꯔꯒ ꯄꯥꯡꯉꯛꯄꯗ ꯍꯧꯖꯤꯛ ꯉꯁꯥꯏ ꯀꯛꯆꯤꯡ ꯂꯝꯈꯥꯏꯗꯒꯤ ꯌꯥꯎꯔꯛꯑꯦ꯫ ꯑꯗꯨꯒ ꯑꯩꯈꯣꯏꯒꯤ ꯇꯣꯉꯥꯟꯕ ꯑꯩꯈꯣꯏꯒꯤ ꯀꯩꯔꯛꯀꯤ ꯃꯧꯁꯤꯡ ꯒ꯭ꯔꯨꯞ ꯑꯃ ꯉꯔꯥꯡ ꯂꯥꯛꯄꯤꯔꯝꯕꯁꯨ 11,000, ꯑꯩ ꯂꯥꯎꯊꯣꯛꯆꯗ꯭ꯔꯤ ꯃꯃꯤꯡ ꯃꯊꯥ, ꯂꯣꯏꯅ ꯆꯦꯁꯤꯗ ꯌꯥꯎꯔꯒ ꯂꯩꯔꯤ ꯁꯤꯗꯩꯗ꯫ ꯑꯗꯨꯒ thank you so much ꯍꯥꯏꯕꯤꯔꯛꯄꯁꯤꯡ ꯑꯁꯦ, ꯃꯇꯦꯡꯒꯤ ꯃꯇꯥꯡꯗ ꯍꯥꯏꯇꯥꯔꯦ, ꯇꯦꯟꯁꯤꯟꯖꯒꯦ꯫ ꯃꯊꯪꯒꯤ ꯀꯣꯂꯔꯒꯤ ꯃꯇꯥꯡꯁꯤꯗꯤ ꯀꯣꯜ ꯇꯧꯕꯤꯔꯤꯕꯁꯤꯡꯅ ꯑꯍꯥꯟꯕꯗ ꯃꯤꯡ ꯍꯥꯏꯕꯤꯌꯨ, ꯂꯩꯐꯝ ꯍꯥꯏꯕꯤꯌꯨ ꯍꯥꯏꯕꯁꯦ, ꯃꯁꯤ ꯍꯥꯏꯅꯕ ꯍꯣꯠꯅꯕꯗ ꯐꯅꯌꯥꯝ ꯀꯨꯏꯅ ꯍꯧꯋꯤ꯫ ꯍꯦꯛ ꯐꯣꯟ ꯇꯧꯕꯤꯔꯛꯄ ꯃꯇꯝꯗ "ꯑꯩꯒꯤ ꯃꯤꯡ ꯁꯤ ꯀꯧꯏ, ꯑꯩ ꯑꯗꯨꯗꯒꯤꯅꯤ, ꯑꯩꯒꯤ ꯋꯥꯐꯝꯗꯤ ꯁꯤꯅꯤ" ꯍꯥꯏꯗꯨꯅ ꯀꯣꯛ ꯇꯥꯕꯁꯤꯅ ꯈ꯭ꯋꯥꯏꯗꯒꯤ ꯍꯦꯟꯅ ꯐꯖꯩ ꯍꯥꯏꯇꯥꯔꯦ꯫ "ꯑꯩ ꯋꯥꯍꯩ ꯑꯝꯇ ꯍꯥꯏꯖꯒꯦ ꯇꯧꯕꯅꯤ, ꯑꯩ ꯑꯗꯨꯗꯩ ꯇꯧꯖꯔꯛꯄꯅꯤ, ꯊꯧꯔꯝꯁꯤꯕꯨ ꯑꯗꯨ ꯅꯠꯇ꯭ꯔꯥ, ꯑꯗꯥ ꯅꯠꯇ꯭ꯔꯥꯅ" ꯃꯇꯝꯗꯣ ꯃꯥꯡꯍꯟꯕꯤꯗꯕ, ꯇꯥꯕ ꯅꯨꯡꯉꯥꯏꯅꯅꯕꯒꯤ ꯍꯥꯏꯇꯥꯔꯦ꯫ ꯑꯩꯒꯤ ꯃꯥꯏꯗ ꯐꯠꯇꯕ ꯄꯛꯄ ꯃꯇꯝꯗ ꯑꯩꯒꯤ ꯃꯥꯏꯗ ꯐꯠꯇꯕ ꯄꯛꯑꯦ ꯍꯥꯏꯔꯗꯤ ꯃꯁꯤꯕꯨ ꯑꯩꯅ ꯀꯔꯝꯅ ꯂꯧꯊꯣꯛꯁꯤꯒꯦ? ꯃꯁꯤꯕꯨ ꯐꯗꯤꯅ ꯂꯧꯊꯣꯛꯄꯅ ꯐꯒꯗ꯭ꯔꯥ? ꯃꯁꯤꯕꯨ ꯆꯩꯅ ꯈꯣꯠꯇꯣꯛꯄꯅ ꯐꯒꯗ꯭ꯔꯥ? ꯃꯥꯏ ꯇꯥꯕꯅ ꯐꯒꯗ꯭ꯔꯥ? ꯅꯠꯇ꯭ꯔꯒ ꯑꯩꯕꯨ ꯃꯤꯅꯔꯦꯜ ꯋꯥꯇꯔ ꯑꯃ ꯂꯩꯔꯒ ꯇꯥꯕꯅ ꯐꯒꯗ꯭ꯔꯥꯅ ꯀꯨꯏꯅ ꯀꯩꯁꯨ ꯈꯟꯕꯤꯔꯝꯃꯣꯏꯅ ꯈꯜꯂꯤ꯫ ꯇꯩꯕꯗꯣ ꯐꯠ ꯂꯧꯊꯣꯛꯑꯝꯒꯅꯦꯅ ꯈꯜꯂꯤ꯫ ꯁꯣ, ꯑꯗꯣꯝꯒꯤ ꯃꯥꯏꯗ ꯄꯛꯄ ꯐꯠꯇꯕ ꯑꯃꯕꯨ ꯂꯧꯊꯣꯛꯄꯗ ꯑꯗꯣꯝꯅ ꯃꯇꯝ ꯂꯧꯗꯕꯒꯨꯝꯅ ꯁꯟꯗꯣꯛꯆꯔꯤꯕ ꯊꯧꯔꯝꯁꯤꯗ ꯐꯖꯍꯟꯒꯦ ꯍꯥꯏꯔꯕꯗꯤ ꯀꯣꯜ ꯇꯧꯕꯤꯔꯛꯂꯤꯕꯁꯤꯡꯒꯤ ꯃꯈꯥꯁꯨ ꯌꯥꯝꯅ ꯄꯣꯜꯂꯤ꯫ ꯑꯗꯨꯕꯨ ꯍꯩꯖꯗꯗꯅ ꯇꯧꯔꯤꯅꯤ ꯍꯥꯏꯅ ꯈꯟꯗꯣꯛꯑꯁꯤ꯫ ꯃꯇꯝ ꯑꯗꯨ ꯉꯥꯏꯃꯤꯟꯅꯔꯁꯤ, ꯐꯖꯕꯒꯤ ꯃꯇꯝ ꯑꯃ ꯂꯥꯛꯄ ꯍꯥꯏꯕꯗꯨ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯑꯣ, ꯂꯝꯖꯥꯎꯗꯒꯤ ꯏꯌꯨꯈꯝ ꯁꯅꯥꯖꯥꯎꯕ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯁꯥꯔ ꯖꯦꯝꯁ, ꯑꯩꯈꯣꯏꯒꯤ ꯏꯅꯥꯎ ꯁꯨꯔꯦꯟꯅ ꯂꯩꯇꯕꯁꯦ, ꯃꯥꯒꯤ ꯂꯥꯌꯦꯡꯕꯒꯤꯗꯃꯛꯇ ꯃꯌꯥꯝꯅ ꯃꯇꯦꯡ ꯄꯥꯡꯕꯤꯔꯛꯄꯁꯤ ꯌꯥꯝ ꯑꯗꯨꯛꯀꯤ ꯃꯇꯤꯛ ꯍꯔꯥꯎꯖꯩ꯫ ꯑꯗꯨꯗꯨꯒ ꯑꯩꯁꯨ ꯉꯔꯥꯡ ꯉꯝꯕ ꯉꯝꯗꯕ ꯂꯨꯄꯥ 100 ꯈꯛꯇꯪ ꯃꯇꯦꯡ ꯄꯥꯡꯖꯈꯤꯕꯅꯤ꯫ ꯑꯗꯨꯒ ꯌꯥꯝ ꯅꯨꯡꯉꯥꯏꯖꯩ꯫ ꯐꯣꯟ ꯇꯧꯕꯗ, ꯁꯥꯔ ꯍꯣꯏꯒꯤ ꯐꯣꯟ ꯇꯧꯕꯁꯤꯗ ꯃꯇꯝ ꯂꯦꯟꯕ, ꯑꯗꯒꯤ ꯃꯤꯅ ꯇꯥꯕꯗ ꯅꯨꯡꯉꯥꯏꯇꯕ, ꯑꯗꯨꯒꯨꯝꯕ ꯌꯥꯝ ꯌꯥꯎꯖꯩ꯫ ꯃꯗꯨ ꯐꯣꯟ ꯇꯧꯔꯛꯏꯕ ꯀꯥꯡꯕꯨꯁꯤꯡꯅ ꯈꯔ ꯈꯔ ꯋꯥꯈꯜꯁꯦ ꯈꯟꯊꯕꯤꯔꯒ, ꯌꯥꯝꯅ ꯆꯤꯟꯕ ꯃꯐꯝꯅꯤ ꯃꯁꯤ꯫ ꯐꯣꯟ ꯃꯤ ꯈꯨꯗꯤꯡꯃꯛꯀꯤ ꯑꯗꯨꯝ ꯐꯣꯟꯁꯦ ꯑꯗꯨꯝ ꯇꯧꯖꯔꯤꯅꯤ ꯍꯥꯏꯖꯔꯤꯕꯀꯣ꯫ ꯑꯗꯨꯗꯨꯒ ꯃꯇꯝ ꯂꯦꯟꯕ ꯀꯥꯡꯕꯨ ꯑꯃꯁꯨ ꯌꯥꯎꯏ, ꯇꯥꯕꯗ ꯌꯥꯝꯅ ꯅꯨꯡꯉꯥꯏꯖꯗꯦ ꯑꯩꯈꯣꯏꯁꯨ꯫ ꯑꯗꯨꯒ ꯑꯗꯨ ꯅꯠꯇꯕꯗ ꯆꯥꯎꯊꯣꯛ ꯑꯣꯏꯅ ꯍꯧꯖꯤꯛꯀꯤ ꯁꯥꯔ, ꯍꯧꯖꯤꯛꯀꯤ ꯏꯅꯥꯎ ꯁꯨꯔꯦꯟꯁꯤꯒꯤ ꯄꯩꯁꯥꯁꯦ, ꯁꯤꯒꯤ ꯄꯩꯁꯥꯁꯦ ꯀꯩꯅꯣ, ꯂꯥꯌꯦꯡꯕꯒꯤꯗꯃꯛꯇ ꯑꯇꯣꯞꯄ ꯅꯥꯀꯜ ꯑꯃꯗ ꯄꯩꯁꯥ ꯇꯥꯜꯂꯝꯕꯁꯨ ꯌꯥꯎꯔꯝꯕꯁꯨ ꯌꯥꯎꯔꯝꯕꯁꯨ ꯊꯣꯛꯅꯤꯡꯉꯥꯏ ꯍꯥꯏꯅꯤꯡꯉꯥꯏ, ꯊꯣꯛꯑꯣꯏ ꯍꯥꯏꯅꯤꯡꯉꯥꯏ ꯂꯩꯖꯗꯦ꯫ ꯑꯇꯣꯞꯄ ꯀꯥꯡꯕꯨ ꯑꯃꯅ ꯒ꯭ꯔꯨꯞ ꯑꯃ ꯁꯥꯔꯒ ꯍꯦꯛꯇ ꯇꯧꯔꯒ, ꯃꯁꯥ ꯁꯨꯔꯦꯟꯗ ꯄꯤꯗꯕꯤꯗ ꯑꯁꯣꯝꯗ ꯀꯩꯅꯣ ꯑꯣꯏꯅ ꯇꯧꯔꯒ ꯇꯧꯕꯁꯨ ꯌꯥꯎꯔꯝꯒꯗꯧꯕ ꯃꯥꯟꯖꯕ ꯁꯥꯔ꯫ ꯑꯗꯨ ꯃꯁꯤ ꯈꯛꯇꯅꯤ ꯁꯥꯔꯗ ꯑꯩꯅ ꯍꯥꯏꯖꯕ꯫ ꯑꯗꯨꯒ ꯏꯟꯁꯄꯦꯛꯇꯔ ꯇꯌꯥꯏꯁꯨ ꯌꯥꯝ ꯅꯨꯡꯉꯥꯏꯖꯩ ꯁꯥꯔꯒꯤ ꯑꯆꯤꯟꯕ ꯊꯧꯗꯣꯛ ꯀꯌꯥ, ꯂꯤꯂꯥ ꯐꯨꯂꯥ ꯃꯌꯥꯝ ꯆꯠꯆꯔꯨꯔꯒ ꯁꯥꯔꯅ ꯑꯗꯨꯝ ꯃꯌꯥꯝꯒꯤ ꯁꯦꯕꯥ ꯑꯗꯨꯝ ꯇꯧꯖꯕꯤꯕ, ꯑꯗꯨꯝ ꯀꯩꯅꯣ ꯇꯧꯕꯗ ꯌꯥꯝ ꯅꯨꯡꯉꯥꯏ꯫ ꯑꯗꯨꯗꯨꯒ ꯁꯨꯃꯥꯏꯅ ꯃꯅꯤꯄꯨꯔꯗ ꯁꯥꯔꯅ ꯇꯧꯔꯤꯕ, ꯄꯨꯂꯤꯁꯀꯤ, ꯏꯁꯥꯃꯛꯁꯨ ꯄꯨꯂꯤꯁꯅꯤ, ꯁꯨꯃꯥꯏꯅ ꯇꯧꯔꯒ ꯃꯅꯤꯄꯨꯔꯗ ꯇꯧꯔꯤꯕ ꯀꯩꯅꯣ ꯃꯌꯥꯝꯁꯦ ꯁꯥꯔꯅ ꯇꯧꯔꯤꯕ ꯑꯗꯨꯃꯥꯏꯅ ꯃꯅꯤꯄꯨꯔꯒꯤ ꯄꯨꯂꯤꯁ ꯈꯨꯗꯤꯡꯃꯛꯅ ꯇꯧꯕꯤꯕ ꯑꯣꯏꯇꯥꯔꯗꯤ ꯃꯈꯣꯏꯒꯤ ꯃꯅꯤꯄꯨꯔꯁꯤꯗ ꯍꯨꯔꯥꯟꯕꯁꯤ ꯀꯔꯤꯐꯥꯎꯗꯤ ꯀꯩꯅꯣꯝꯐꯥꯎ ꯂꯩꯒꯗꯧꯕ ꯃꯥꯟꯖꯗꯦ꯫ ꯑꯁꯤ ꯃꯅꯤꯄꯨꯔꯒꯤ ꯄꯨꯂꯤꯁꯀꯤꯗꯤ ꯁꯨꯝꯕꯒꯤ ꯐꯤꯕꯝꯁꯤ ꯏꯎ ꯎꯖꯗꯕ ꯍꯥꯏꯇꯥꯔꯦ ꯁꯥꯔꯀꯣ꯫ ꯍꯣꯏ, ꯍꯣꯏ, ꯊꯥꯒꯠꯆꯔꯤ꯫ ꯌꯥꯝ ꯐꯖ ꯐꯖꯕ ꯋꯥꯐꯝꯁꯤꯡ ꯍꯥꯏꯕꯤꯔꯦ꯫ ꯏꯁꯥꯁꯨ ꯄꯨꯂꯤꯁꯅꯦꯁꯨ ꯍꯥꯏꯕꯤꯔꯦ꯫ ꯄꯨꯂꯤꯁ ꯄꯥꯔꯁꯣꯅꯦꯜꯁꯤꯡ ꯍꯥꯏꯇꯥꯔꯦ, ꯂꯝꯕꯤꯗ ꯏꯅꯥꯎꯁꯤꯡ ꯍꯥꯏꯇꯥꯔꯦ, ꯑꯩꯅ ꯊꯕꯛ ꯁꯨꯝ ꯆꯠꯊꯣꯛꯄꯗ ꯑꯩ ꯎꯕꯗ ꯑꯩꯉꯣꯟꯗ ꯇꯛꯅ ꯁꯂꯥꯝ ꯀꯣꯠꯂꯦ, "ꯁꯥꯔ"ꯅ ꯇꯧꯔꯛꯑꯦ꯫ ꯑꯗꯨꯒ "ꯏꯟꯁꯄꯦꯛꯇꯔ ꯇꯌꯥꯏ ꯇꯥꯖꯔꯤ ꯁꯥꯔ, ꯑꯩꯈꯣꯏꯁꯨ ꯄꯨꯂꯤꯁꯅꯦ ꯁꯥꯔ, ꯑꯩꯈꯣꯏ ꯑꯗꯨ ꯇꯧꯕꯅꯦ, ꯑꯗꯨ CDOꯗ ꯂꯩꯖꯕꯅꯦ, ꯑꯗꯨ ꯇꯧꯕꯅꯦ ꯁꯥꯔ, ꯑꯩꯈꯣꯏꯒꯤ ꯄꯨꯛꯅꯤꯡ ꯐꯥꯎꯕ ꯁꯥꯔꯅ ꯋꯥꯔꯛꯄꯤꯔꯦ, ꯑꯩꯈꯣꯏꯒꯤ ꯏꯊꯛ ꯊꯣꯡꯕ ꯑꯣꯐꯤꯁꯥꯔꯅ ꯑꯩꯈꯣꯏꯗ ꯇꯥꯛꯄꯤꯕ ꯇꯝꯕꯤꯕꯗꯣ ꯂꯧꯅꯤꯡꯕꯁꯨ ꯌꯥꯎꯋꯦ, ꯂꯧꯅꯤꯡꯗꯕꯁꯨ ꯌꯥꯎꯋꯦ, ꯑꯗꯣ ꯁꯥꯔꯅ ꯁꯣꯝꯗ ꯁꯤꯔꯤꯌꯦꯜꯗ ꯍꯥꯏꯔꯛꯄꯗꯨꯗꯤ, ꯑꯦ, ꯃꯁꯤꯗꯤ ꯆꯨꯝꯃꯤꯅꯥꯅ ꯈꯜꯂꯦ꯫ ꯑꯗꯨꯅ ꯑꯩꯈꯣꯏ ꯗꯨꯠ ꯗꯥꯠ ꯇꯧꯕ ꯐꯥꯎꯗ ꯂꯦꯞꯆꯔꯦ꯫ ꯑꯗꯨꯅ ꯃꯁꯤ ꯁꯥꯔꯅ ꯄꯤꯕꯤꯕꯅꯦ, ꯑꯩꯈꯣꯏ ꯌꯥꯝ ꯍꯣꯡꯗꯣꯛꯆꯔꯝꯅꯤ, ꯁꯥꯔꯗꯒꯤ ꯌꯥꯝ ꯇꯝꯖꯔꯤꯅꯤ ꯀꯥꯏꯅ ꯍꯥꯏꯔꯛꯄ ꯌꯥꯎꯏ ꯍꯥꯏꯇꯥꯔꯦ꯫ ꯌꯥꯝ ꯅꯨꯡꯉꯥꯏꯕ ꯐꯥꯎꯏ ꯑꯗꯨꯃꯥꯏꯅ ꯍꯥꯏꯔꯛꯄꯗ꯫ ꯌꯥꯏꯔꯤꯄꯣꯛꯇ ꯑꯩꯅ ꯑꯪꯊꯥꯗ ꯆꯠꯄꯗ ꯍꯥꯏꯇꯥꯔꯦ, ꯌꯥꯏꯔꯤꯄꯣꯛꯇ ꯆꯦꯛ ꯇꯧ ꯂꯩꯔꯝꯃꯤ ꯃꯌꯥꯝ ꯑꯃ꯫ ꯑꯗ ꯑꯩꯅ ꯃꯩꯗꯨ ꯃꯅꯨꯡꯗ ꯇꯛ ꯊꯥꯜꯂꯦ, ꯑꯗꯨꯒ ꯑꯩ ꯁ꯭ꯇꯥꯔꯠꯇꯨ ꯊꯛ ꯃꯨꯊꯠꯀꯦꯅ ꯇꯧꯋꯦ꯫ ꯑꯗꯨꯒ ꯃꯄꯥꯟꯗ ꯂꯩꯕꯤꯔꯝꯕ ꯄꯨꯂꯤꯁ ꯏꯆꯤꯟ ꯏꯅꯥꯎꯁꯤꯡꯗꯨꯅ ꯍꯥꯏꯇꯥꯔꯦ, ꯑꯩꯉꯣꯟꯗ ꯊꯛꯅ ꯁꯂꯥꯝ ꯀꯣꯜꯂꯛꯑꯦ, "ꯁꯥꯔ, ꯆꯠꯄꯤꯔꯣ ꯁꯥꯔ, ꯁꯥꯔꯒꯤꯗꯤ ꯌꯥꯔꯅꯤꯅ" ꯍꯥꯏꯕꯤꯔꯛꯄ ꯍꯥꯏꯇꯥꯔꯦ꯫ ꯔꯦꯁꯄꯦꯛ ꯇꯧꯕꯤꯔꯛꯄ ꯍꯥꯏꯇꯥꯔꯦ, ꯑꯩꯅ ꯄꯨꯂꯤꯁꯀꯤ ꯔꯣꯜ ꯂꯧꯕꯗꯨꯗ ꯍꯦꯛꯇ ꯃꯣꯏꯅꯒ ꯇꯧꯕꯤꯔꯛꯄꯗꯣ ꯍꯥꯏꯇꯥꯔꯦꯀꯣ꯫ ꯌꯥꯝ ꯅꯨꯡꯁꯤ ꯅꯨꯡꯁꯤꯕ ꯊꯧꯗꯣꯛ ꯌꯥꯝ ꯂꯩ, ꯇꯝꯕꯒꯤ ꯂꯣꯏꯕ ꯅꯥꯏꯔꯣꯏ꯫ ꯊꯥꯒꯠꯆꯔꯤ꯫ ꯂꯥꯎꯊꯣꯛꯀꯗꯕꯅ ꯆꯦꯅꯥ 14-5 ꯍꯦꯟꯅ ꯂꯩꯔꯤ꯫ ꯏꯒꯗꯕꯁꯨ ꯐꯅꯌꯥꯝ ꯋꯥꯠꯂꯤ꯫ ꯀꯔꯝꯕ ꯃꯇꯝꯗ ꯂꯥꯎꯊꯣꯛꯄ ꯂꯣꯏꯖꯒꯅꯤ? ꯊꯧꯔꯝ ꯑꯁꯤꯒꯤ ꯃꯇꯨꯡ ꯃꯇꯨꯡꯗ ꯇꯞꯅ ꯇꯞꯅ ꯈꯔ ꯈꯔ ꯑꯗꯨꯃꯛ ꯂꯥꯎꯊꯣꯛꯆꯒꯦ꯫ ꯃꯤꯌꯥꯝꯅ ꯋꯥꯔꯧꯕꯤꯔꯣꯏ, ꯑꯩꯒꯤ ꯂꯥꯎꯊꯣꯔꯛꯏ, ꯑꯩꯒꯤ ꯂꯥꯎꯊꯣꯔꯛꯇꯦ ꯍꯥꯏꯕꯒꯤ ꯋꯥꯈꯜꯂꯣꯟ ꯈꯟꯕꯤꯒꯅꯨ꯫ ꯑꯦꯀꯥꯎꯟꯗ ꯆꯪꯉꯛꯄ ꯄꯩꯁꯥ ꯄꯨꯝꯅꯃꯛꯇꯤ ꯇꯦꯟꯁꯤꯟꯕ ꯂꯣꯏꯖꯔꯕꯅꯤ꯫ ꯉꯁꯤꯒꯤ ꯆꯪꯉꯛꯄ 5-10 ꯈꯔꯗꯨꯁꯨ ꯑꯗꯨꯃꯛ ꯄꯨꯟꯁꯤꯟꯖꯔꯀꯥꯟꯗ ꯑꯩꯈꯣꯏ ꯍꯌꯦꯡ ꯐꯥꯎꯕꯒꯤ ꯃꯅꯨꯡꯗꯗꯤ ꯑꯩꯈꯣꯏꯅ ꯑꯄꯨꯟꯕ ꯁꯦꯟꯐꯝꯗꯨ ꯈꯨꯗꯣꯜ ꯇꯝꯅꯅꯕ ꯍꯣꯠꯅꯖꯔꯤ꯫ ꯏꯂꯥꯡꯕꯝ ꯔꯥꯝꯆꯟꯗ꯭ꯔ ꯂꯨꯄꯥ 100, ꯁ꯭ꯌꯥꯝꯆꯥꯟ ꯈꯥꯉꯦꯝꯕꯝ ꯑꯔꯨꯅꯥꯆꯜ ꯄ꯭ꯔꯗꯦꯁꯇꯒꯤ ꯃꯇꯦꯡ ꯄꯥꯡꯕꯤꯔꯛꯈꯤꯕ ꯍꯟꯅ ꯍꯟꯅ ꯊꯥꯒꯠꯆꯔꯤ꯫ ꯑꯗꯨꯒ ꯑꯩꯈꯣꯏꯒꯤ ꯁ꯭ꯇꯥꯐꯅ ꯏꯕꯗ ꯍꯥꯏꯇꯥꯔꯦ, ꯄꯩꯁꯥꯁꯤ ꯃꯁꯤꯡꯁꯦ ꯏꯕꯤꯔꯛꯇ꯭ꯔꯦ, ꯑꯗꯨꯕꯨ ꯋꯥꯔꯧꯕꯤꯕ ꯌꯥꯗꯦ꯫ ꯀꯣꯍꯤꯃꯥꯗꯒꯤ ꯂꯨꯄꯥ 500, ꯑꯣꯏꯅꯥꯝ ꯅꯟꯗꯤꯅꯤ ꯂꯨꯄꯥ 100, ꯑꯦꯜ ꯍꯔꯤꯆꯟꯗ꯭ꯔ ꯇꯦꯟꯊꯥ ꯈꯨꯅꯧ ꯂꯨꯄꯥ 800, ꯕꯨꯙꯤꯆꯟꯗ꯭ꯔ ꯇꯦꯟꯊꯥ ꯂꯨꯄꯥ 100, ꯑꯣꯏꯅꯥꯝ ꯅꯥꯎꯕꯤ ꯏꯔꯦꯡꯕꯟ ꯂꯨꯄꯥ 100, ꯑꯣꯏꯅꯥꯝ ꯕꯤꯖꯦꯟꯇꯤ ꯏꯔꯦꯡꯕꯟ ꯂꯨꯄꯥ 100, ꯑꯣꯏꯅꯥꯝ ꯏꯟꯗꯨ ꯏꯔꯦꯡꯕꯟ ꯂꯨꯄꯥ 50, ꯑꯣꯏꯅꯥꯝ ꯇꯣꯝꯕꯤꯁꯅꯥ ꯂꯨꯄꯥ 50, ꯁꯥꯄꯝ ꯆꯟꯗ꯭ꯔꯃꯅꯤ, ꯁꯥꯄꯝ ꯃꯃꯥꯡ ꯂꯩꯀꯥꯏ, ꯂꯨꯄꯥ 100 ꯃꯇꯦꯡ ꯄꯥꯡꯕꯤꯔꯛꯄ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯑꯩ ꯈꯣꯡꯖꯣꯝ ꯃꯃꯥꯡ ꯂꯩꯀꯥꯏꯗꯒꯤ ꯃꯣꯏꯔꯥꯡꯊꯦꯝ ꯑꯣꯡꯕꯤ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯁꯥꯔ, ꯀꯩꯒꯨꯝꯕ ꯑꯝꯇ ꯍꯥꯏꯖꯔꯛꯀꯦ꯫ ꯍꯥꯏꯕꯤꯁꯤ꯫ ꯑꯩꯈꯣꯏꯁꯨ ꯁꯨꯔꯦꯟꯒꯤꯗꯃꯛꯇ ꯃꯇꯦꯡ ꯄꯥꯡꯖꯒꯦꯅ ꯑꯩꯈꯣꯏ ꯏꯃꯥꯟꯅꯕ ꯉꯁꯤ ꯑꯩꯈꯣꯏ ꯏꯃꯥꯟꯅꯕ ꯑꯍꯨꯝ ꯃꯔꯤ ꯈꯣꯝꯖꯟ ꯇꯥꯁꯤꯟꯅ ꯇꯧꯅꯖꯔꯤ꯫ ꯁꯥꯔ, ꯉꯁꯤ ꯂꯥꯛꯆꯒꯦ ꯇꯧꯕꯗꯤ ꯉꯝꯖꯗ꯭ꯔꯦ꯫ ꯍꯌꯦꯡ ꯄꯨꯡ 2 ꯇꯥꯗ꯭ꯔꯤꯉꯩ ꯃꯅꯨꯡꯗ, ꯁꯥꯔ ꯂꯩꯔꯤꯉꯩ ꯃꯅꯨꯡꯗ ꯂꯥꯛꯆꯒꯦꯅ ꯑꯩꯈꯣꯏ ꯈꯟꯖꯔꯤ꯫ ꯍꯌꯦꯡ ꯄꯨꯡ 2ꯒꯤꯗꯤ, ꯑꯩ ꯄꯨꯡ 2ꯗꯤ ꯁꯤ ꯃꯅꯨꯡꯗ ꯐꯝ ꯂꯩꯔꯅꯤ꯫ ꯑꯗꯨꯅ ꯄꯨꯡ 2ꯒꯤ ꯃꯇꯨꯡꯗ ꯂꯥꯛꯄꯤꯕꯅ ꯍꯦꯟꯅ ꯐꯩ ꯍꯥꯏꯇꯥꯔꯦ꯫ ꯉꯁꯤꯗꯤ ꯄꯨꯡ 2ꯒꯤ ꯃꯇꯨꯡꯁꯤ ꯑꯩ ꯏꯁꯩ ꯑꯃ ꯆꯠꯆꯔꯅꯤ꯫ ꯏꯁꯩꯗꯨ ꯉꯁꯥꯏ ꯍꯪꯕꯤꯔꯛꯀꯗ ꯂꯥꯏꯚ ꯊꯥꯒꯗ꯭ꯔꯥꯅ ꯍꯥꯏꯕꯤꯔꯛꯄꯅꯤ꯫ ꯂꯥꯏꯚꯇꯨ ꯌꯥꯎꯔꯤꯕ꯭ꯔꯥ ꯌꯥꯎꯗꯕ꯭ꯔꯥ ꯍꯥꯏꯕꯗꯤ ꯑꯩ ꯈꯪꯖꯗ꯭ꯔꯦ꯫ ꯑꯗꯨꯒ ꯃꯗꯨꯃ ꯉꯁꯥꯏꯁꯨ ꯀꯣꯜ ꯇꯧꯕꯤꯔꯛꯄꯗ ꯑꯩꯈꯣꯏꯒꯤ, ꯁꯣ, ꯍꯌꯦꯡ ꯄꯨꯡ 2ꯒꯤ ꯃꯇꯨꯡ ꯂꯥꯛꯄꯤꯔꯒꯗꯤ ꯊꯦꯡꯅꯅꯤ, ꯉꯁꯤꯒꯤ ꯑꯣꯏꯅꯗꯤ ꯑꯩ ꯊꯦꯡꯅꯔꯔꯣꯏ ꯍꯥꯏꯇꯥꯔꯦ꯫ ꯑꯗꯨꯒ ꯍꯣꯠꯅꯕꯤꯔꯤꯕꯗꯨ ꯊꯥꯒꯠꯆꯔꯤ ꯍꯥꯏꯕꯤꯌꯨ꯫ ꯑꯇꯩ ꯀꯔꯤ ꯀꯔꯤ ꯍꯥꯏꯕꯤꯅꯤꯡꯕ, ꯁꯤꯅ ꯂꯣꯏꯕꯤꯔꯕ꯭ꯔꯥ? ꯑꯇꯩ ꯍꯥꯏꯕꯁꯦ ꯑꯩꯈꯣꯏ ꯉꯁꯤ ꯆꯠꯁꯤꯔꯥ ꯁꯨꯝ ꯈꯟꯅꯖꯕꯗ ꯑꯩꯈꯣꯏ ꯉꯁꯤꯗꯤ ꯑꯗꯨꯝ ꯈꯨꯌꯧꯅꯈ꯭ꯔꯦ ꯍꯌꯦꯡꯁꯦ꯫ ꯍꯣꯏ, ꯍꯣꯏ꯫ ꯍꯌꯦꯡ ꯑꯣꯏꯅ ꯂꯥꯛꯆꯔꯒꯦ ꯁꯥꯔ꯫ ꯍꯣꯏ꯫ ꯁꯨ ꯂꯩꯗꯤ ꯌꯥꯝ ꯂꯩꯖꯗꯕꯅꯤ, ꯑꯗꯨꯕꯨ ꯃꯤꯒꯤ ꯃꯇꯦꯡ ꯍꯥꯏꯕꯁꯦ ꯑꯩꯈꯣꯏ ꯄꯨꯟꯁꯤ ꯆꯨꯞꯄꯗ ꯑꯗꯨꯝ ꯄꯥꯡꯖꯅꯤꯡꯕꯅꯤ, ꯑꯗꯨꯕꯨ ꯂꯩꯗꯤ ꯂꯩꯇꯕꯅꯤꯅ ꯑꯩꯈꯣꯏꯁꯦ ꯈꯤꯇꯪ ꯀꯩꯅꯣ ꯇꯧꯕ ꯉꯝꯖꯗ꯭ꯔꯦ꯫ ꯑꯗꯨꯅ ꯍꯌꯦꯡꯁꯦ ꯑꯩꯈꯣꯏ ꯏꯃꯥꯟꯅꯕ ꯑꯍꯨꯝ ꯃꯔꯤ ꯍꯧꯅꯖꯔꯒ ꯂꯥꯛꯆꯔꯒꯦ ꯍꯥꯏꯖꯒꯦ꯫ ꯊꯥꯒꯠꯆꯔꯤ꯫ ꯊꯧꯔꯝ ꯁꯔꯨꯛ ꯌꯥꯕꯤꯔꯛꯄ ꯑꯁꯤꯒꯤꯗꯃꯛ ꯍꯥꯏꯅꯤꯡꯉꯥꯏ ꯂꯩꯇꯅ꯫ ꯂꯥꯏꯇꯣꯟꯖꯝ ꯏꯟꯗ꯭ꯔꯥꯅꯤ ꯍꯨꯏꯀꯞꯇꯒꯤ ꯂꯨꯄꯥ 100, ꯃꯅꯤꯄꯨꯔ ꯁ꯭ꯇꯦꯠ ꯔꯨꯔꯦꯜ ꯂꯤꯚꯂꯤꯍꯨꯗ ꯃꯤꯁꯟꯒꯤ ꯃꯈꯥꯗ ꯂꯩꯕ ꯁꯂꯨꯡꯐꯝ ꯃꯌꯥꯏ ꯂꯩꯀꯥꯏꯒꯤ ꯄꯥꯔꯤ ꯁꯦꯜꯐ ꯍꯦꯜꯞ ꯒ꯭ꯔꯨꯞꯅ ꯂꯨꯄꯥ 1000, ꯂꯣꯏꯅꯅ ꯗꯥꯏꯃꯟꯒꯤ ꯂꯨꯄꯥ 500 ꯃꯇꯦꯡ ꯄꯥꯡꯕꯤꯔꯝꯕ꯫ ꯈꯨꯟꯗ꯭ꯔꯥꯛꯄꯝ ꯊꯣꯏ ꯁꯨꯔꯦꯟꯒꯤꯗꯃꯛ ꯂꯨꯄꯥ 200, ꯁꯂꯨꯡꯐꯝꯗꯒꯤ ꯈꯨꯟꯗ꯭ꯔꯥꯛꯄꯝ ꯔꯇꯟ ꯁꯂꯨꯡꯐꯝ ꯁꯨꯔꯦꯟꯒꯤꯗꯃꯛꯇ ꯂꯨꯄꯥ 100, ꯅꯤꯡꯊꯧꯖꯝ ꯄ꯭ꯔꯦꯃꯤ ꯁꯂꯨꯡꯐꯝꯗꯒꯤ ꯂꯨꯄꯥ 200, ꯋꯥꯏꯈꯣꯝ ꯔꯥꯙꯦ ꯏꯆꯝ ꯈꯨꯅꯧꯗꯒꯤ ꯂꯨꯄꯥ 200, ꯂꯣꯏꯅꯅ ꯗꯥꯏꯃꯟꯗꯁꯨ 100 ꯄꯤꯕꯤꯔꯝꯕ꯫ ꯄ꯭ꯔꯦꯝꯖꯤꯠ ꯑꯉꯣꯝ ꯃꯅꯤ ꯁꯒꯣꯜꯕꯟ ꯊꯤꯡꯉꯦꯟ ꯂꯨꯄꯥ 500, ꯈꯨꯟꯗ꯭ꯔꯥꯛꯄꯝ ꯄ꯭ꯔꯦꯃꯥꯕꯇꯤ ꯈꯥꯉꯕꯣꯛ ꯂꯨꯄꯥ 200, MD Nazi ꯈꯥꯟ ꯅꯤꯡꯊꯦꯝ ꯀꯩꯔꯥꯎ ꯃꯇꯤꯡ ꯁꯥꯕꯜꯗꯒꯤ ꯂꯨꯄꯥ 200, KSH Ibomcha Meitei from ꯀꯛꯆꯤꯡ, ꯅꯦꯄꯥꯜꯗ ꯂꯩꯕ ꯑꯣꯖꯥꯁꯤꯅ ꯂꯨꯄꯥ, ꯐꯦꯃꯤꯂꯤꯁꯤꯅ ꯂꯨꯄꯥ 500 ꯄꯤꯕꯤꯔꯛꯄ꯫ ꯂꯥꯏꯃꯨꯖꯝ ꯁꯥꯟꯇꯤ ꯂꯩꯃ ꯇꯦꯟꯊꯥ ꯃꯔꯣꯡꯕꯟꯅ, ꯁꯥꯟꯇꯤ ꯂꯩꯃꯅ ꯗꯣꯅꯔꯁꯀꯤ 100, ꯑꯗꯨꯒ ꯒꯥꯡꯃꯩꯒꯤ 100ꯅ ꯁꯤꯃ ꯇꯣꯉꯥꯟꯅ ꯄꯤꯕꯤꯔꯛꯄ꯫ ꯇꯤꯂꯣꯇꯃꯥ ꯋꯥꯡꯖꯝꯅ ꯂꯨꯄꯥ 200, ꯊꯧꯅꯥꯎꯖꯝ ꯖꯦꯅꯦꯕꯤ ꯀꯛꯆꯤꯡ ꯈꯨꯅꯧꯗ ꯂꯩꯕꯅ ꯂꯨꯄꯥ 100, ꯊꯣꯉꯥꯝ ꯅꯣꯡꯗꯝꯕ ꯃꯩꯇꯩ ꯖꯤꯔꯤꯕꯥꯝꯗꯒꯤ ꯉꯝꯖꯕ ꯄꯩꯁꯥ ꯃꯁꯤꯡꯗꯤ ꯏꯕꯤꯔꯝꯗ꯭ꯔꯦ, ꯑꯩꯈꯣꯏꯒꯤ ꯁ꯭ꯇꯥꯐꯅ ꯏꯕꯗ ꯆꯤꯊꯕꯤꯔꯝꯃꯦ, ꯃꯁꯤꯒꯤꯗꯃꯛꯇ ꯉꯥꯛꯄꯤꯒꯅꯤ꯫ ꯃꯨꯇꯨꯝ ꯄ꯭ꯔꯣꯃꯤꯂꯥ ꯂꯨꯄꯥ 100, ꯂꯣꯏꯅꯅ ꯅꯤꯡꯊꯧꯈꯣꯡ ꯈꯥ ꯈꯨꯅꯧꯗꯒꯤ ꯇꯈꯦꯜꯂꯝꯕꯝ ꯃꯦꯝꯃ ꯂꯨꯄꯥ 100, ꯔꯣꯖꯤꯠ ꯍꯩꯔꯣꯛꯇꯒꯤ ꯂꯨꯄꯥ 500, ꯕꯁꯨꯟꯗꯔ ꯑꯦꯂꯥꯏꯁ ꯚꯨꯃꯦꯁꯣꯔ ꯃꯥꯏꯕꯝ ꯈꯥ ꯄꯣꯠꯁꯪꯕꯝ 18 ꯑꯁꯥꯝ ꯔꯥꯏꯐꯜꯁ ꯑꯒꯔꯇꯂꯥꯗ ꯂꯩꯕꯅ ꯂꯨꯄꯥ 500, ꯍꯩꯔꯣꯛ ꯄꯥꯔꯠ 2ꯗꯒꯤ ꯇꯣꯃꯥꯜ ꯃꯈꯣꯡꯗꯒꯤ ꯅꯤꯡꯊꯧꯖꯝ ꯁ꯭ꯌꯥꯝ ꯁꯤꯡ ꯂꯨꯄꯥ 500, ꯏꯃꯥ ꯁꯨꯃꯇꯤ ꯂꯨꯄꯥ 500꯫ ꯑꯁꯨꯝꯅ ꯃꯇꯦꯡ ꯄꯥꯡꯕꯤꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ ꯁꯥꯔ, ꯑꯩ ꯐꯣꯟ ꯇꯧꯖꯕ ꯑꯟꯗ꯭ꯔꯣꯗꯩ ꯂꯟꯁꯅꯥꯅꯦ ꯁꯥꯔ꯫ ꯑꯩꯁꯨ ꯁꯨꯔꯦꯟꯒꯤ ꯑꯉꯝꯕ ꯃꯇꯦꯡ ꯈꯤꯇꯪ ꯄꯥꯡꯖꯒꯦ꯫ ꯁꯥꯔꯒꯤ ꯑꯦꯀꯥꯎꯟ ꯅꯝꯕꯔꯗꯣ ꯑꯩ ꯃꯦꯁꯦꯖ ꯑꯝꯇꯪ ꯊꯥꯕꯤꯔꯛꯑꯒꯦ꯫ ꯊꯥꯒꯠꯆꯔꯤ, ꯊꯥꯒꯠꯆꯔꯤ꯫ ꯑꯩ ꯁꯣꯏꯗꯅ ꯊꯥꯖꯔꯛꯀꯦ ꯑꯗꯣꯝꯒꯤ ꯑꯦꯀꯥꯎꯟꯗ꯫ ꯑꯩ ꯍꯧꯖꯤꯛ ꯍꯧꯖꯤꯛ ꯊꯥꯖꯈ꯭ꯔꯕꯅꯤ, ꯁꯣꯏꯗꯅ ꯌꯦꯡꯕꯤꯌꯨ ꯑꯗꯣꯝꯒꯤ ꯑꯦꯀꯥꯎꯟ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯁꯨꯅꯤꯇꯥ ꯀꯣꯜ ꯌꯥꯝ ꯇꯧꯕꯤꯔꯦ, ꯑꯅꯤꯔꯛ ꯑꯍꯨꯝꯂꯛ ꯄꯥꯏꯕꯒ ꯑꯗꯣꯝꯅ ꯑꯗꯨꯝ ꯀꯛꯊꯠꯂꯤꯔꯥ, ꯅꯦꯠꯋꯥꯛꯅ ꯌꯥꯗ꯭ꯔꯤꯔꯥ ꯑꯃꯗꯤ ꯇꯧꯔꯦ꯫ ꯍꯜꯂꯣ꯫ ꯍꯜꯂꯣ꯫ ꯁꯥꯔ, ꯑꯩ ꯈꯥꯉꯕꯣꯛꯇꯒꯤ ꯅꯨꯡꯁꯤꯇꯣꯝꯕꯤꯅꯦ꯫ ꯁꯥꯔꯒꯤ ꯀꯩꯅꯣ, ꯍꯧꯖꯤꯛꯀꯤ ꯖꯤꯄꯦ ꯅꯝꯕꯔꯗꯨꯗ ꯊꯥꯕꯤꯔꯛꯑꯣ, ꯃꯦꯁꯦꯖ ꯍꯥꯏꯒꯦ ꯇꯧꯕ꯫ ꯊꯥꯒꯠꯆꯔꯤ꯫ ꯀꯣꯗ ꯊꯥꯕꯒꯤꯁꯦ ꯀꯣꯟꯅ ꯑꯗꯨꯝ ꯍꯥꯏꯕꯤꯔꯛꯑꯗꯤ ꯂꯥꯏꯚꯁꯤ ꯅꯠꯇꯕꯗ ꯌꯥꯝ ꯅꯨꯡꯉꯥꯏꯗꯧꯅꯤ꯫ ꯊꯥꯒꯠꯆꯔꯤ꯫ ꯃꯦꯁꯦꯖꯅ ꯑꯝꯇꯪ ꯀꯩꯅꯣ ꯊꯥꯕꯤꯔꯛꯎꯅ ꯍꯥꯏꯔꯗꯤꯀꯣ, ꯌꯥꯝ ꯅꯨꯡꯉꯥꯏꯖꯗꯧꯅꯤ꯫ ꯑꯗꯨꯕꯨ ꯐꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯃꯤꯡ ꯂꯩꯐꯝ ꯇꯥꯛꯄꯤꯌꯨ꯫ ꯅꯥꯎꯕꯤ ꯁꯪꯒꯣꯜꯁꯦꯝ꯫ ꯀꯔꯤ ꯂꯝꯗꯒꯤ ꯑꯣꯏꯕꯤꯔꯕꯅꯣ? ꯑꯩꯁꯦ ꯀꯤꯗꯅꯤ ꯅꯥꯕꯩꯅꯦꯕ꯫ ꯏꯆꯥ ꯅꯨꯄꯥ ꯑꯃꯁꯨ ꯂꯩꯕ꯫ ꯏꯁꯥꯒꯤ ꯂꯝꯁꯤ ꯀꯔꯤ ꯂꯝ ꯑꯣꯏꯕꯤꯔꯕꯅꯣ? ꯀꯩꯅꯣ, ꯁꯨꯒꯨꯅꯨꯗ ꯌꯨꯝ ꯄꯥꯟꯕꯅꯦ, ꯍꯧꯖꯤꯛꯅ ꯑꯃꯨꯛ ꯁꯥꯡꯒꯩꯗ ꯂꯩꯌꯦ꯫ ꯃꯣꯡꯁꯥꯡꯒꯩꯗ ꯂꯩꯔꯤꯁꯤ ꯀꯩꯒꯤꯅꯣ? ꯁꯨꯒꯨꯅꯨꯗ ꯏꯄꯥꯝ, ꯅꯨꯄꯥ ꯃꯌꯨꯝ ꯑꯣꯏꯕ? ꯀꯩꯅꯣ, ꯃꯣꯡꯁꯥꯡꯒꯩꯗꯅ ꯏꯄꯥꯝ ꯑꯣꯏꯕ, ꯑꯗꯨꯒ ꯁꯨꯒꯨꯅꯨꯗ ꯌꯨꯝ ꯄꯥꯟꯕꯅꯦꯕ꯫ ꯑꯗꯨꯒ ꯑꯩꯒꯤ ꯅꯨꯄꯥꯗꯨꯅ ꯑꯩ ꯅꯥꯕꯗꯨꯗ ꯃꯥꯁꯦ ꯅꯨꯄꯤ ꯑꯇꯣꯝꯕꯤ ꯑꯃ ꯊꯤꯔ ꯂꯩꯈ꯭ꯔꯦꯕ꯫ ꯑꯗꯨꯗꯒꯤ ꯑꯩꯒꯤ ꯑꯅꯥꯕꯁꯦ ꯃꯥꯅ ꯅꯥꯏ ꯈꯪꯕꯗꯒꯤ ꯍꯟꯅꯁꯨ ꯌꯦꯡꯉꯛꯇ꯭ꯔꯦ꯫ ꯍꯧꯖꯤꯛꯇꯤ ꯏꯆꯥꯁꯦ ꯁ꯭ꯀꯨꯜ ꯑꯃꯗ ꯊꯥꯏ ꯀꯩꯁꯥꯝꯊꯣꯡꯗ꯫ ꯑꯗꯨꯒ ꯑꯩꯒꯤ ꯅꯨꯄꯥꯁꯤꯅ ꯍꯟꯅꯁꯨ ꯌꯦꯡꯉꯛꯇ꯭ꯔꯦ, ꯐꯣꯟꯁꯨ ꯇꯧꯕꯗ ꯐꯣꯟꯁꯨ ꯁ꯭ꯋꯤꯆ ꯑꯣꯐ ꯊꯝꯕꯤꯈ꯭ꯔꯦ꯫ ꯑꯩ ꯑꯅꯥꯕꯒꯤ ꯊꯥ ꯈꯨꯗꯤꯡꯒꯤ ꯗꯣꯛꯇꯔ ꯖꯦꯅꯤꯝꯁꯇ ꯆꯠꯂꯦ, ꯑꯗꯨꯒ ꯑꯩꯁꯨ ꯃꯤꯒꯤ ꯑꯉꯥꯡ ꯂꯧꯕ ꯆꯠꯂꯦꯕ꯫ ꯑꯗꯨꯒ ꯑꯗꯨꯒꯤ ꯐꯪꯉꯛꯄ ꯄꯩꯁꯥꯗꯨꯅ ꯑꯩꯒꯤ ꯏꯁꯥ ꯂꯥꯏꯌꯦꯡꯉꯦ꯫ ꯏꯁꯥꯁꯦ ꯀꯔꯤꯅꯣ ꯍꯧꯖꯤꯛ ꯏꯁꯥꯅ ꯅꯥꯔꯤꯁꯤ ꯀꯔꯤꯅꯣ? ꯀꯤꯗꯅꯤ꯫ ꯀꯤꯗꯅꯤꯒꯤ ꯀ꯭ꯔꯤꯇꯤꯅꯤꯟ ꯀꯌꯥ ꯌꯧꯔꯒꯦ? ꯀꯤꯗꯅꯤꯁꯦ ꯑꯉꯥꯡ ꯎꯅꯕꯗ ꯑꯣꯄꯔꯦꯁꯟ ꯇꯧꯕꯗ ꯃꯣꯏꯅ ꯏ ꯍꯥꯖꯤꯟꯕꯅꯦ ꯍꯥꯏꯌꯦ꯫ ꯑꯗꯨꯗꯒꯤ ꯐꯪꯁꯟ ꯂꯣꯏ ꯂꯦꯞꯈꯤꯕꯗꯒꯤ ꯑꯩꯁꯦ ꯀꯤꯗꯅꯤ ꯅꯥꯔ ꯑꯅꯤꯃꯛ ꯅꯥꯔ ꯂꯩꯌꯦꯕ꯫ ꯑꯗꯣ ꯀꯤꯗꯅꯤꯒꯤ ꯀ꯭ꯔꯤꯇꯤꯅꯤꯟ ꯇꯦꯁ ꯇꯧꯕꯗ, KFT test ꯇꯧꯕꯗ ꯀ꯭ꯔꯤꯇꯤꯅꯤꯟ ꯀꯌꯥ ꯂꯩꯒꯦ? ꯑꯩ ꯑꯍꯥꯟꯕꯗꯗꯤ ꯌꯥꯝ ꯋꯥꯡꯉꯝꯃꯤ, ꯍꯧꯖꯤꯛꯇꯤ ꯐꯔꯦ꯫ ꯍꯧꯖꯤꯛꯅ ꯑꯃꯨꯛ ꯈꯔ ꯑꯃꯨꯛ ꯍꯦꯟꯒꯠꯂꯛꯑꯦ, 2.9 ꯑꯗꯨꯃꯥꯏꯅ ꯂꯩꯌꯦ ꯍꯧꯖꯤꯛꯅ꯫ ꯗꯣꯛꯇꯔ ꯀꯅꯥꯒꯤ ꯃꯈꯥꯗ ꯌꯦꯡꯒꯦ? ꯁꯥꯔ ꯔꯥꯖꯦꯁ ꯋꯥꯏꯈꯣꯝ꯫ ꯍꯧꯖꯤꯛꯁꯤ ꯖꯦꯅꯤꯝꯁꯇ ꯑꯣꯏꯅ ꯌꯦꯡꯕ? ꯗꯥꯏꯂꯥꯏꯁꯤꯁ ꯇꯧꯕ꯭ꯔꯣ? ꯑꯗꯨꯝ ꯁꯥꯔꯅ ꯊꯥꯒꯤ ꯃꯊꯪ ꯊꯥꯗ ꯇꯦꯁ ꯇꯧꯔꯛꯑꯣꯅ ꯇꯦꯁꯁꯨ ꯃꯌꯥꯝ ꯏꯔꯦꯕ꯫ ꯗꯥꯏꯂꯥꯏꯁꯤꯁꯇꯤ ꯇꯧꯕꯤꯕ꯭ꯔꯣ? ꯗꯥꯏꯂꯥꯏꯁꯤꯁꯇꯤ ꯇꯧꯗꯦ, ꯅꯍꯥꯟꯋꯥꯏ ꯇꯔꯨꯔꯛ ꯇꯧꯔꯒ ꯐꯔꯒ ꯌꯨꯝꯗ ꯂꯩꯌꯦ꯫ ꯑꯗꯨꯗ ꯗꯥꯛꯇꯔꯅ ꯆꯦꯛ ꯂꯥꯛꯑꯣꯅ ꯂꯥꯛꯑꯦ꯫ ꯑꯗꯣ ꯍꯣꯁꯄꯤꯇꯥꯜ ꯃꯅꯨꯡꯗ ꯇꯦꯁ ꯇꯧꯕꯗꯁꯨ ꯃꯣꯏꯅ ꯔꯤꯄꯣꯔꯠꯇꯣ ꯂꯥꯟꯕꯁꯨ ꯌꯥꯎꯋꯦ꯫ ꯑꯗꯨꯅ ꯄ꯭ꯔꯥꯏꯚꯦꯠꯇ ꯇꯧ ꯍꯥꯏꯕꯗ ꯑꯩꯁꯦ ꯈꯔ ꯈꯨꯗꯣꯡ ꯆꯥꯗꯕ꯫ CMHT card ꯂꯩꯇꯕ꯭ꯔꯣ? ꯂꯩꯔꯒꯁꯨ ꯃꯣꯏꯗꯒꯤ ꯀꯩꯅꯣ ꯑꯦꯗꯃꯤꯠ ꯇꯧꯔꯒꯗꯤ ꯄꯤꯕ, ꯑꯗꯨ ꯅꯠꯇꯅꯗꯤ ꯄꯤꯗꯦꯕ꯫ ꯑꯦꯗꯃꯤꯠ ꯇꯧꯕꯁꯤ ꯑꯗꯨꯝ ꯁꯤ ꯑꯦꯗꯃꯤꯠ ꯇꯧꯗ꯭ꯔꯁꯨꯅꯦ, ꯗꯥꯏꯂꯥꯏꯁꯤꯁ ꯇꯧꯕꯒꯤꯗꯤ ꯗꯥꯏꯂꯥꯏꯁꯤꯁ ꯈꯛꯇꯪꯒꯤ ꯍꯥꯏꯇꯥꯔꯦꯀꯣ, ꯑꯇꯩꯒꯤꯗꯤ ꯅꯠꯇꯕ꯫ ꯑꯗꯣ ꯑꯩꯒꯤꯗꯤ ꯗꯥꯏꯂꯥꯏꯁꯤꯁꯇꯤ ꯇꯧꯗ꯭ꯔꯦꯕ꯫ ꯑꯗꯨꯒ ꯀꯤꯗꯅꯤꯁꯦ ꯃꯣꯏꯅ ꯆꯥꯡ ꯌꯦꯡꯉꯒ ꯍꯤꯗꯥꯛ ꯊꯥꯕꯒꯤꯅꯦꯅ ꯒꯨꯂꯤꯁꯨ ꯑꯇꯥꯡꯕ ꯏꯕꯅꯤꯅ ꯑꯩꯗꯤ ꯂꯩꯕꯁꯨ ꯉꯝꯗꯦ꯫ ꯑꯩꯒꯤ ꯅꯨꯄꯥꯅꯁꯨ ꯍꯟꯅ ꯌꯦꯡꯗꯦ꯫ ꯏꯄꯥꯝꯁꯨ ꯌꯥꯝ ꯋꯥꯏꯑꯦꯕ꯫ ꯑꯗꯣ ꯑꯉꯥꯡꯒꯤ ꯁ꯭ꯀꯨꯜ ꯆꯠꯅꯕ ꯚꯔꯥ ꯍꯣꯠꯅꯔꯤꯉꯩꯗ ꯑꯩꯒꯤꯁꯨ ꯂꯥꯏꯌꯦꯡꯕꯁꯨ ꯉꯝꯗꯕ, ꯍꯤꯗꯥꯛ ꯆꯥꯕꯁꯨ ꯉꯝꯗꯕ꯫ ꯏꯆꯥ ꯆꯍꯤ ꯀꯌꯥ ꯁꯨꯔꯒꯦ? ꯆꯍꯤ 10 ꯁꯨꯔꯦ꯫ ꯏꯆꯥ ꯀꯌꯥꯅꯣ? ꯑꯃꯈꯛꯇꯅꯦ꯫ ꯅꯨꯡꯉꯥꯏꯇꯦ꯫ ꯑꯗꯨꯒ CMHT ꯀꯥꯔꯗꯅ ꯑꯦꯗꯃꯤꯠ ꯇꯧꯔꯒꯕꯨꯗꯤ ꯗꯥꯏꯂꯥꯏꯁꯤꯁꯀꯤꯗꯤ, ꯑꯗꯣ ꯍꯧꯖꯤꯛ ꯍꯧꯖꯤꯛꯁꯦ ꯗꯥꯏꯂꯥꯏꯁꯤꯁ ꯇꯧ ꯍꯥꯏꯕꯗꯤ ꯍꯥꯏꯗ꯭ꯔꯤꯕꯀꯣ? ꯍꯧꯖꯤꯛꯇꯤ ꯗꯥꯏꯂꯥꯏꯁꯤꯁꯇꯤ ꯇꯧꯗꯦꯕ꯫ ꯑꯗꯨ ꯗꯥꯛꯇꯔꯅ ꯍꯥꯏꯗꯦ꯫ ꯑꯗꯨ ꯍꯟꯗꯛꯁꯦ ꯅꯣꯡ ꯇꯥꯕꯁꯤꯗ ꯏꯪꯕꯁꯤꯗ ꯈꯔ ꯍꯦꯟꯒꯠꯂꯛꯄ ꯃꯥꯜꯂꯦ꯫ ꯑꯗꯨ ꯀ꯭ꯔꯦꯇꯤꯅꯤꯟꯗ 2.0, 2 ꯄꯣꯏꯟ ꯀꯩꯅꯣ ꯍꯦꯜꯂꯗꯤ ꯀꯤꯗꯅꯤ ꯁꯣꯛꯄꯅ ꯀꯧꯔꯦ꯫ ꯃꯤ ꯑꯃꯅ ꯂꯩꯕ ꯌꯥꯕ ꯑꯗꯨꯅ 1.4 ꯐꯥꯎꯕꯒꯤ ꯃꯅꯨꯡ ꯍꯥꯏꯇꯥꯔꯦꯅꯦ, 2 ꯐꯥꯎꯕꯒꯤ ꯃꯅꯨꯡꯅꯤ ꯍꯥꯏꯇꯥꯔꯦ꯫ ꯑꯗꯨꯒ ꯃꯊꯛ ꯍꯦꯜꯂꯤꯕꯗꯨꯗꯤ, 2ꯒꯤ ꯃꯊꯛꯇ ꯂꯥꯛꯑꯕ ꯍꯟꯗꯛ ꯑꯃꯨꯛ꯫ ꯑꯣꯀꯦ꯫ ꯌꯥꯝꯅ ꯅꯨꯡꯉꯥꯏꯇꯦ ꯑꯗꯣꯝꯒꯤ ꯄꯥꯎꯁꯤꯁꯨ꯫ ꯑꯗꯨꯒ ꯅꯨꯡꯉꯥꯏꯇꯕꯁꯤꯡꯒꯤ ꯃꯔꯛꯇ ꯅꯨꯡꯉꯥꯏꯇꯕꯅꯦ ꯍꯥꯏꯇꯥꯔꯦꯅꯦ꯫ ꯑꯩꯈꯣꯏꯗꯁꯨ ꯁꯤꯒꯨꯝꯕ ꯑꯅꯥ ꯑꯌꯦꯛ ꯃꯌꯥꯝꯁꯦ ꯌꯥꯝ ꯂꯥꯛꯑꯦ, ꯑꯩꯈꯣꯏꯗ ꯂꯥꯛꯏ ꯃꯌꯥꯝꯁꯦ꯫ ꯑꯗꯨꯒ ꯀꯅꯥꯒꯨꯝꯕꯅ ꯁꯤꯒꯨꯝꯕꯁꯦ ꯇꯥꯕꯤꯔꯀꯥꯟꯗ ꯑꯗꯨꯒꯨꯝꯕ ꯃꯤꯑꯣꯏ ꯑꯗꯨꯒꯤ ꯃꯇꯦꯡ ꯄꯥꯡꯕꯤꯌꯨ ꯍꯥꯏꯗꯅ ꯃꯇꯦꯡ ꯄꯥꯡꯉꯛꯄꯒꯨꯝꯕꯅꯤꯗꯣ ꯑꯩꯈꯣꯏꯗꯅ ꯇꯧꯖꯔꯤꯁꯤꯅ ꯍꯥꯏꯇꯥꯔꯦ꯫ ꯑꯗꯨꯒ ꯑꯗꯣꯝꯒꯤ ꯋꯥꯐꯝꯁꯦ ꯇꯥꯕꯤꯔꯤꯕꯁꯤꯡꯅꯁꯨ ꯌꯥꯝ ꯅꯨꯡꯉꯥꯏꯇꯦ ꯍꯥꯏꯕ ꯋꯥꯐꯝꯗꯤ ꯂꯣꯏꯅ ꯍꯥꯏꯔꯤ꯫ ꯊꯥꯒꯠꯆꯔꯤ ꯑꯗꯣꯝꯅ ꯀꯣꯜ ꯇꯧꯕꯤꯔꯛꯄꯁꯤꯒꯤꯗꯃꯛ꯫ ꯑꯗꯨꯒ ꯑꯩꯈꯣꯏꯅ ꯃꯇꯦꯡ ꯄꯥꯡꯒꯗꯕꯗꯤ ꯑꯣꯟꯊꯣꯛꯅ ꯌꯥꯝ ꯂꯩꯔꯤ꯫ ꯍꯧꯖꯤꯛ ꯃꯤ 27 ꯏꯃꯨꯡ ꯐꯦꯃꯤꯂꯤ ꯍꯦꯟꯅ ꯑꯩꯈꯣꯏꯗ ꯂꯩꯔꯤ꯫ ꯑꯅꯤ ꯑꯍꯨꯝ ꯑꯃꯨꯛ ꯀꯛꯊꯔꯨꯅꯤ, ꯑꯅꯤ ꯑꯍꯨꯝ ꯑꯃꯨꯛ ꯍꯥꯏꯒꯠꯂꯛꯏ, ꯑꯅꯤ ꯑꯍꯨꯝ ꯀꯛꯊꯔꯨꯏ, ꯑꯅꯤ ꯑꯍꯨꯝ ꯑꯃꯨꯛ ꯍꯥꯏꯒꯠꯂꯛꯏ꯫ ꯍꯧꯖꯤꯛ ꯂꯩꯔꯤꯕ ꯃꯐꯝ ꯑꯗꯣꯝꯒꯤ ꯅꯝꯕꯔꯗꯤ ꯏꯁꯤꯟꯖꯔꯒ ꯊꯝꯖꯔꯦ꯫ ꯀꯅꯥꯒꯨꯝꯕꯅ ꯑꯗꯨꯝ ꯃꯇꯦꯡ ꯄꯥꯡꯕꯤꯅꯤꯡꯕ, ꯑꯗꯨꯒ ꯏꯆꯜꯒꯤ ꯍꯥꯏꯖꯕ ꯇꯥꯔꯦꯅꯦꯀꯣ, ꯃꯇꯦꯡ ꯄꯥꯡꯕꯤꯅꯤꯡꯕ ꯑꯗꯨꯝ ꯂꯩꯔꯁꯨ, ꯏꯆꯜꯒꯤ ꯅꯝꯕꯔꯁꯤꯗ ꯑꯗꯨꯝ ꯑꯩꯈꯣꯏ ꯄꯤꯖꯒꯦ, ꯑꯗꯨꯒ ꯀꯔꯤ ꯇꯧꯕ ꯌꯥꯕꯒꯦ ꯍꯥꯏꯕꯗꯨ ꯌꯦꯡꯖꯒꯦ ꯍꯥꯏꯇꯥꯔꯦ꯫ ꯊꯥꯒꯠꯆꯔꯤ ꯊꯧꯔꯝ ꯑꯁꯤꯗ ꯁꯔꯨꯛ ꯌꯥꯕꯤꯔꯛꯄ ꯑꯁꯤꯒꯤꯗꯃꯛ꯫ ꯑꯗꯨꯒ ꯉꯁꯤꯒꯤ ꯑꯣꯏꯅ ꯃꯈꯥ ꯇꯥꯅ ꯑꯩ ꯀꯣꯜ ꯂꯧꯈꯠꯆꯔꯔꯣꯏ꯫ ꯃꯤ ꯃꯃꯤꯡꯁꯤꯡ ꯍꯥꯏꯇꯥꯔꯦ, ꯈꯖꯤꯛꯇꯪ ꯄꯥꯊꯣꯛꯆꯕꯒꯤ ꯇꯥꯟꯖꯥꯁꯤꯃ ꯂꯧꯖꯒꯦ꯫ ꯂꯥꯎꯊꯣꯛꯄ ꯑꯃꯁꯨꯡ ꯂꯥꯎꯊꯣꯛꯇꯕꯒꯤ ꯃꯇꯥꯡꯁꯤꯗ ꯍꯥꯏꯇꯥꯔꯦ, ꯀꯔꯤ ꯑꯁꯣꯏꯕ ꯂꯩꯕꯅꯣ ꯂꯥꯎꯊꯣꯛꯄꯤꯔꯛꯇꯦ ꯍꯥꯏꯔꯛꯄꯁꯨ ꯑꯗꯨꯝ ꯌꯥꯎꯋꯦꯕ꯫ ꯑꯗꯨꯅ ꯈꯖꯤꯛꯇꯪ ꯑꯃꯅꯤꯗꯪ ꯂꯥꯎꯊꯣꯛꯆꯒꯦ ꯃꯌꯥꯝꯅ꯫ ꯑꯗꯨꯒ ꯏꯆꯜ ꯑꯃ ꯀꯣꯜ ꯇꯧꯕꯤꯔꯝꯕꯗꯨꯒꯤꯗꯃꯛꯇꯗꯤ ꯌꯥꯝ ꯅꯨꯡꯉꯥꯏꯇꯦ꯫ ꯁꯤꯅꯤ ꯃꯌꯥꯝ ꯄꯨꯝꯅꯃꯛꯁꯦ꯫ ꯑꯗꯨꯅ ꯑꯩꯅ ꯃꯤꯌꯥꯝꯗ ꯍꯥꯏꯖꯔꯤꯗꯣ, ꯃꯇꯦꯡ ꯄꯥꯡꯕ ꯉꯝꯃꯗꯤ ꯃꯇꯦꯡ ꯄꯥꯡꯈ꯭ꯔꯦ, ꯉꯝꯍꯧꯗꯕꯁꯤꯡ ꯑꯁꯤꯒꯤꯗꯤ ꯑꯩ ꯁꯣꯏꯗꯅ ꯄꯥꯞ ꯄꯨꯕ ꯇꯥꯔꯦꯅ ꯑꯩꯅ ꯍꯥꯏꯖꯔꯤꯕ ꯋꯥꯐꯝꯗꯨ ꯁꯤꯅꯤ꯫ ꯑꯗꯨꯒ ꯃꯅꯤꯄꯨꯔꯗ ꯂꯩꯔꯤꯕ ꯑꯋꯥꯕ ꯈꯨꯗꯤꯡꯃꯛ ꯄꯨꯝꯅꯃꯛ ꯍꯥꯏꯇꯥꯔꯦ, ꯃꯁꯤꯒꯤ ꯃꯇꯦꯡ ꯄꯥꯡꯅꯅꯕ ꯍꯥꯏꯅ ꯑꯩꯈꯣꯏꯅ ꯇꯣꯉꯥꯟꯕ ꯁꯦꯟꯊꯪ ꯑꯃ ꯀꯥꯏꯊꯔꯒ NGOꯒꯤ ꯈꯨꯠꯊꯥꯡꯗ ꯅꯠꯇ꯭ꯔꯒ ꯒꯚꯔꯟꯃꯦꯟꯠꯀꯤ ꯃꯥꯏꯀꯩꯗꯒꯤ, ꯁꯦꯟꯇꯔꯗꯒꯤ ꯑꯩꯈꯣꯏꯅ ꯀꯥꯏꯊꯔꯒ ꯂꯩꯖꯕꯗꯤ ꯅꯠꯆꯗꯦ꯫ ꯇꯥꯕꯤꯔꯕ ꯃꯇꯨꯡꯗ ꯃꯤꯌꯥꯝꯅ ꯃꯇꯦꯡ ꯄꯥꯡꯕꯤꯔꯛꯄ ꯈꯔ, ꯑꯩꯈꯣꯏꯅ ꯉꯝꯖꯕ ꯈꯔ ꯈꯨꯗꯣꯜ ꯇꯝꯖꯕꯅꯤ ꯍꯥꯏꯇꯥꯔꯦ꯫ ꯀꯌꯥꯗ ꯋꯥꯅ ꯂꯩꯔꯤꯕ ꯁꯤꯒꯨꯝꯕꯁꯤ ꯌꯦꯡꯕꯤꯌꯨ꯫ ꯃꯄꯨꯔꯣꯏꯕꯅ ꯃꯤꯔꯥꯏꯔꯕ, ꯀꯤꯗꯅꯤ ꯐꯦꯜ ꯑꯣꯏꯔꯦ ꯍꯥꯏꯗꯅ ꯃꯆꯥꯗꯨꯒꯤ ꯏꯟꯊꯣꯛꯄꯤꯔꯒ ꯊꯝꯕ꯫ ꯆꯣ, ꯀꯣꯔꯠꯇ ꯐꯦꯃꯤꯂꯤꯗ ꯆꯠꯂꯀꯥꯟꯗ ꯑꯗꯣꯝꯅ ꯀꯣꯔꯠꯇ ꯊꯦꯡꯅꯕ ꯌꯥꯏ, ꯑꯗꯣꯝꯒꯤ ꯏꯆꯥꯒꯤꯗꯃꯛ ꯏꯆꯥꯒꯤ ꯆꯥꯛꯊꯥꯛ ꯂꯧꯕ ꯌꯥꯏ꯫ ꯑꯗꯨꯕꯨ ꯆꯥꯛꯊꯥꯛꯁꯤ ꯈꯔ ꯂꯩꯔꯒ ꯄꯤꯔꯝꯃꯒ ꯈꯔ ꯍꯦꯛꯇ ꯇꯣꯛꯈꯤꯕ ꯌꯥꯎꯏ꯫ ꯀꯣꯔꯠꯇ ꯑꯃꯨꯛ ꯊꯦꯡꯅꯕ ꯌꯥꯏ꯫ ꯀꯣꯔꯠꯇ ꯊꯦꯡꯅꯔꯒ ꯂꯣꯏꯔꯦꯅ ꯇꯨꯃꯤꯟꯅ ꯈꯪꯅ ꯈꯪꯅ ꯈꯪꯖꯤꯟꯅꯗꯕ ꯀꯌꯥꯁꯨ ꯂꯩꯇꯕ ꯅꯠꯇꯦ꯫ ꯍꯩꯔꯣꯛꯇꯒꯤ ꯄꯥꯝꯃꯨꯕ ꯂꯨꯄꯥ 300, ꯃꯍꯥꯔꯝꯕꯝ ꯅꯤꯃꯥꯏꯆꯥꯟ ꯑꯃꯗꯤ ꯐꯦꯃꯤꯂꯤ ꯑꯋꯥꯡ ꯁꯦꯛꯃꯥꯏꯅ, ꯀꯥꯎꯖꯦꯡ ꯂꯩꯃꯗ ꯂꯩꯕꯅ ꯂꯨꯄꯥ 500, ꯑꯈꯥꯝ ꯗꯔꯁꯤꯅꯤ ꯁꯂꯨꯡꯐꯝ ꯂꯨꯄꯥ 100, ꯈꯥꯉꯦꯝꯕꯝ ꯂꯥꯏꯁꯪ ꯂꯨꯄꯥ 100 ꯁꯃꯔꯥꯝꯗꯒꯤ, ꯏꯆꯦ ꯃꯦꯃꯤ ꯈꯣꯡꯖꯣꯝꯗꯒꯤ ꯂꯨꯄꯥ 100, ꯑꯣꯀ꯭ꯔꯝ ꯕꯤꯖꯌꯥꯂꯛꯁꯃꯤ ꯗꯦꯕꯤ ꯂꯪꯊꯕꯥꯜꯗꯒꯤ ꯃꯦꯗꯥꯝ ꯑꯁꯤ ꯂꯥꯛꯄꯤꯔꯝꯃꯤ ꯑꯃꯗꯤ ꯂꯨꯄꯥ 3000 ꯃꯇꯦꯡ ꯄꯥꯡꯕꯤꯔꯝꯃꯤ꯫ ꯉꯔꯥꯡ ꯂꯥꯛꯄꯤꯔꯝꯕꯅꯤ, ꯃꯇꯦꯡ ꯄꯥꯡꯕꯤꯔꯝꯕ ꯊꯥꯒꯠꯆꯔꯤ꯫ ꯏꯃꯥ ꯏꯕꯦꯝꯃꯨ ꯀꯛꯆꯤꯡꯗꯒꯤ ꯂꯨꯄꯥ 100, ꯔꯣꯃꯦꯟ ꯇꯣꯡꯕ꯭ꯔꯝ ꯒꯣꯕꯤꯟꯗꯒ꯭ꯔꯥꯝꯗꯒꯤ ꯂꯨꯄꯥ 500 ꯗꯥꯏꯃꯟꯗ ꯂꯥꯛꯇꯨꯅ ꯄꯤꯕꯤꯔꯝꯕ, ꯇꯝꯐꯥꯁꯅꯥ SKꯗꯒꯤ ꯂꯨꯄꯥ 500 ꯄꯤꯕꯤꯔꯝꯕ, ꯊꯣꯛꯆꯣꯝ ꯒꯤꯇꯥ ꯂꯨꯄꯥ 300 ꯍꯩꯔꯣꯛ ꯃꯌꯥꯏ ꯂꯩꯀꯥꯏꯗꯒꯤ, ꯃꯄꯥꯅꯨꯄꯥ ꯕꯨꯙ ꯊꯣꯛꯆꯣꯝ ꯂꯨꯄꯥ 100, ꯋꯥꯡꯖꯤꯡ ꯍꯩꯇꯣꯞꯄꯨꯄꯤ ꯒ꯭ꯔꯥꯝ ꯄꯟꯆꯥꯌꯠ ꯋꯥꯔꯗ ꯅꯝꯕꯔ 6ꯀꯤ ꯌꯨꯝꯊꯣꯡ ꯈꯨꯗꯤꯡꯗ ꯈꯥꯏꯕꯤꯔꯛꯄ ꯂꯨꯄꯥ 4,100 ꯉꯁꯥꯏ ꯂꯥꯎꯊꯣꯛꯆꯈ꯭ꯔꯦ꯫ ꯁꯣꯏꯕꯝ ꯁꯨꯅꯣꯇꯥ ꯍꯥꯎꯈꯥ ꯊꯧꯕꯥꯜꯗꯒꯤ ꯂꯨꯄꯥ 100, ꯁꯥꯡꯈꯨ ꯏꯂꯥꯡꯕꯝ ꯂꯨꯄꯥ 500, ꯉꯥꯡꯕꯝ ꯑꯣꯀꯦꯟ ꯂꯨꯄꯥ 500, ꯀꯃꯨꯗꯥ ꯂꯨꯄꯥ 500, ꯁꯨꯅꯟꯗ ꯂꯨꯄꯥ 500, ꯑꯩꯈꯣꯏꯒꯤ ꯃꯦꯗꯥꯝ ꯁꯅꯥꯇꯣꯝꯕꯤꯒꯤ ꯐꯦꯃꯤꯂꯤꯒꯤ, ꯁꯅꯁꯝ ꯇꯨꯂꯦꯁꯣꯔ ꯁꯤꯡ ꯐꯦꯃꯤꯂꯤ ꯁꯒꯣꯜꯕꯟ ꯏꯉꯨꯗꯝ ꯂꯩꯔꯛ ꯂꯨꯄꯥ 500, ꯈꯧꯄꯨꯝꯗꯒꯤ ꯖꯥꯏꯟꯔꯩꯃꯩ ꯒꯣꯜꯃꯩ ꯂꯨꯄꯥ 100, ꯖꯣꯏꯃꯇꯤ ꯀꯣꯡꯒ꯭ꯔꯥꯏꯂꯥꯛꯄꯝ ꯂꯨꯄꯥ 500, ꯁꯂꯥꯝ ꯔꯣꯕꯤꯁꯟ ꯂꯐꯨꯄꯥꯠ ꯇꯦꯔꯥ ꯃꯌꯥꯏ ꯂꯩꯀꯥꯏ ꯂꯨꯄꯥ 200, ꯈꯨꯃꯨꯛꯆꯝ ꯋꯥꯉꯝꯕ ꯂꯨꯄꯥ 100, ꯅꯤꯡꯊꯧꯖꯝ ꯄ꯭ꯔꯦꯝ ꯁꯤꯡ ꯂꯐꯨꯄꯥꯠ ꯇꯦꯔꯥ ꯃꯌꯥꯏ ꯂꯩꯀꯥꯏ ꯂꯨꯄꯥ 500, ꯒ꯭ꯌꯥꯁ ꯃꯦꯟꯇꯦꯅꯦꯟꯁ ꯑꯦꯟ ꯁꯔꯚꯤꯁ ꯁꯤꯟꯊꯥ ꯏꯝꯐꯥꯜ ꯇꯤꯝꯅ ꯂꯨꯄꯥ 3,200 ꯇꯦꯡꯕꯥꯡꯕꯤꯔꯛꯄ꯫ ꯅꯣꯡꯊꯣꯝꯕ ꯄꯥꯌꯦꯜ ꯃꯇꯦꯡ ꯄꯥꯡꯕꯤꯔꯛꯄ ꯂꯨꯄꯥ 200 ꯊꯥꯒꯠꯆꯔꯤ꯫ ꯍꯤꯖꯝ ꯃꯪꯂꯦꯝꯕ ꯀꯣꯡꯄꯥꯜ ꯂꯨꯄꯥ 100, ꯅꯥꯎꯔꯦꯝ ꯀꯕꯤꯇꯥ ꯀꯣꯡꯄꯥꯜ ꯂꯨꯄꯥ 100, ꯁꯃꯔꯦꯟꯗ꯭ꯔ ꯍꯩꯒꯨꯔꯨꯖꯝ ꯁꯥꯄꯝ ꯃꯅꯤꯡ ꯂꯩꯀꯥꯏ ꯂꯨꯄꯥ 200, ꯅꯟꯗꯤꯅꯤ ꯀꯃꯥꯟꯗꯦꯟ CRPF Delhi ꯂꯨꯄꯥ 5000, ꯁꯣꯔꯣꯛꯈꯥꯏꯕꯝ ꯕꯤꯁ꯭ꯋꯖꯤꯠ ꯑꯦꯂꯥꯏꯁ ꯅꯤꯡꯊꯧ ꯇꯥꯎꯊꯣꯡ ꯑꯌꯨꯡꯕ ꯂꯨꯄꯥ 500, ꯂꯩꯃꯄꯣꯛꯄꯝ ꯖꯥꯟꯙꯕꯤ ꯂꯨꯄꯥ 200, ꯀꯃꯂꯥ ꯍꯨꯏꯗ꯭ꯔꯣꯝ ꯂꯨꯄꯥ 300, ꯀꯨꯃꯥꯔ ꯃꯌꯥꯡꯂꯝꯕꯝ ꯂꯨꯄꯥ 510, ꯃꯥꯏꯕꯝ ꯀꯔꯅꯖꯤꯠ ꯃꯩꯇꯩ ꯂꯨꯄꯥ 1120, ꯋꯥꯡꯖꯤꯡ ꯇꯦꯛꯆꯝ ꯂꯩꯀꯥꯏ BSF ꯃꯅꯥꯛꯇꯒꯤ S ꯕꯤꯖꯦꯟꯇꯤ ꯂꯨꯄꯥ 100, N ꯁꯨꯔꯕꯂꯥ ꯂꯨꯄꯥ 100, N ꯕꯂꯥ ꯂꯨꯄꯥ 50, N ꯒꯧꯇꯔꯥꯅꯤ ꯂꯨꯄꯥ 60, T Anita ꯂꯨꯄꯥ 1000, S ꯏꯆꯟ ꯂꯨꯄꯥ 1000, M ꯁꯣꯃꯣꯂꯇꯥ ꯂꯨꯄꯥ 500, Y Kamala ꯂꯨꯄꯥ 60, Y ꯑꯆꯧꯕꯤ ꯂꯨꯄꯥ 100, ꯏꯟꯗꯨꯕꯂꯥ ꯂꯨꯄꯥ 200, ꯃꯥꯏꯄꯥꯛꯄꯤ ꯂꯨꯄꯥ 100, ꯄꯇꯤ ꯂꯨꯄꯥ 100, ꯑꯣꯏꯅꯥꯝ ꯁꯅꯥꯇꯣꯝꯕꯤ ꯂꯨꯄꯥ 200, ꯁꯃꯨꯂꯥꯏꯂꯥꯄꯝ ꯒꯣꯕꯤꯟꯗ ꯁꯔꯃ ꯂꯨꯄꯥ 200, ꯌꯥꯏꯔꯤꯄꯣꯛ ꯕꯤꯁꯅꯨ ꯅꯍꯥ ꯃꯍꯤ ꯂꯩꯀꯥꯏ, ꯔꯣꯁꯟ ꯁꯣꯏꯕꯝ ꯁꯤꯡꯖꯃꯩ ꯂꯨꯄꯥ 110, ꯌꯦꯟꯗ꯭ꯔꯦꯝꯕꯝ ꯃꯦꯃꯥ ꯃꯦꯝꯕꯣꯏ ꯀꯛꯆꯤꯡ ꯃꯣꯏꯔꯥꯡꯊꯦꯝ ꯂꯩꯀꯥꯏ ꯂꯨꯄꯥ 200, Y ꯏꯕꯨꯡꯉꯣꯝꯆꯥ ꯁꯤꯡ ꯑꯇꯣꯞꯄ ꯃꯈꯥ ꯂꯩꯀꯥꯏ ꯂꯨꯄꯥ 500, KS ꯑꯣꯡꯕꯤ ꯖꯣꯏꯃꯇꯤ ꯗꯦꯕꯤ ꯆꯤꯡꯃꯩꯔꯣꯡ ꯃꯃꯥꯡ ꯂꯩꯀꯥꯏ ꯂꯨꯄꯥ 500, ꯊꯧꯕꯥꯜ ꯑꯊꯣꯛꯄꯝꯗꯒꯤ ꯍꯤꯖꯝ ꯏꯕꯣꯁꯅꯥ ꯂꯨꯄꯥ 500꯫ ꯈꯖꯤꯛꯇꯪ ꯄꯥꯊꯣꯛꯆꯧꯒꯦ ꯃꯃꯤꯡꯁꯦ꯫ ꯄꯩꯁꯥꯗꯤ ꯇꯤꯟꯖꯟꯕ ꯂꯣꯏꯈ꯭ꯔꯦ, ꯑꯗꯨꯒ ꯃꯃꯤꯡ ꯄꯥꯊꯣꯛꯍꯧꯗꯗꯅ꯫ ꯅꯥꯃꯥꯏꯔꯥꯛꯄꯝ ꯍꯦꯔꯥꯃꯅꯤ ꯂꯨꯄꯥ 300, ꯂꯩꯁꯥꯡꯊꯦꯝ ꯗ꯭ꯋꯤꯖꯦꯟꯗ꯭ꯔ ꯃꯩꯇꯩ ꯂꯨꯄꯥ 100, KSS ꯔꯣꯁꯅꯤ ꯀꯨꯃꯥꯔ ꯁꯤꯡ ꯀꯛꯆꯤꯡ ꯂꯨꯄꯥ 300, ꯍꯨꯌꯥꯝ ꯑꯃꯔꯖꯤꯠ ꯊꯥꯡꯃꯩꯕꯟ ꯌꯨꯝꯅꯥꯝ ꯂꯩꯀꯥꯏ ꯂꯨꯄꯥ 500, ꯇꯣꯝꯕ ꯏꯉꯨꯗꯝ ꯈꯣꯏꯖꯨꯃꯥꯟ ꯂꯨꯄꯥ 100, ꯃꯣꯏꯔꯥꯡꯊꯦꯝ ꯁꯅꯥꯇꯣꯟ ꯆꯅꯨ ꯂꯨꯄꯥ 200, ꯑꯣꯏꯅꯥꯝ ꯑꯖꯌ ꯅ꯭ꯌꯨ ꯆꯦꯛꯀꯣꯟ ꯃꯥꯟꯗꯣꯞ ꯂꯩꯔꯛ ꯂꯨꯄꯥ 200, ꯏꯂꯥꯡꯕꯝ ꯕꯤꯀ꯭ꯔꯝꯖꯤꯠ ꯂꯨꯄꯥ 1000, ꯂꯥꯏꯁ꯭ꯔꯝ ꯁꯟꯖꯣꯏ ꯀꯔꯦꯟ ꯐꯥꯕꯤ ꯂꯨꯄꯥ 200, ꯔꯟꯖꯤꯠ ꯇꯥꯀꯦꯜ ꯈꯣꯡꯕꯥꯟ ꯂꯨꯄꯥ 1000, ꯄꯥꯕꯨꯡ ꯘꯅ ꯂꯨꯄꯥ 500, ꯑꯣꯂꯤꯕꯤꯌꯥ ꯍꯩꯀ꯭ꯔꯨꯖꯝ ꯂꯨꯄꯥ 500, ꯂꯨꯄꯥ 50, ꯊꯧꯗꯥꯝ ꯔꯥꯖꯨ ꯔꯥꯁꯣ ꯁꯤꯡ ꯀꯣꯟꯊꯥ ꯈꯥꯕꯝ ꯃꯌꯥꯏ ꯂꯩꯀꯥꯏ ꯂꯨꯄꯥ 500, ꯊꯧꯅꯥꯎꯖꯝ ꯅꯥꯎꯕ ꯃꯩꯇꯩ ꯇꯥꯏꯒꯔ ꯀꯦꯝꯞ ꯂꯨꯄꯥ 100, ꯊꯧꯅꯥꯎꯖꯝ ꯔꯥꯖꯨ ꯑꯊꯣꯛꯄꯝ ꯂꯨꯄꯥ 100, ꯈꯨꯟꯗ꯭ꯔꯥꯛꯄꯝ ꯖꯣꯅꯤ ꯁꯤꯡ, ꯈꯥꯉꯕꯣꯛ ꯈꯣꯡꯉꯥꯡ ꯂꯩꯀꯥꯏ, ꯂꯨꯄꯥ 50꯫ ꯑꯉꯣꯝ ꯁꯣꯃꯥꯅꯟꯗ ꯁꯅꯥꯃꯆꯥ, ꯑꯉꯣꯝ ꯁꯅꯥꯃꯆꯥ ꯗꯦꯕꯤ, ꯂꯝꯖꯥꯎ ꯃꯈꯥ ꯂꯩꯀꯥꯏ, ꯂꯨꯄꯥ 200꯫ ꯂꯩꯃꯄꯣꯛꯄꯝ ꯔꯃꯥꯟꯗ꯭ꯔꯣ, ꯑꯊꯣꯛꯄꯝ ꯃꯌꯥꯏ ꯂꯩꯀꯥꯏ, ꯂꯨꯄꯥ 501꯫ ꯅꯤꯡꯊꯧꯖꯝ ꯃꯅꯥꯎ, ꯈꯥꯉꯕꯣꯛ ꯄꯥꯔꯠ 2, ꯈꯨꯂꯥꯛꯄꯝ ꯂꯩꯀꯥꯏ, ꯂꯨꯄꯥ 500꯫ ꯑꯣꯏꯅꯥꯝ ꯁꯅꯥꯊꯣꯏ, ꯂꯨꯄꯥ 200꯫ ꯁꯟꯖꯟꯕ꯭ꯔꯝ ꯄꯤꯁꯛ ꯗꯦꯕꯤ, ꯂꯨꯄꯥ 500꯫ ꯃꯥꯏꯕꯝ ꯁꯀꯨꯟꯇꯂꯥ, ꯋꯥꯡꯈꯩ ꯅꯤꯡꯊꯦꯝ ꯄꯨꯈ꯭ꯔꯤ ꯃꯄꯥꯟ, ꯂꯨꯄꯥ 200꯫ ꯑꯣꯖꯥ ꯆꯥꯎꯕ, ꯂꯤꯂꯥ ꯆꯥꯎꯕ ꯍꯥꯏꯅ ꯈꯪꯅꯕ ꯑꯁꯦꯝ ꯁꯥꯃꯨꯉꯧ ꯃꯩꯇꯩ, ꯏꯔꯝ ꯁꯤꯄꯥꯏ ꯂꯩꯔꯛ ꯑꯁꯥꯡꯕ, ꯃꯈꯣꯏ ꯑꯅꯤꯅ ꯂꯨꯄꯥ 1000꯫ ꯈꯨꯟꯗ꯭ꯔꯥꯛꯄꯝ ꯑꯉꯥꯡꯆꯥ, ꯋꯥꯡꯖꯤꯡ ꯄꯨꯂꯤꯁ ꯃꯅꯥꯛ, ꯂꯨꯄꯥ 200꯫ ꯂꯣꯏꯅꯅ ꯃꯤꯠ ꯎꯖꯗꯕ ꯑꯗꯨꯒꯤꯗꯃꯛ ꯂꯨꯄꯥ 100, ꯂꯣꯏꯅꯅ ꯒꯥꯡꯃꯩ ꯃꯤ ꯐꯥꯕ ꯆꯠꯄꯗ ꯊꯥꯎ ꯍꯥꯟꯅꯕ ꯂꯨꯄꯥ 100꯫ ꯋꯥꯡꯖꯤꯡ ꯕꯖꯥꯔꯗꯒꯤ ꯕꯤꯖꯌꯥ ꯂꯨꯄꯥ 300, ꯗꯥꯏꯃꯟꯒꯤ 200ꯅ ꯇꯥꯛꯄꯤꯔꯛꯄ꯫ ꯁꯣ, ꯕꯥꯁꯨꯟꯗꯔ ꯂꯨꯄꯥ 1000, ꯅꯅꯥꯎ ꯄꯣꯈ꯭ꯔꯝꯕꯝ ꯄꯥꯎꯁꯨꯄꯥꯠ ꯂꯩꯀꯥꯏ ꯂꯨꯄꯥ 1000, ꯁꯣꯏꯕꯝ ꯔꯤꯡꯀꯤ ꯂꯨꯄꯥ 100, ꯈꯪꯖꯔꯛꯄꯝ ꯂꯤꯂꯥꯕꯇꯤ ꯂꯨꯄꯥ 20, ꯀꯣꯟꯖꯦꯡꯕꯝ ꯁꯅꯥꯃꯆꯥ ꯂꯨꯄꯥ 200, ꯇꯥꯎꯊꯣꯡ ꯑꯌꯨꯡꯕ ꯃꯃꯥꯡ ꯂꯩꯀꯥꯏ ꯂꯝꯁꯥꯡ, ꯂꯥꯏꯁ꯭ꯔꯝ ꯊꯣꯏꯕꯤꯁꯅꯥ ꯆꯅꯥꯗꯒꯤ ꯂꯨꯄꯥ 200, ꯌꯥꯏꯔꯤꯄꯣꯛ ꯕꯤꯁꯅꯨ ꯅꯍꯥꯗꯒꯤ ꯍꯤꯗꯥꯝ ꯄꯥꯔꯁ ꯂꯨꯄꯥ 100, ꯍꯤꯗꯥꯝ ꯄ꯭ꯔꯗꯦꯁ ꯂꯨꯄꯥ 100, ꯄ꯭ꯔꯕꯤꯟ ꯂꯨꯄꯥ 200, ꯁꯣꯔꯣꯖꯤꯅꯤ ꯂꯨꯄꯥ 100, ꯍꯩꯒ꯭ꯔꯨꯖꯝ ꯑꯣꯡꯕꯤ ꯅꯨꯡꯁꯤꯇꯣꯟ ꯈꯣꯡꯖꯣꯝ ꯕꯖꯥꯔꯗ ꯂꯨꯄꯥ 200, ꯁꯥꯄꯝ ꯑꯣꯡꯕꯤ ꯏꯟꯗ꯭ꯔꯥꯅꯤ ꯂꯨꯄꯥ 100, ꯊꯣꯛꯆꯣꯝ ꯏꯕꯦꯝꯆꯥ ꯂꯨꯄꯥ 200, ꯈꯣꯡꯖꯣꯝꯗꯒꯤ, ꯂꯣꯏꯅꯅ ꯈꯥꯉꯤꯝꯕꯝ ꯇꯝꯄꯥꯛꯂꯤꯃ ꯂꯨꯄꯥ 500꯫ ꯄꯦꯖ ꯑꯅꯤꯈꯛꯇ ꯉꯥꯏꯔꯦ ꯉꯁꯤꯒꯤ꯫ ꯂꯦꯝꯍꯧꯔꯤꯕ ꯃꯌꯥꯝꯁꯦ ꯈꯤꯇꯪ ꯍꯌꯦꯡ ꯂꯥꯎꯊꯣꯛꯄꯗ ꯇꯦꯟꯁꯤꯟꯅꯅꯕ ꯈꯤꯇꯪ ꯇꯦꯟꯁꯤꯟꯖꯒꯦ꯫ ꯇꯈꯦꯟ ꯆꯪꯕꯝ ꯚꯨꯃꯦꯁꯣꯔ ꯁꯔꯃ ꯂꯨꯄꯥ 200, ꯀꯤꯝ ꯒꯨꯏꯇꯦ, ꯀꯤꯝ ꯒꯨꯏꯇꯦꯒꯤ ꯄꯩꯁꯥꯁꯤ ꯑꯦꯃꯥꯎꯟꯁꯦ ꯏꯕꯤꯔꯝꯗ꯭ꯔꯦ꯫ ꯁꯣꯏꯗꯅꯃꯛꯀꯤ ꯑꯩꯈꯣꯏ ꯀꯔꯦꯛꯁꯟ ꯇꯧꯖꯒꯦ꯫ ꯀꯤꯝ ꯒꯨꯏꯇꯦ, thank you so much. ꯃꯣꯏꯔꯥꯡꯊꯦꯝ ꯌꯥꯏꯐꯕ, ꯃꯩꯇꯩ ꯊꯧꯕꯥꯜ ꯅꯨꯡꯒꯥꯡꯈꯣꯡ ꯂꯨꯄꯥ 100, ꯏꯂꯥꯡꯕꯝ ꯕꯩꯒꯆꯟꯗ꯭ꯔ ꯏꯂꯥꯡ ꯈꯥꯡꯄꯣꯛꯄꯤ ꯑꯋꯥꯡ ꯂꯩꯀꯥꯏ ꯂꯨꯄꯥ 200, ꯏꯂꯥꯡꯕꯝ ꯗꯦꯕꯖꯤꯠ ꯏꯂꯥꯡ ꯈꯥꯡꯄꯣꯛꯄꯤ ꯑꯋꯥꯡ ꯂꯩꯀꯥꯏ ꯂꯨꯄꯥ 200, ꯍꯨꯏꯔꯦꯝ ꯁꯩꯇꯖꯤꯠ ꯊꯧꯅꯥꯎꯖꯝ ꯁꯨꯁꯤꯜ ꯂꯨꯄꯥ 200, ꯇꯈꯦꯂꯦꯝꯕꯝ ꯁꯆꯤꯟ ꯄꯂꯦꯟ ꯂꯨꯄꯥ 526ꯀꯤ, ꯑꯦꯁ ꯕꯦꯗꯅꯥ ꯂꯨꯄꯥ 100, ꯕꯤꯔꯨ ꯑꯁꯦꯝ ꯂꯨꯄꯥ 100, ꯅꯥꯎꯕ ꯀꯩꯁꯥꯝ ꯂꯨꯄꯥ 1000, ꯃꯦꯃꯤꯇꯥ ꯊꯧꯅꯥꯎꯖꯝ ꯊꯧꯕꯥꯜ ꯋꯥꯡꯃ ꯇꯥꯕ ꯂꯨꯄꯥ 100, ꯅꯥꯎꯔꯦꯝ ꯖꯤꯕꯟ ꯂꯨꯄꯥ 500, ꯈꯨꯟꯗ꯭ꯔꯥꯛꯄꯝ ꯗꯤꯂꯤꯞ ꯂꯨꯄꯥ 300, ꯁꯣꯔꯣꯛꯈꯥꯏꯕꯝ ꯕꯤꯅꯥꯁꯀꯤ ꯍꯥꯎꯕ ꯃꯔꯛ ꯏꯔꯣꯝ ꯂꯩꯀꯥꯏ ꯂꯨꯄꯥ 300, ꯄꯣꯠꯁꯪꯕꯝ ꯑꯣꯀꯦꯟ ꯂꯨꯄꯥ 500, ꯂꯥꯏꯁ꯭ꯔꯝ ꯔꯣꯕꯦꯟ ꯂꯨꯄꯥ 100, ꯋꯥꯏ ꯔꯕꯤꯀꯨꯃꯥꯔ ꯑꯁꯥꯝ ꯍꯣꯖꯥꯏꯗꯒꯤ ꯂꯨꯄꯥ 200, ꯏꯃꯥ ꯆꯥꯎꯇꯣꯝꯕꯤ ꯂꯨꯄꯥ 200, ꯇꯤ.ꯑꯩꯆ. ꯊꯕꯥꯡꯖꯝ ꯇꯣꯝꯕ ꯂꯨꯄꯥ 1000, ꯊꯕꯥꯡꯖꯝ ꯇꯣꯝꯕꯒꯤ ꯁꯨꯔꯦꯟꯒꯤ 150, ꯑꯗꯨꯒ ꯕ꯭ꯂꯥꯏꯟꯒꯤ ꯏꯃꯨꯡ ꯃꯅꯨꯡ ꯑꯗꯨꯒꯤ 150, 500ꯅ ꯇꯌꯥꯏ, ꯑꯗꯨꯒ 550ꯅ 550ꯁꯨꯕ ꯏꯄꯤꯁꯣꯗꯀꯤꯗꯃꯛ ꯀꯟꯅ ꯇꯥꯛꯄꯤꯔꯤ꯫ ꯌꯥꯏꯔꯤꯄꯣꯛ ꯅ꯭ꯌꯨ ꯃꯥꯔꯀꯦꯠ ꯂꯤꯛ ꯈꯨꯖꯤ ꯌꯣꯟꯕꯤ ꯏꯃꯥ ꯏꯕꯦꯜ ꯁꯤꯡꯅ ꯂꯨꯄꯥ 1700, ꯃꯩꯁꯅꯥꯝ ꯔꯣꯃꯦꯟ ꯕꯤꯁꯅꯨꯄꯨꯔ ꯋꯥꯔꯗ ꯅꯝꯕꯔ 11ꯗꯒꯤ ꯂꯨꯄꯥ 500꯫ ꯉꯁꯤꯒꯤ ꯑꯔꯣꯏꯕ ꯄꯦꯖ, ꯆꯨꯡꯈꯥꯝ ꯆꯟꯗ꯭ꯔꯀꯥꯟꯇ ꯀꯩꯔꯛ ꯗꯥꯝ ꯃꯅꯥꯛꯇꯒꯤ ꯂꯨꯄꯥ 500, ꯏꯆꯝ ꯈꯨꯅꯧ ꯑꯄꯨꯟꯕ ꯑꯩꯈꯣꯏꯒꯤ ꯇꯤꯝꯅ ꯂꯨꯄꯥ 3075 ꯄꯤꯕꯤꯔꯝꯕ, ꯂꯥꯡꯄꯣꯂꯥꯄꯝ ꯄ꯭ꯔꯦꯃꯥ ꯇꯦꯛꯆꯝꯗꯒꯤ ꯂꯨꯄꯥ 300, ꯊꯧꯅꯥꯎꯖꯝ ꯄ꯭ꯔꯦꯃꯤꯂꯥ ꯋꯥꯕꯒꯥꯏ ꯂꯩꯔꯛ ꯑꯆꯧꯕꯗꯒꯤ ꯂꯨꯄꯥ 1000, ꯂꯥꯡꯄꯣꯂꯥꯄꯝ ꯁꯇ꯭ꯌꯚꯥꯃꯥ ꯂꯨꯄꯥ 500, ꯂꯣꯏꯅꯅ ꯂꯥꯡꯄꯣꯂꯥꯄꯝ ꯔꯣꯅꯤ ꯂꯨꯄꯥ 100, ꯊꯧꯅꯥꯎꯖꯝ ꯄ꯭ꯔꯦꯃꯤꯂꯥ ꯋꯥꯕꯒꯥꯏꯒꯤ ꯂꯩꯔꯛ ꯑꯆꯧꯕꯅ ꯇꯥꯛꯄꯤꯔꯛꯄꯗ ꯗꯥꯏꯃꯟꯒꯤ 500, ꯑꯗꯨꯒ ꯁꯨꯔꯦꯟꯒꯤ 500ꯅ ꯇꯥꯛꯄꯤꯔꯛꯄꯅꯤ꯫ ꯀꯩꯔꯛ ꯃꯃꯥꯡ ꯂꯩꯀꯥꯏ ꯅꯨꯄꯤꯁꯤꯡꯅ ꯂꯨꯄꯥ 11,000 ꯄꯤꯕꯤꯔꯛꯈꯤꯕ, ꯃꯁꯤꯒꯤꯗꯃꯛ ꯀꯩꯔꯛ ꯃꯃꯥꯡ ꯂꯩꯀꯥꯏ ꯅꯨꯄꯤꯁꯤꯡ ꯍꯟꯅ ꯍꯟꯅ ꯊꯥꯒꯠꯆꯔꯤ, ꯉꯥꯟꯊꯣꯏꯒꯤ ꯇꯤꯝ꯫ ꯁꯣ, ꯂꯥꯡꯄꯣꯂꯥꯄꯝ ꯏꯕꯦꯝꯍꯟ ꯉꯥꯛꯄꯤꯒꯅꯤ, ꯂꯥꯡꯄꯣꯂꯥꯄꯝ ꯊꯝꯕꯥꯜ ꯌꯥꯏꯃ, ꯇ꯭ꯔꯥꯟꯁꯐꯣꯔꯃꯔ ꯂꯩꯔꯛꯀꯤ ꯂꯨꯄꯥ 100, ꯂꯥꯡꯄꯣꯂꯥꯄꯝ ꯍꯦꯃꯣꯂꯇꯥ ꯂꯨꯄꯥ 100, ꯎꯁꯝ ꯏꯆꯟ ꯁꯃꯔꯥꯝ ꯃꯃꯥꯡ ꯂꯥꯏꯕꯨꯡꯗꯒꯤ ꯂꯨꯄꯥ 100, ꯕꯦꯡꯒꯤ ꯌꯨꯊ ꯀ꯭ꯂꯕ, BYC ꯀ꯭ꯂꯕꯀꯤ ꯅꯨꯡꯁꯤꯖꯔꯕ ꯏꯆꯤꯜ ꯏꯅꯥꯎꯁꯤꯡꯅ ꯈꯥꯏꯔꯛꯄ ꯁꯦꯟꯐꯝ ꯂꯨꯄꯥ 10,000, ꯄꯥꯕꯨꯡ ꯘꯅꯥ ꯆꯔꯥꯡꯄꯥꯠ ꯂꯨꯄꯥ 500, ꯅꯣꯡꯊꯣꯝꯕꯝ ꯂꯣꯈꯣꯟ, ꯂꯛꯁꯃꯤ ꯕꯖꯥꯔ, ꯆꯔꯥꯡꯄꯥꯠ, ꯂꯨꯄꯥ 500꯫ ꯈꯥꯉꯦꯝꯕꯝ ꯍꯦꯔꯥ, ꯆꯔꯥꯡꯄꯥꯠ, ꯂꯨꯄꯥ 500꯫ ꯂꯟꯆꯦꯟꯕꯤ ꯁꯦꯜꯐ ꯍꯦꯜꯞ ꯒ꯭ꯔꯨꯞ, ꯀꯥꯏꯔꯦꯝꯕꯤꯈꯣꯛ, ꯋꯥꯔꯗ ꯅꯝꯕꯔ 7ꯒꯤ ꯂꯨꯄꯥ 500꯫ ꯅꯤꯔꯨ ꯋꯥꯡꯕꯜꯗꯒꯤ ꯂꯨꯄꯥ 500꯫ ꯑꯍꯩꯕꯝ ꯖꯦꯂꯤꯡ ꯑꯣꯔ ꯒꯦꯂꯤꯡ ꯍꯥꯏꯗꯣꯔꯤꯕ꯭ꯔꯥ? ꯁꯕꯖꯦꯛ ꯇꯨ ꯀꯔꯦꯛꯁꯟ, ꯋꯥꯡꯕꯟ ꯂꯥꯏꯀꯣꯟ, ꯂꯨꯄꯥ 300꯫ ꯍꯣꯇꯦꯜ ꯔꯥꯙꯦ, ꯋꯥꯡꯕꯜ ꯃꯌꯥꯏ ꯂꯩꯀꯥꯏ, ꯂꯨꯄꯥ 100꯫ ꯐꯤꯖꯝ ꯁꯅꯥ, ꯀꯥꯏꯔꯦꯝꯕꯤꯈꯣꯛ, ꯑꯋꯥꯡ ꯂꯩꯀꯥꯏ, ꯂꯨꯄꯥ 100꯫ ꯋꯥꯏꯈꯣꯝ ꯒꯨꯅꯥꯙꯣꯔ ꯁꯤꯡ, ꯋꯥꯡꯕꯜ ꯃꯌꯥꯏ ꯂꯩꯀꯥꯏ, ꯂꯨꯄꯥ 100꯫ Member, Modern Youth Music Association, ꯂꯣꯏꯅꯅ ꯀꯩꯗꯣꯡꯕꯝ ꯄ꯭ꯔꯦꯃꯤꯂꯥ, ꯂꯨꯄꯥ 100, ꯋꯥꯡꯕꯜ꯫ ꯅꯣꯡꯊꯣꯝꯕꯝ ꯙꯅꯦꯁꯣꯔ, ꯂꯨꯄꯥ 100, ꯋꯥꯡꯕꯜ ꯂꯥꯏꯀꯣꯟ꯫ ꯃꯩꯔꯥ ꯁꯦꯜꯐ ꯍꯦꯜꯞ ꯒ꯭ꯔꯨꯞ, ꯋꯥꯡꯕꯜ ꯂꯩꯀꯥꯏꯒꯤ ꯂꯨꯄꯥ 500꯫ ꯃꯣꯏꯔꯥꯡꯊꯦꯝ ꯏꯅꯥꯎ, ꯂꯨꯄꯥ 500꯫ ꯔꯣꯃꯦꯟ ꯇꯣꯡꯕ꯭ꯔꯝ, ꯒꯣꯕꯤꯟꯗꯒ꯭ꯔꯥꯝ, ꯂꯨꯄꯥ 300꯫ ꯃꯁꯤꯅ ꯉꯁꯤꯒꯤ ꯑꯣꯏꯅ ꯂꯥꯎꯊꯣꯛꯆꯕ ꯑꯄꯨꯟꯕꯅꯤ, ꯑꯗꯨꯒ ꯏꯍꯧꯗꯕ ꯈꯔ ꯂꯩꯖꯔꯤ꯫ ꯑꯗꯨꯃꯛ ꯄꯨꯝꯅꯃꯛ ꯅꯨꯡꯇꯤꯒꯤ ꯄꯥꯡꯊꯣꯛꯆꯒꯗꯕ ꯄꯨꯛꯅꯤꯡꯒꯤ ꯋꯥꯔꯣꯜꯒꯤ ꯊꯧꯔꯝꯗ ꯂꯥꯎꯊꯣꯛꯆꯔꯛꯀꯦ꯫ ꯍꯥꯏꯔꯤꯕꯁꯤꯡ ꯑꯁꯤꯃ ꯄꯨꯂꯞ ꯑꯩꯈꯣꯏꯅ ꯊꯝꯖꯤꯟꯖꯔꯤ꯫ ꯃꯤꯌꯥꯝꯗ ꯄꯥꯡꯕꯤꯔꯛꯄ ꯃꯇꯦꯡꯁꯤꯡ ꯑꯁꯤꯅ ꯍꯧꯖꯤꯛ ꯐꯥꯎꯕꯗ ꯗꯥꯏꯃꯟ ꯔꯦꯗꯤꯑꯣꯅ ꯂꯨꯄꯥ ꯂꯥꯈ 2.5ꯒꯤ ꯃꯗꯨꯒꯤ ꯇꯦꯡꯕꯥꯡꯗꯨ ꯌꯧꯅꯅꯕ ꯆꯪꯁꯤꯟꯖꯔꯤ꯫ ꯂꯥꯈ 2.5 ꯁꯨꯔꯕ ꯃꯇꯨꯡꯗ ꯏꯃꯨꯡ ꯃꯅꯨꯡꯗ ꯈꯨꯠꯁꯤꯟꯅꯖꯒꯦ꯫ ꯑꯗꯨꯒ ꯍꯟꯅ ꯍꯟꯅ ꯊꯥꯒꯠꯆꯔꯤ ꯇꯥꯕꯤꯔꯤꯕꯁꯤꯡ ꯃꯌꯥꯝ ꯄꯨꯝꯅꯃꯛ, ꯑꯗꯨꯒ ꯇꯦꯡꯕꯥꯡꯕꯤꯔꯤꯕꯁꯤꯡ꯫ ꯗꯥꯏꯃꯟ ꯔꯦꯗꯤꯑꯣꯒꯤ ꯄꯨꯛꯅꯤꯡꯒꯤ ꯋꯥꯔꯣꯜꯒꯤ ꯊꯧꯔꯝꯁꯨ ꯉꯁꯤꯒꯤꯗꯤ ꯃꯇꯥꯡ ꯑꯁꯤꯗ ꯂꯣꯏꯁꯤꯟꯖꯅꯕ ꯃꯤꯌꯥꯝꯗꯒꯤ ꯑꯌꯥꯕꯗꯨ ꯂꯧꯖꯔꯤ꯫ ꯍꯌꯦꯡ ꯑꯃꯨꯛ ꯄꯨꯡꯐꯝꯁꯤꯗ ꯂꯥꯛꯆꯔꯒ ꯋꯥꯠꯍꯧꯔꯤꯕꯁꯤꯡ ꯁꯣꯏꯗꯅ ꯂꯥꯎꯊꯣꯛꯆꯒꯦ꯫ ꯂꯥꯎꯊꯣꯛꯄꯤꯔꯛꯇꯦ ꯍꯥꯏꯗꯨꯅ ꯃꯤꯌꯥꯝꯅ ꯀꯔꯤꯁꯨ ꯋꯥꯔꯧꯕꯤꯕ ꯂꯩꯕꯤꯒꯅꯨ꯫ ꯍꯥꯏꯖꯔꯤꯕꯁꯤꯡ, ꯏꯖꯔꯤꯕ ꯑꯩꯈꯣꯏꯅ ꯆꯦꯗꯒꯤ ꯑꯃꯨꯛ ꯂꯣꯏꯅ ꯏꯈꯠꯆꯔꯒ ꯍꯥꯏꯇꯥꯔꯦ, ꯃꯣꯕꯥꯏꯜ ꯐꯣꯟꯗ ꯊꯥꯔꯛꯄꯗꯨ ꯁꯤꯡꯒꯠꯆꯔꯒ ꯑꯃꯨꯛ ꯃꯗꯨ ꯂꯥꯎꯊꯣꯛꯆꯔꯤꯕꯅꯤ꯫ ꯍꯟꯅ ꯍꯟꯅ ꯊꯥꯒꯠꯆꯔꯤ ꯄꯨꯝꯅꯃꯛ꯫ ꯉꯁꯤꯒꯤꯗꯃꯛꯇꯗꯤ ꯇꯥꯕꯤꯔꯤꯕꯁꯤꯡꯕꯨ ꯖꯦ ꯑꯦꯝ ꯁꯒꯣꯜꯖꯝꯅ ꯑꯃꯨꯛ ꯍꯟꯅ ꯈꯨꯔꯨꯝꯖꯔꯤ꯫ ꯂꯦꯡꯁꯤꯟꯕꯤꯔꯧ, ꯂꯦꯡꯁꯤꯟꯕꯤꯔꯧ꯫ ꯂꯦꯝꯅ ꯃꯤꯠ ꯂꯥꯌꯦꯡꯖꯔꯤ꯫ ꯃꯐꯝꯅ ꯌꯥꯏꯔꯤꯄꯣꯛ ꯑꯦꯛꯁꯦꯂꯦꯟꯁꯤ ꯑꯣꯞꯇꯤꯀꯜꯁ, ꯌꯥꯏꯔꯤꯄꯣꯛ ꯍꯣꯁꯄꯤꯇꯥꯜꯒꯤ ꯍꯦꯛ ꯃꯥꯌꯣꯛꯅꯕꯗ ꯂꯩꯖꯔꯤ꯫ ꯁꯪꯀꯔꯗꯦꯕ ꯅꯦꯇ꯭ꯔꯥꯂꯌꯥꯗꯒꯤ ꯇ꯭ꯔꯦꯅꯤꯡ ꯂꯧꯔꯛꯂꯕ ꯁꯥꯔꯇꯤꯐꯥꯏꯗ ꯑꯣꯞꯇꯣꯃꯦꯇ꯭ꯔꯤꯁꯅ ꯃꯤꯠ ꯅꯨꯡꯉꯥꯏꯇꯕꯁꯤꯡꯕꯨ ꯂꯥꯌꯦꯡꯕꯒꯤ ꯃꯊꯛꯇ ꯑꯅꯣꯛꯀꯤ ꯄꯥꯋꯔ ꯄꯤꯕꯗ ꯄꯣꯏꯟꯠ ꯑꯃꯠꯇ ꯆꯦꯟꯅꯕ ꯂꯩꯇꯅ ꯑꯦꯔꯔ ꯐ꯭ꯔꯤ ꯑꯥꯏ ꯇꯦꯁꯇꯤꯡ ꯇꯧꯕ ꯉꯝꯕ ꯑꯅꯧꯕ ꯈꯨꯠꯂꯥꯏ ꯀꯌꯥ ꯁꯤꯖꯤꯟꯅꯗꯨꯅ ꯃꯤꯠꯄꯨ ꯂꯥꯌꯦꯡꯖꯔꯤ꯫ ꯅꯨꯡꯇꯤꯒꯤ ꯑꯌꯨꯛ ꯄꯨꯡ 8:30ꯗꯒꯤꯅ ꯅꯨꯃꯤꯗꯥꯡꯋꯥꯏꯔꯝ ꯄꯨꯡ 5 ꯐꯥꯎꯕ ꯍꯥꯡꯖꯔꯤ꯫ ꯂꯣꯏꯅꯅ ꯃꯇꯝꯒ ꯆꯨꯅꯔꯕ ꯅꯤꯡꯊꯤꯖꯔꯕ ꯑꯅꯣꯛꯀꯤ ꯐ꯭ꯔꯦꯝ ꯀꯌꯥ ꯃꯐꯝ ꯑꯁꯤꯗ ꯐꯪꯕꯤꯒꯅꯤ꯫ ꯑꯀꯨꯞꯄ ꯃꯔꯣꯜꯒꯤꯗꯃꯛ 9654841711, ꯑꯃꯨꯛ ꯍꯟꯅ 9654841711꯫ ꯉꯁꯤ ꯉꯁꯤꯃꯛ ꯂꯦꯡꯁꯤꯟꯕꯤꯔꯧ ꯌꯥꯏꯔꯤꯄꯣꯛ ꯑꯦꯛꯁꯦꯂꯦꯟꯁꯤ ꯑꯣꯞꯇꯤꯀꯜꯁ, ꯌꯥꯏꯔꯤꯄꯣꯛ ꯍꯣꯁꯄꯤꯇꯥꯜꯒꯤ ꯍꯦꯛ ꯃꯥꯌꯣꯛꯅꯕꯗ ꯂꯩꯖꯔꯤ꯫ ꯑꯅꯣꯛ ꯂꯩꯕꯗ ꯆꯥꯗ 20 ꯐꯥꯎꯕꯒꯤ ꯀꯥꯟꯅꯕꯁꯤ ꯐꯪꯕꯤꯍꯧ꯫ ꯄꯤꯃꯥ ꯍꯦꯜꯊ ꯀꯦꯌꯔ ꯊꯧꯕꯥꯜ ꯃꯦꯂꯥ ꯒ꯭ꯔꯥꯎꯟꯒꯤ ꯑꯍꯥꯡꯕ ꯐꯝ ꯈꯔ ꯀꯧꯖꯔꯤ꯫ ꯐꯝꯁꯤꯡ ꯑꯗꯨꯗꯤ front desk executive, pharmacist, X-ray technician ꯑꯃꯗꯤ ꯂꯦꯕ ꯇꯦꯛꯅꯤꯁꯤꯌꯟꯒꯤ ꯐꯝꯁꯤꯡꯅꯤ꯫ ꯂꯣꯏꯅꯅ ꯍꯣꯁꯄꯤꯇꯥꯜ ꯑꯁꯤꯗ ꯁꯦꯔꯤꯌꯁ ꯑꯣꯏꯕ ꯄꯦꯁꯦꯟꯠꯁꯤꯡꯒꯤꯗꯃꯛ ABG machine, ventilator, ICU facility ꯄꯤꯖꯕꯒ ꯂꯣꯏꯅꯅ 24x7 emergency service ꯄꯤꯅꯕꯒꯤꯗꯃꯛ ꯔꯦꯁꯤꯗꯦꯟꯁꯤꯌꯦꯜ ꯗꯣꯛꯇꯔꯁꯤꯡ ꯍꯣꯁꯄꯤꯇꯥꯜ ꯑꯁꯤꯗ ꯅꯨꯃꯤꯠ ꯆꯨꯞꯄꯒꯤ ꯑꯣꯏꯅ ꯐꯪꯕꯤꯒꯅꯤ꯫ ꯊꯥ ꯁꯨꯗꯅ ꯄꯣꯛꯄ ꯑꯉꯥꯡ ꯑꯃꯗꯤ ꯀꯥ ꯍꯦꯟꯅ ꯃꯁꯥ ꯁꯣꯟꯕ ꯑꯉꯥꯡꯁꯤꯡꯒꯤꯗꯃꯛ NICUꯒꯤ ꯈꯨꯗꯣꯡꯆꯥꯕꯁꯨ ꯄꯤꯖꯔꯤ꯫ ꯄꯤꯗꯤꯌꯥꯇ꯭ꯔꯤꯛ, ꯃꯦꯗꯤꯁꯤꯟ, ENT, ꯒꯥꯏꯅꯣꯀꯣꯂꯣꯖꯤ, ꯒꯦꯁꯇ꯭ꯔꯣꯏꯟꯇꯔꯣꯂꯣꯖꯤ ꯑꯃꯗꯤ ꯔꯣꯃꯥꯇꯣꯂꯣꯖꯤꯒꯤ OPDꯁꯨ ꯇꯣꯉꯥꯟ ꯇꯣꯉꯥꯟꯕ ꯅꯨꯃꯤꯠꯁꯤꯡꯗ ꯊꯝꯖꯔꯤ꯫ ꯃꯤꯔꯣꯟꯕꯤꯁꯤꯡꯒꯤꯗꯃꯛ ꯑꯉꯥꯡ ꯎꯅꯕꯒꯤ ꯑꯈꯟꯅꯕ ꯄꯦꯀꯦꯖ ꯈꯔ